ताइबों नमस्ते ताइबों लेंगे रही है सोन है तो लेंगे से ताइबों 파니 이스 얌 누가이레 이봉어 이나 쿤바 이봉어나 이게 가운 수비베다 나트나 타북 파워 영신 미람바시다 아이디 얌나 벤제레 ताइबों 나때 아이기 모리두부 라키로이 하이브라 마기 누피 나이 하이브두부 파트리 바잘라네 खरे दी फरमाने ताइबों मशीन होंगे नहीं सीधा लाने न पाव है रही ꯈꯪꯗ꯭ꯔꯦꯗ 이봉어 이나 쿤바 아이나가 미롤 레이저다바가 타박 마야म ꯑꯁꯤꯒ ꯀꯔꯤꯕꯨ ꯊꯣꯛꯂꯒꯕꯅꯣ ꯑꯩꯗꯤ ꯉꯝꯖꯔꯔꯣꯏ ꯍꯥꯏꯔꯕꯅꯤ ꯑꯗꯨꯕꯨ ꯁꯔꯀꯥꯔ ꯑꯁꯤꯅꯁꯨꯅꯦ ꯅꯝꯗꯨꯅ ꯑꯩꯉꯣꯟꯗ ꯍꯦꯛꯇ ꯄꯤꯁꯤꯜꯂꯛꯏꯕ ꯍꯧꯖꯤꯛꯁꯨ ꯖꯤꯔꯤꯒꯤ FCS ꯒꯣꯗꯥꯎꯟ ꯃꯌꯥꯝ ꯁꯥꯕꯒꯤ ꯊꯕꯛ ꯑꯁꯤ ꯑꯩꯉꯣꯟꯗ ꯇꯧꯗꯕ ꯌꯥꯗꯦ ꯍꯥꯏꯔꯤꯅꯦ जिरी की थबुक्ति की ओइने दी ताइबों करेंटे वाबिरोनु मफमदुदी आइगिसु लेकाई ओइबनिना अखोइ मयाम संगदुना हेक्ति यंगसिनजरगे मफमदुदा सेंकोट सागतपा हाइबसि ताइबों अखोइगिसु लाइबु फबने ताइबों ꯍꯣꯏ 이봉어 ꯁꯤ ꯐꯅꯤ ꯍꯥꯏꯕꯗꯣ ꯅꯈꯣꯏ ꯃꯌꯥꯝꯒ ꯇꯥꯟꯅꯔꯒ ꯇꯧꯕ ꯍꯥꯏꯕꯗꯨꯅꯤ ꯑꯩꯒꯤꯗꯤ ꯅꯈꯣꯏ ꯅꯠꯇꯅ ꯑꯇꯩ ꯀꯅꯥꯗꯤ ꯂꯩꯔꯤꯒꯦ करी वानदा ताकुरिदु ताइबों मतोंत पक्सरबसु ताइबों की चानुपा बारुनी चाउचाउन लेसिदी मसक्ता मतौदा महिदा मसिंगदा करीदा वालिगिने माबो होय अंगांग खर ओइ हाइबन अमनी मागी वाबु इबुंगो इना खुनबा मानबु थबकी मरमदा करीबु खंगदोइनो माना खंगबा हाइबबु नोंग अमा nganbadagi numit taba phawba koiba gari kanna huis thauba कनागी मसानो ने ओनोंग कना थौखरेदा हौजिकि इबुंगो करोड़पति की मसानी ठिकादारी बोस नागी मसानी ठिकादारी बो सनागी मसादी अखोइगी लेकाइसिदा कैदौरिबा कोनसमगी इचे सखी तोमबी होइदा लाखपो ओइरमगनिदा इतै मसखि तोबी होइददी करिगिनो मखोइगा मरी मता थोकलबा जाला थोंगना पोतेदा इतै मगी मसा नुपा निंगथेमगा यामना लुना तिनबनी सबेस ठिकादारी बोसना न कदाइदा अदुगा इचे सखी तोबीना कदाइदा हा आइना हाइदी सर्गगा पतालगा गुमनी हाइबनिदा अदुबो मचादी कया नुंसिना तिनख्रमनोने सा सिबु कविदना असेम मरुम मपांग हाइदो होइदा मरुप ओइना तिनेरिबरा नत्रगा खौनाय ओइना तिनेरिबरा फिबमना हाइबनिको तामो चंबिरो अखोई तामोदी हौजिते इरुजब लोइख्रबनी इमुंगदा मफि मरन सेलंगनी अस लोइरे हे तामो चौकरीदा फमो मेमे नखोइना बुंगसी अदोना तखरे गरांदे खरंगन लोइसलमु थबक अरुबा मचकदब लई हाइरमक्तदा इमोन हे मोलदना करमबने हेना मोलिनो खंग्रे अखोई तामोना हारिबा नोइ तामो बारनिसे अंथोकना मोनख्रे नुपी मराय मा हेले हारिबा माना जो दुमाइना आइमोन हारिबा चला एदना नंगी मरुप तो सुने मफी सेतो लोइ होरबनी होइमा मसे मिसी वो तोन तबख्रेना मी ओइ रोइदना मी बानी वारि सनरमिनी नमु चागा था अब्रो थक्त्रीमा अदुदी थक्कीसे तामो आई लोलुगे अदुदी मेमी नंगने सेकेंड तागी मनुंद लोलकेदी याय सेकेंड तरा हाइबा ngamnaba lolakene adui tardi ai college ki fee piram taba adubudi hana paishalorone kayano lupa sahum khaktang se aremudune nang lojaro se ne paishalo haraga ima yengo अतो पना उरगा न भानिबो कारी स्कूल की छात्र नोइना हंगो ओद्रो कनाना खंगने मासु आइगे चमारन छलकने दिया हाय चलो अतो पम होंगतों से चलो हे मिगी मसिनबु इमा कनाना मेलुगम पोलतिदा आने मंखै आना सनु मवा लौति इबानी की नुखिनबसे कायदा जगलोइदे इमा होइदा वखन मानरुबना थमोय अपाम सुतिनरुबनी मसिदा मीन ngangnaba तारुबुगी मथौ ताति याम जुमो वानी दोजा
ꯑꯗꯨꯗꯣ ꯑꯣꯖꯥꯕꯨ ꯑꯩꯈꯣꯏꯒꯤ ꯄꯔꯤꯈꯥ ꯍꯥꯏꯗꯣꯛꯂꯦ ꯍꯥꯏꯕꯁꯤꯕꯨ ꯑꯣꯖꯥꯕꯨ ꯇꯥꯕꯤꯔꯕ꯭ꯔꯣ? ꯀꯔꯝ ꯀꯥꯟꯗ? ꯉꯔꯥꯡ ꯑꯍꯤꯡ. ꯑꯗꯨꯒ ꯔꯤꯖꯜꯇꯤ? ꯑꯗꯨꯒꯤꯅꯦ ꯅꯅꯥꯏꯅ ꯉꯟꯇꯥꯅ ꯆꯦꯟꯖꯔꯛꯏꯁꯦ. ꯀꯗꯥꯏꯗꯅꯣ ꯁꯥꯏꯕꯔ ꯀꯦꯐ ꯑꯃꯗ ꯌꯨꯅꯤꯚꯔꯁꯤꯇꯤꯒꯤ ꯋꯦꯕꯁꯥꯏꯠ ꯂꯧꯔꯒ ꯑꯃꯨꯛꯇꯪ ꯌꯦꯡꯊꯣꯛꯂꯨꯁꯤꯔꯥꯏꯗꯅ. ꯑꯗꯨꯒ ꯉꯁꯥꯏ ꯀꯩꯗꯧ ꯂꯩꯔꯕ? ꯋꯥꯔꯦꯝ ꯉꯥꯡ ꯂꯩꯗꯧ ꯁꯔꯨꯛ ꯉꯁꯥꯏ ꯆꯠꯄ ꯌꯥꯔꯦꯅ. ꯂꯥꯎ ꯂꯥꯎ ꯆꯠꯅꯕ ꯇꯧꯁꯤ. ꯌꯥꯏꯌꯦ. ꯑꯌꯥꯕꯤꯅꯤ. ꯏꯃꯥ ꯆꯧꯈꯤꯒꯦ. ꯆꯧꯈꯤꯒꯦꯀꯣ. ꯃꯪꯒꯣꯜ ꯑꯣꯏꯔꯣ ꯃꯪꯒꯣꯜ ꯑꯣꯏꯔꯣ. ꯇꯤ ꯄꯥꯔꯇꯤꯅꯒꯗꯤ ꯌꯥꯔꯣꯏ. ꯗꯤꯅꯔ ꯄꯥꯔꯇꯤ ꯑꯣꯏꯅ ꯄꯤꯒꯗꯕ. ꯀꯔꯤ ꯍꯥꯏꯕ? ꯗꯤꯅꯔ ꯄꯥꯔꯇꯤ ꯍꯥꯏꯕ? ꯑꯗꯨꯗꯤ ꯑꯩꯗꯤ ꯅꯕꯥꯅꯤꯁꯨ ꯂꯤꯛꯃꯟꯈ꯭ꯔꯕ ꯍꯥꯏꯕꯗꯨꯅꯤ ꯃꯔꯨꯞ. ꯑꯩꯗꯤ ꯅꯈꯣꯏ ꯑꯅꯤꯗꯧꯅ ꯄꯣꯖꯤꯁꯟ ꯂꯦꯞꯄ ꯑꯣꯏꯔꯕꯗꯤ ꯊꯥ ꯑꯃ ꯅꯨꯡꯇꯤꯒꯤ ꯄꯥꯔꯇꯤ ꯄꯤꯒꯦ ꯍꯥꯏꯔꯤꯕꯅꯤ. ꯂꯤꯛꯄꯒꯤ ꯋꯥ ꯅꯠꯇꯦꯗ ꯚꯥꯏ. ꯗꯤꯅꯔ ꯄꯥꯔꯇꯤ ꯑꯣꯏꯅ ꯇꯧꯔꯗꯤ ꯅꯣꯏꯗꯤ ꯑꯃꯗꯣ ꯌꯥꯎꯒꯦ ꯍꯥꯏꯔꯛꯀꯅꯤꯅꯦ ꯍꯥ. ꯑꯗꯨꯗꯤ ꯀꯝꯄꯜꯁꯔꯤꯅꯤ ꯀꯩꯅꯣ ꯃꯔꯣ. ꯗꯤꯅꯔ ꯄꯥꯔꯇꯤ ꯍꯥꯏꯔꯒꯕ ꯑꯗꯨ ꯌꯥꯎꯗꯦ ꯌꯥꯔꯤꯕ꯭ꯔꯣ? ꯑꯗꯨꯗ ꯅꯦꯝꯅꯤ ꯑꯩꯅ ꯇꯜꯂꯤꯁꯦ. ꯑꯩꯗꯤ ꯄꯥꯏꯖꯔꯣ ꯍꯥꯏꯔꯁꯨ ꯅꯣꯏꯅ ꯌꯥꯔꯣꯏꯗꯣ. ꯅꯝꯗꯨꯅ ꯍꯦꯛꯇ ꯄꯤꯁꯤꯜꯂꯛꯀꯅꯤ. ꯍꯣꯏꯅꯦ ꯐꯔꯦꯅꯦ. ꯃꯤꯅ ꯄꯥꯝꯗ꯭ꯔꯒꯕꯨ ꯀꯔꯤꯒꯤ ꯅꯝꯐꯨ ꯍꯥꯐꯨ ꯇꯧꯗꯣꯏꯅꯣ? ꯍꯦꯔꯥ ꯃꯔꯨꯞ ꯑꯅꯤꯅ ꯄꯣꯖꯤꯁꯟ ꯂꯧꯔꯛꯄꯒꯤ ꯑꯗꯨꯛ ꯅꯨꯡꯉꯥꯏꯕ ꯐꯣꯡꯗꯣꯛꯁꯤ ꯍꯥꯏꯕꯒꯤ ꯋꯥꯅꯤꯗ. ꯐꯔꯦꯅꯦ. ꯑꯗꯣ ꯃꯐꯝꯗꯤ ꯀꯗꯥꯏ ꯇꯧꯁꯤ? ꯃꯐꯝꯒꯤ ꯃꯐꯝ ꯉꯥꯛꯇꯅꯤ ꯃꯔꯨꯞ. ꯏꯝꯐꯥꯜꯗ ꯂꯩꯔꯤꯕ ꯑꯆꯧ ꯑꯆꯧꯕ ꯍꯣꯇꯦꯜꯁꯤꯡꯁꯦ ꯑꯩꯒ ꯈꯪꯅꯗꯕ ꯑꯝꯇ ꯌꯥꯎꯗꯦ ꯃꯔꯨꯞ. ꯃꯌꯥꯝ ꯄꯨꯝꯅꯃꯛ ꯋꯥꯔꯧꯕꯤꯕ ꯌꯥꯗꯦ. ꯑꯩꯗꯤ ꯄꯥꯔꯇꯤ ꯑꯁꯤ ꯌꯥꯎꯖꯔꯔꯣꯏ. ꯑꯩꯒꯤ ꯁꯔꯨꯛꯇꯤ ꯅꯣꯡꯃ ꯐꯖꯅ ꯌꯨꯝꯗ ꯑꯣꯏꯅ ꯇꯧꯖꯔꯒꯦ. ꯅꯤꯡꯊꯦꯝ, ꯅꯪ ꯑꯩꯕꯨ ꯁꯥꯎꯍꯜꯂꯛꯀꯅꯨ. ꯑꯩꯁꯨ ꯁꯥꯎꯔꯗꯦꯕ ꯌꯥꯝ ꯁꯥꯊꯤꯖꯥꯠꯅꯤ. ꯑꯩꯕꯨ ꯅꯪꯒꯤ ꯃꯔꯨꯞꯅꯤ ꯈꯜꯂꯗꯤ ꯑꯩꯕꯨꯁꯨ ꯃꯁꯛ ꯈꯪꯅꯕ ꯍꯣꯠꯅꯧ. ꯑꯗꯨꯗꯤ ꯗꯤꯅꯔ ꯄꯥꯔꯇꯤꯁꯦ ꯍꯌꯦꯡ ꯑꯣꯏꯅ ꯇꯧꯔꯁꯤꯀꯣ. ꯌꯥꯔꯦ ꯀꯩꯗꯧꯔꯒꯦ? Thank you for everything, Marup Baroni. Kaidorage Marufu. Take only Katanga Atugam Nangauri to book. I say, Musha, to buy the Tony. I'm not bomb to the Amuktan Chang. Amuktan. No do na. Do mosek. Kay sukan de. Are mo da ko. Ko no bore me. 또 그러게. 아두부 마룹도 농만니 싸기 마군 칼락고 맞던다. 하우징 아우리브 꼭두다기 아무까 해나 아우부 밤라키니. No maro. 분시다 흉바이브 시막 깔라버니 샤머네. Yes. 마시다 뭐 Yes, yes. 아토프니 샤머기. 앵혼다 달까로 right? Anyway, tomorrow, ako'y mukha na ba ito sila? Ay, hindi mo gupto mo ke. Bye. 성기야, 과봉 뚱라봐. Khangde, tu mo biyare. Masay mo kay nuy lakpang nga naman eh. Kuidri, pamong sangkiba. Ako'y bungo si di CSO na. 별로라네. परीक्षा पास तौरपगी इमारब मयामने याददना पार्थी मशा मटौरे मोय मयामने याददना इबानिसु पे एकदम फायरो बने Kasu kaide. Lupa masay basti. Loin mak sayang to gudabni. Tes to gudabni. To gudabune. Phatte khangla potu dine. Khak khinja ganu ko. अदो तंगे वफमसे पवुंगी ना कुंगदिए जोहन बि Harada. मरुब बारुनिसे मा खतंग वफम जाना
ꯑꯩꯈꯣꯏ ꯏꯕꯨꯡꯉꯣ ꯕꯥꯔꯅꯤꯒꯤ ꯋꯥ ꯑꯣꯏꯔꯗꯤ ꯑꯩ ꯊꯣꯛꯄ ꯐꯅꯕ ꯁꯤꯜꯍꯧꯔꯒꯦ ꯅꯪ ꯑꯗꯨꯝ ꯌꯧꯔꯣ ꯊꯦꯡꯈ꯭ꯔꯅꯤ ꯆꯠꯂꯣ ꯌꯥꯝ ꯅꯨꯡꯉꯥꯏꯖꯔꯦ ꯇꯥꯝꯒꯦ ꯃꯥ ꯍꯧꯒꯠꯂꯛꯑꯗꯤ ꯀꯥꯇꯨ ꯀꯔ ꯑꯃꯨꯛ ꯉꯥꯡꯉꯛꯑꯅꯤ ꯍꯧꯒꯠꯂꯛꯇ꯭ꯔꯤꯉꯩꯁꯤꯗ ꯑꯩ ꯆꯠꯍꯧꯔꯒꯦ ꯑꯩ ꯆꯠꯂꯦ ꯆꯠꯂꯣ ꯑꯊꯨꯕ ꯑꯉꯥꯡ ꯉꯥꯛꯇꯅꯤ ꯑꯁ ꯒꯥꯔꯤ ꯃꯅꯨꯡꯗ ꯂꯣꯏ ꯊꯤꯗꯣꯛꯑꯦꯅ ꯇꯧꯔꯤꯁꯦ ꯑꯁꯤ ꯑꯉꯥꯡꯁꯤꯗꯤꯕ ꯆꯥꯛꯇꯤꯕ ꯄꯨꯔꯥ ꯇꯥꯛꯑꯕꯅꯤꯕ ꯅꯍꯣꯡꯁꯨ ꯌꯥꯎꯗꯦ ꯇꯧꯔꯤ ꯌꯥꯔꯣꯏꯀꯣ ꯌꯥꯔꯣꯏ ꯑꯩ ꯈꯪꯗꯦ ꯄꯥꯕꯨꯡ ꯇꯥꯅꯤ ꯀꯔꯝ ꯍꯥꯏꯕ ꯌꯥꯔꯣꯏ ꯃꯊꯨꯟꯗ ꯀꯥꯎꯁꯟꯒꯦ ꯑꯃꯨꯛ ꯀꯥꯎꯁꯜꯂꯨ ꯌꯥꯔꯣꯏ ꯑꯝꯇ 이마, 이마, 돈 먹어. ꯅꯪ ꯍꯜꯂꯛꯑꯕꯣꯔꯦ ꯑꯩꯗꯤ ꯅꯪ ꯍꯜꯂꯛꯇꯦꯗꯅ ꯉꯥꯏꯔꯝꯃꯤꯕꯅꯤꯅꯦ ꯑꯁ ꯑꯩꯗꯤ ꯇꯨꯝꯊꯔꯨꯔ ꯃꯥꯜꯂꯦꯗꯅ 이마, ꯑꯩꯅ ꯀꯌꯥꯔꯛ 하이래ꯗꯅ ꯑꯩꯅ ꯆꯠꯊꯣꯛꯈꯤꯕꯗ ꯑꯗꯨꯝꯅ ꯉꯥꯏꯔꯝꯒꯅꯨ 하이ꯗꯅ ꯅꯁꯥ ꯁꯨꯡꯉꯝꯗꯦ 하ꯔꯒ ꯀꯔꯝ ꯍꯥꯏꯅ ꯅꯨꯡꯉꯥꯏꯅ ꯇꯨꯝꯗꯅ ꯂꯩꯊꯣꯛꯀꯗꯧꯔꯤꯕꯅꯣꯅꯦ ꯅꯈꯣꯏꯁꯨꯅꯦ ꯃꯇꯝ ꯑꯃꯗ 소이드나 ꯈꯪꯂꯛꯈꯤꯒꯅꯤ ꯀꯣꯏꯁꯥꯁꯥ 이마, 와르노, 까리부터 와르노. 나사 계속 따로 하이드로. 너희 할아버니나 이마 ngahakdang tumba yabara yenge ado nangi jakti 이마, 짝디 바르니 히드 사리. 아이 하이양오이나 사르게 이마. 파레 tumuro 유나 pungai thaklaga kadai degi chamu saningdoino kaino meme nana ngangido tamona parikha pass tawri haiduna haraujadana imana leita koi thiraga nga masa ama thongbani aduga charoi haisibu imana harawramani imana ꯑꯩꯈꯣꯏꯒꯤꯕꯨ ꯉꯥ ꯊꯣꯡꯕ꯭ꯔꯅꯦ tamo imasi yang wajarabani tamo su karino thabai inkha ama yengduna imung manunggi mateng khara pangdrabadi ekhoi yam warane ꯑꯩꯁꯨ ꯈꯪꯉꯤ ꯃꯦꯃꯤ ꯑꯗꯨꯗ MA ꯐꯥꯎꯕꯗꯪ ꯂꯣꯏꯕ ꯉꯝꯍꯧꯔꯕꯗꯤ ꯊꯕꯛ ꯑꯃꯇꯪ ꯊꯤꯔꯕꯁꯨ ꯈꯔ ꯂꯥꯏꯒꯗ꯭ꯔꯥ ꯈꯟꯗꯨꯅ ꯇꯧꯕꯅꯤ ꯑꯩꯈꯣꯏꯁꯨ ꯇꯥꯃꯣꯕꯨꯗꯤ MA ꯐꯥꯎꯕ ꯇꯝꯍꯟꯅꯤꯡꯉꯤ ꯑꯗꯨꯕꯨ imung manunggi phibamsina nomugi waba henjilakpasida aduga tamoda wamasu hainingi ꯀꯔꯤ ꯋꯥꯅꯣ yaradi tamo barni ga tinabase tokpiro ꯃꯦꯃꯤ ꯅꯪ ꯍꯥꯏꯗꯨ ꯀꯩꯅꯣ ꯍꯥ ꯅꯪ ꯍꯥꯏꯗꯨ ꯀꯩꯅꯣ ꯃꯍꯥꯛ ꯑꯩꯒꯤ ꯃꯔꯨꯞ ꯅꯠꯇꯦ ꯅꯪ ꯈꯪꯂꯕ꯭ꯔꯥ ꯑꯩꯒꯤ ꯊꯋꯥꯏꯅꯦ ꯊꯋꯥꯏ adubu tamo miyamna ngangnaribase ekhoisu ibunina taba nungaitiye tamo ꯀꯔꯤ ꯉꯥꯡꯅꯔꯤꯕ ꯃꯤꯌꯥꯝꯅ ꯀꯔꯤ ꯉꯥꯡꯅꯔꯤꯕ miyamna hainariba tamo se tamo barni gi khunai ni hainaiye ꯑꯩ ꯃꯔꯨꯞꯀꯤ ꯈꯧꯕꯨꯅꯥꯏ ꯑꯩꯈꯣꯏ ꯃꯈꯣꯏꯒꯤ ꯈꯧꯕꯨꯅꯥꯏꯗꯤ ꯅꯠꯇꯦꯗꯅ ꯆꯠꯂꯣ ꯇꯨꯝꯖꯔꯨꯔꯁꯤ 한dak isa anina position wangna parikha pass torpa ipa yamna nungaire adu isa ning themgidi makha kari tamthage khalliba ꯈꯪꯗꯦ ꯄꯥꯕꯨꯡ
MA ꯐꯥꯎꯕꯗꯤ ꯂꯣꯏꯁꯟꯅꯤꯡꯕꯅꯤ ꯑꯗꯨꯕꯨ ꯉꯝꯒꯗꯕ ꯃꯥꯟꯗ꯭ꯔꯦ ꯊꯕꯛ ꯑꯃ ꯊꯤꯔꯒ ꯌꯨꯝꯒꯤ ꯃꯇꯦꯡ ꯄꯥꯡꯁꯤꯔꯥ ꯍꯥꯏꯅ ꯈꯜꯂꯤꯕ ꯅꯪꯒꯤ ꯑꯄꯥꯝꯕꯗꯨ ꯊꯨꯡꯅꯕ ꯍꯣꯠꯅꯕ ꯐꯩꯗꯅ ꯏꯄꯥꯅꯁꯨ ꯅꯪꯒꯤ ꯑꯉꯝꯕ ꯃꯇꯦꯡ ꯄꯥꯡꯒꯅꯤ ꯑꯗꯨꯒ ꯅꯪꯒꯤ ꯃꯔꯨꯞ ꯕꯥꯔꯨꯅꯤꯒꯤꯗꯤ ꯑꯩꯅ ꯈꯟꯕꯗ ꯃꯅꯤꯄꯨꯔꯒꯤ ꯋꯥꯡꯃꯗ ꯃꯐꯝ ꯆꯥꯕ ꯑꯃ ꯌꯦꯡꯂꯒ ꯕꯤꯖꯤꯅꯦꯁ ꯃꯦꯅꯦꯖꯃꯦꯟꯠꯀꯤ ꯀꯣꯔꯁ ꯇꯝꯊꯍꯟꯅꯤꯡꯉꯤ ꯑꯩꯗꯤ ꯃꯥꯕꯨ ꯒꯚꯔꯟꯃꯦꯟꯠꯀꯤ ꯁꯔꯚꯤꯁ ꯇꯧꯍꯟꯅꯤꯡꯗꯦ ꯕꯕꯥ ꯃꯄꯥꯟꯗ ꯇꯝꯗ ꯑꯣꯏꯔꯗꯤ ꯅꯤꯡꯊꯦꯝꯕꯥꯅꯤ ꯄꯨꯟꯅ ꯇꯝꯃꯤꯟꯅꯔꯨꯒꯦ ꯅꯠꯇ꯭ꯔꯗꯤ ꯑꯩꯁꯨ ꯁꯤꯗ ꯑꯗꯨꯝ MA ꯇꯝꯊꯔꯒꯦ ꯑꯗ ꯇꯥꯏꯌꯦ ꯑꯩꯅ ꯃꯄꯥꯟꯗ ꯂꯥꯏꯔꯤꯛ ꯇꯝ ꯂꯩꯊꯣꯛꯑꯒ ꯌꯨꯝꯗ ꯏꯃꯥꯒ ꯃꯦꯃꯤꯒꯅ ꯀꯅꯥꯒ ꯂꯩꯍꯧꯕ ꯀꯩꯅꯣ ꯀꯃꯥꯏꯅ ꯂꯩꯍꯧꯗꯣꯏꯕ ꯑꯩꯕꯨ ꯅꯣꯏ ꯏꯃꯨꯡꯒꯤ ꯑꯋꯥꯠ ꯑꯄꯥꯗꯤ ꯕꯕꯥꯅ ꯃꯥꯅ ꯌꯦꯡꯁꯤꯟꯖꯧꯅꯤ ꯌꯦꯡꯉꯣꯏ ꯍꯥꯏꯕ ꯅꯠꯇꯦꯗ ꯑꯇꯣꯞꯄ ꯃꯔꯝ ꯀꯌꯥ ꯑꯃ ꯂꯩꯔꯤ ꯑꯩ ꯍꯧꯖꯤꯛ ꯌꯨꯝ ꯊꯥꯗꯣꯛꯇꯨꯅ ꯂꯪꯐꯩꯗ ꯂꯩꯕ ꯌꯥꯗ꯭ꯔꯤ ꯅꯪ ꯄꯥꯕꯨꯡꯅ ꯍꯥꯏꯕ ꯏꯟꯗꯨꯅ ꯄꯥꯕꯨꯡꯒꯤ ꯑꯄꯥꯝꯕꯁꯦ ꯄꯥꯡꯊꯣꯛ ꯅꯤꯡꯊꯦꯝ ꯂꯣꯏꯗ꯭ꯔꯤꯕ ꯅꯪꯕꯣ ꯍꯩꯃꯥ ꯇꯥꯃꯣ ꯑꯩꯈꯣꯏ ꯇꯥꯃꯣꯗꯤ ꯂꯩꯇꯤꯌꯦ ꯆꯠꯊꯣꯛꯈꯤꯌꯦ ꯃꯥꯗꯤ ꯀꯗꯥꯏ ꯆꯠꯊꯣꯛꯈ꯭ꯔꯖꯥꯠꯅꯣ ꯉꯁꯤꯁꯦ ꯊꯧꯕꯥꯜꯗ ꯏꯃꯣꯏꯅꯨ ꯈꯨꯔꯨꯝꯕ ꯆꯠꯁꯦ ꯍꯥꯏꯅꯈ꯭ꯔꯒ ꯑꯗꯨꯅ ꯑꯣꯏꯇꯥꯔꯦꯅꯦ ꯑꯌꯨꯛ ꯉꯟꯇꯥꯗꯒꯤ ꯏꯔꯨꯖꯊꯣꯛꯑꯒ ꯐꯤꯔꯣꯜ ꯁꯦꯠꯂꯒ ꯌꯥꯝ ꯀꯨꯏ ꯉꯥꯏꯔꯝꯕꯅꯦ ꯉꯥꯏꯕ ꯋꯥꯔꯕ꯭ꯔꯥ ꯀꯩꯅꯣ ꯁꯨꯝ ꯊꯣꯛꯈꯤꯕꯅꯦ ꯑꯗꯨꯕꯨ ꯑꯩ ꯂꯥꯛꯇ꯭ꯔꯤ ꯐꯥꯎꯕꯗꯤ ꯃꯉꯣꯟꯗ ꯉꯥꯏꯌꯨ ꯍꯥꯏꯔꯝꯕꯅꯤꯗ ꯑꯗꯨꯕꯨ ꯍꯧꯖꯤꯛꯄꯨ ꯃꯥꯕꯨ ꯀꯗꯥꯏ ꯆꯠꯂꯝꯗꯣꯏꯖꯥꯠꯅꯣ ꯑꯗꯨꯗꯤ ꯑꯩꯁꯨ ꯆꯞ ꯆꯥꯅ ꯍꯥꯏꯕ ꯉꯝꯗ꯭ꯔꯦ ꯇꯥꯃꯣ ꯂꯥꯛꯂꯔꯣꯏ ꯈꯟꯗꯨꯅ ꯃꯇꯣꯝꯇ ꯁꯨꯝ ꯆꯠꯈ꯭ꯔꯖꯥꯠꯂꯥ ꯐꯔꯦ ꯑꯗꯨꯗꯤ ꯑꯩ ꯂꯝꯕꯤꯗ ꯌꯦꯡ ꯆꯠꯈ꯭ꯔꯒꯦ ꯍꯣꯏ ꯇꯥꯃꯣ ꯑꯗꯣ ꯃꯥ ꯑꯃꯨꯛ ꯂꯥꯛꯑꯗꯤꯅꯦ ꯑꯩꯅ ꯊꯤꯔꯝꯃꯤꯅꯦ ꯈꯔ ꯇꯝꯃꯨ ꯆꯠꯂꯒꯦꯀꯣ ꯍꯣꯏ ꯇꯥꯃꯣ Hari kari matong no nang kidupo long nei tai thakimi sok trai mi nang bo 속대 이제 adom thagasari adom na igi inau sibu ngak piramdrabadi siramdabadi yai haibabu makhwangdi soidna tiamgani 이제 능심아 ngaiko he tepu teklam moidro aidi ne nabani gi jura se yengbada onthong na sanakre imoinu ibem pokna ne sangsang na hek bibira ba haiduni 이제 저실로 sangu khige ꯐꯖꯈ꯭ꯔꯦꯗ ꯑꯩꯁꯨ ꯑꯉꯛꯄꯅꯤꯍꯦ ꯃꯃꯤꯡ ꯐꯥꯎꯕ ꯍꯪꯍꯧꯗꯦ se sindu nambirake aigi song nambiro 아씨 이제 낭아 좀 남자 야버시고 phajana nam u kaidorage 아이디 이제는 안 아무거니 ꯀꯩꯁꯨ ꯀꯥꯏꯗꯦꯗ
ꯀꯩꯗꯧꯔꯒꯦ ꯏꯕꯦꯝꯃ ꯅꯪꯕꯨ ꯅꯪ ꯉꯁꯤꯁꯦ ꯀꯩꯅꯣꯝꯃ ꯏꯇꯧ ꯇꯧꯏꯀꯣ ꯃꯃꯥꯏꯁꯦ ꯀꯌꯥꯗ ꯊꯛꯏꯅꯣ ꯃꯤꯉꯣꯟꯗ ꯑꯃꯨꯛ ꯁꯤꯟꯗꯨꯔ ꯅꯝꯃꯨꯔꯤꯗꯨꯕꯨ ꯃꯤ ꯏꯀꯥꯏꯔꯝꯃꯣꯏꯗ꯭ꯔꯣ ꯑꯁ 이붕어 하게더라 아기 이나오누피세 얌쌈자바니 온통 나우자크라바 마기 하이바부네 마마이 크라 탁바시다니 이붕어 와라우 비바야데고 ꯑꯁ ꯋꯥꯔꯧꯗꯦ ꯅꯪꯒꯤ ꯍꯧꯅꯕꯤꯗꯣ ꯑꯃꯨꯛ ꯇꯧꯔꯛꯑꯕ ꯆꯠꯁꯤꯜꯂꯛꯑꯣ ꯆꯠꯁꯤꯜꯂꯛꯑꯣꯕ ꯅꯪ ꯑꯣꯏꯔꯦ ꯀꯅꯥ ꯃꯥꯜꯂꯨꯔꯦ ꯑꯩꯗꯤ ꯉꯁꯥꯏꯗꯒꯤ ꯅꯣꯏ ꯌꯨꯝꯗ ꯉꯥꯏꯔꯨꯔꯤꯅꯦ ꯑꯩꯁꯨ ꯌꯨꯝꯗ ꯅꯪꯕꯨ ꯀꯨꯏꯅ ꯉꯥꯏꯔꯝꯕꯅꯦ ꯂꯥꯡꯃꯟꯗꯕꯗꯨꯗ ꯂꯥꯛꯑꯔꯣꯏꯗ꯭ꯔꯥ ꯈꯟꯗꯨꯅ ꯑꯩ ꯑꯗꯨꯝ ꯆꯠꯂꯕ ꯑꯩꯁꯨ ꯈꯔ ꯊꯦꯡꯗꯣꯛꯈ꯭ꯔꯦ ꯅꯪ ꯎꯅꯕ ꯌꯥꯏ ꯈꯟꯗꯨꯅ ꯁꯨꯝ ꯊꯤꯔꯛꯄꯅꯤ ꯑꯗꯨꯒ ꯀꯩꯗꯧꯔꯕ ꯈꯪꯗꯦ ꯅꯤꯡꯊꯦ ꯑꯁꯦꯡꯕꯃꯛꯂ ꯅꯠꯇ꯭ꯔꯒꯅ ꯏꯃꯣꯏꯅꯨ ꯏꯕꯦꯝꯄꯣꯛꯅ ꯁꯥꯏꯌꯣꯜꯂꯛꯄ꯭ꯔꯥ ꯅꯨꯄꯤ ꯑꯃꯈꯛꯅ ꯑꯩꯒꯤ ꯂꯥꯏꯕꯛꯇ ꯁꯤꯟꯗꯨꯅ ꯃꯛꯄꯩ ꯋꯥꯅꯤ ꯀꯩꯅꯣ ꯍꯥꯏꯔꯤꯁꯤꯕꯣ ꯀꯗꯥꯏꯋꯥꯏꯗꯅꯣ 이비엔복기 날망은 쇠드니 강제 말로 라이 옥너리바 하이두라 마기 마삭도 핵 우르보다 아이 파는 꾸이니 gian 망루레 바이 ꯅꯪꯗ ꯅꯠꯇꯦ ꯃꯔꯨ ꯑꯩꯁꯨ ꯏꯕꯦꯝꯕꯣꯛ ꯑꯣꯛꯅꯔꯨꯕꯅꯤꯅꯦ 그리야 ꯅꯪꯁꯨ 옥너루라바 그다이다 ꯂꯥꯏꯁꯪ ꯌꯧꯔꯝꯗꯥꯏꯒꯤ ꯑꯉꯝꯕ ꯍꯥꯏꯒꯠꯂꯛꯄꯗꯨꯗ 이khang ꯈꯪꯍꯧꯗꯅ ꯃꯥꯡꯗ ꯆꯠꯂꯝꯕ ꯅꯨꯄꯤ ꯑꯃ ꯑꯩꯉꯣꯟꯗ ꯂꯣꯟ ꯍꯦꯛꯇ ꯍꯥꯏꯊꯔꯛꯄꯩ ꯋꯥꯅꯤ ꯑꯩꯁꯨ ꯁꯣꯛ ꯇꯥꯔꯦꯅ ꯍꯦꯛꯇ ꯋꯣꯕꯩ ꯋꯥꯅꯤ ꯑꯗꯩꯗꯤ ꯃꯁꯛꯇꯨ ꯎꯔꯀꯥꯟꯗ ꯑꯩꯁꯨ ꯍꯦꯛꯇ ꯒ꯭ꯌꯥꯟ ꯃꯥꯡꯈꯤꯕꯩ ꯋꯥꯅꯤ ꯀꯗꯥꯏꯗꯒꯤꯅꯣ ꯀꯔꯤꯅꯣ ꯃꯃꯤꯡ ꯑꯝꯇ ꯈꯪꯍꯧꯗ꯭ꯔꯦ ꯑꯗꯨꯅꯤ ꯃꯔꯨ ꯅꯨꯡꯉꯥꯏꯔꯕ ꯃꯪꯂꯥꯜ ꯑꯃꯒꯨꯝ ꯑꯩꯉꯣꯟꯗꯁꯨ ꯍꯧꯖꯤꯛꯇ ꯊꯣꯛꯈꯤꯕ ꯊꯧꯗꯣꯛꯅꯤ ꯑꯁ ꯚꯥꯏ ꯃꯪꯅꯠꯇꯗꯨꯅ ꯑꯁꯦꯡꯕ ꯑꯣꯏꯔꯝꯃꯗꯤ ꯑꯣꯟꯊꯣꯛꯅ ꯐꯈ꯭ꯔꯅꯤ ꯚꯥꯏ ꯃꯁꯤꯅꯤ ꯚꯥꯏ ꯍꯧꯖꯤꯛ ꯑꯩꯅ ꯈꯜꯂꯤꯕ ꯃꯪꯗꯤ ꯃꯪꯅꯤ ꯃꯔꯨ ꯃꯪꯅꯕꯨ ꯀꯔꯝꯅ ꯑꯁꯦꯡꯕ ꯑꯣꯏꯕ ꯌꯥꯒꯅꯤ ꯀꯥꯟꯅꯗꯦ ꯈꯜꯂꯣꯅꯨ ꯇꯣꯛꯑꯣ ꯆꯠꯁꯤꯜꯂꯛꯑꯣ ꯅꯪꯒꯤ ꯃꯤꯡ ꯆꯟꯕꯒꯤ ꯋꯥꯗꯨꯕꯨ ꯕꯦꯡꯒ꯭ꯂꯣꯔꯗꯤ ꯀꯔꯤ ꯍꯥꯏꯔꯛꯑꯒꯦ ꯍꯧꯖꯤꯛ ꯐꯥꯎꯕꯒꯤꯗꯤ ꯄꯥꯎ ꯑꯃꯇ ꯌꯧꯔꯛꯇ꯭ꯔꯤ ꯚꯥꯏ ꯃꯥꯔꯛꯁꯤꯠꯅꯆꯤꯡꯕ ꯆꯦ ꯆꯥꯡꯗꯤ ꯋꯦꯕꯁꯥꯏꯠꯇ ꯂꯣꯏ ꯊꯥꯈ꯭ꯔꯕꯅꯤ ꯑꯗꯨꯗꯤ ꯀꯩꯗꯧꯔꯖꯥꯠꯅꯣ ꯚꯥꯏ ꯃꯇꯝ ꯈꯔ ꯂꯩꯔꯤ ꯃꯥꯏ ꯂꯥꯛꯆꯅꯤꯗ ꯂꯥꯛꯇ꯭ꯔꯒꯁꯨ ꯌꯥꯝ ꯐꯔꯕꯅꯤ ꯁꯤꯗ ꯌꯨꯅꯤꯚꯔꯁꯤꯇꯤꯗ ꯃꯤꯡ ꯀꯣꯛ ꯆꯥꯁꯤꯜꯂꯒ ꯂꯣꯏꯔꯦ ꯀꯩꯅꯣ ꯑꯗꯨ ꯑꯣꯏꯔꯗꯤ ꯏꯕꯥꯅꯤꯁꯨ ꯄꯨꯟꯅ ꯇꯝꯃꯤꯟꯅꯔꯦꯗꯅ ꯑꯦ ꯀꯗꯣꯝꯗꯒꯤꯅꯣ ꯅꯤꯡꯊꯦꯝꯒ ꯕꯥꯔꯨꯅꯤꯒ ꯂꯥꯛꯏꯁꯤꯕꯣ ꯐꯅꯆꯥꯏ ꯄ꯭ꯔꯤꯇꯤ ꯕꯥꯔꯨꯅꯤꯁꯦ ꯉꯁꯤꯗꯤ ꯋꯥ ꯑꯃ ꯍꯥꯏꯍꯧꯗꯕ ꯌꯥꯗ꯭ꯔꯦ ꯑꯁ ꯇꯧꯔꯨꯅꯨꯀꯣ ꯑꯁꯥ ꯍꯣꯔꯦꯟ ꯃꯥꯒꯤꯅꯦ ꯏꯔꯦꯝ ꯂꯦꯝꯊꯣꯛꯄꯤꯗꯣ ꯑꯗꯨ ꯑꯃꯨꯛ ꯇꯧꯈꯤꯗꯅꯅꯦ ꯏꯆꯣꯞ ꯆꯣꯞꯅꯔꯅꯤ ꯑꯩ ꯏꯀꯥꯏꯖꯩꯌꯦꯕ ꯇꯜꯂꯦꯕ ꯑꯁ ꯅꯪ ꯈꯪꯕꯗꯤ ꯇꯨꯃꯤꯟ ꯂꯩꯌꯨ ꯀꯔꯤꯒꯤ ꯄꯪꯂꯦꯝ ꯂꯦꯝꯕ ꯌꯥꯕ꯭ꯔꯣ ꯍꯥꯏꯐꯝ ꯊꯣꯛꯑꯦꯅ ꯍꯥꯏꯅꯤ ꯍꯥꯏ ꯅꯤꯡꯊꯦꯝ ꯍꯥꯏ ꯕꯥꯔꯨꯅꯤ ꯀꯔꯤ ꯂꯩꯒꯦ ꯀꯣꯂꯦꯖꯇ ꯂꯥꯛꯑꯝꯃꯤꯁꯤꯕꯣ ꯕꯥꯔꯨꯅꯤ ꯏꯕꯥꯅꯤꯒꯤ ꯇ꯭ꯔꯥꯟꯁꯐꯔ ꯁꯥꯔꯇꯤꯐꯤꯀꯦꯠ ꯂꯧꯊꯣꯛꯄ ꯂꯥꯛꯑꯝꯕꯅꯦ ꯑꯗꯣ ꯅꯤꯡꯊꯦꯝ ꯕꯥꯔꯨꯅꯤꯗ ꯍꯥꯏꯌꯨ ꯍꯥꯏꯕ ꯋꯥꯗꯨ ꯍꯥꯏꯈ꯭ꯔꯕꯣ ꯀꯔꯤ ꯋꯥꯅꯣ ꯍꯦꯔꯥ ꯑꯩꯅ ꯅꯍꯥꯟ ꯍꯥꯏꯕ ꯄ꯭ꯔꯤꯊꯤꯒꯤ ꯋꯥꯐꯝꯗꯨꯅꯦ ꯑꯩꯅ ꯍꯥꯏꯐꯦꯠꯇꯤ ꯍꯧꯗꯣꯛꯈ꯭ꯔꯕꯅꯤ ꯑꯗꯣ ꯍꯧꯖꯤꯛ ꯅꯁꯥ ꯅꯁꯥ ꯎꯅꯔꯤꯉꯩꯁꯤꯗ ꯐꯣꯡꯗꯣꯛꯅꯈ꯭ꯔꯣꯗꯅ ꯅꯤꯡꯊꯦꯝ ꯅꯪꯁꯤꯁꯨ ꯑꯩꯈꯣꯏ ꯃꯌꯥꯝ ꯉꯥꯏꯍꯥꯛ ꯗꯤꯜ ꯂꯦꯟꯅꯕ ꯄꯉꯥꯡ ꯉꯥꯡꯅꯕꯗꯨꯕꯨ ꯅꯪꯅ ꯁꯦꯔꯤꯌꯁ ꯍꯦꯛꯇ ꯑꯣꯏꯁꯤꯜꯂꯤ ꯍꯣꯏꯅꯦ ꯅꯪꯅ ꯋꯥ ꯑꯝꯇ ꯁꯦꯔꯤꯌꯁ ꯑꯣꯏꯒꯟꯗꯕꯁꯤꯗ ꯑꯗꯣ ꯑꯁꯥ ꯄꯥꯎ ꯑꯃ ꯇꯥꯔꯕꯣ ꯀꯔꯤ ꯄꯥꯎꯅꯣ ꯑꯩꯈꯣꯏ ꯕꯥꯔꯨꯅꯤꯁꯦ ꯕꯦꯡꯒ꯭ꯂꯣꯔꯗ ꯕꯤꯖꯤꯅꯦꯁ ꯃꯦꯅꯦꯖꯃꯦꯟ ꯇꯝꯕ ꯆꯠꯈ꯭ꯔꯅꯤ ꯃꯁꯤ 4-5ꯅꯤ ꯃꯅꯨꯡꯗ ꯆꯠꯂꯕ ꯌꯥꯏ ꯑꯩꯈꯣꯏꯗꯤ ꯇꯥꯗꯦꯅ ꯑꯗꯨꯗꯤ ꯅꯨꯡꯉꯥꯏꯕ ꯐꯣꯡꯗꯣꯛꯄ ꯑꯣꯏꯅ ꯄꯥꯔꯇꯤ ꯑꯃ ꯁꯤꯟꯕ ꯌꯥꯏꯅ ꯅꯠꯇ꯭ꯔꯅꯦ ꯄ꯭ꯔꯤꯇꯤ ꯌꯥꯏꯌꯦ ꯀꯩꯁꯨ ꯀꯥꯏꯗꯦ ꯑꯗꯣ ꯄꯥꯔꯇꯤꯗꯨ ꯄꯤꯛꯅꯤꯛ ꯄꯥꯔꯇꯤ ꯑꯣꯏꯅ ꯑꯣꯏꯍꯟꯕꯗꯤ ꯀꯔꯤ ꯀꯥꯏꯒꯦ ꯋꯥꯎ ꯄꯤꯛꯅꯤꯛ ꯌꯥꯏꯌꯦ ꯌꯥꯏꯌꯦ ꯄꯤꯛꯅꯤꯛ ꯑꯣꯏꯅ ꯇꯧꯔꯁꯤ
ꯀꯩꯒꯤꯅꯣ ꯑꯗꯨꯛ ꯃꯨꯟꯅ ꯌꯦꯡꯉꯤꯗꯨꯕꯣ? ꯀꯩꯁꯨ ꯇꯧꯗꯦꯗ. ꯅꯪꯅ ꯑꯗꯨꯃꯥꯏꯅ ꯆꯥꯛ ꯊꯣꯡꯕꯗꯣ ꯌꯦꯡꯕꯗ ꯌꯥꯝ ꯄꯛꯆꯕ. ꯑꯗꯨꯗ ꯑꯩꯅ ꯑꯇꯣꯞꯄ ꯋꯥꯈꯜ ꯑꯃ ꯈꯜꯂꯨꯔꯦ. ꯑꯦ, ꯀꯔꯤ ꯋꯥꯈꯜ ꯈꯜꯂꯨꯔꯤꯕ? ꯆꯨꯝꯅ ꯁꯨꯝ ꯅꯪꯅ ꯈꯪꯕꯗ ꯀꯥꯟꯅꯄꯣꯠꯇꯦꯗ. ꯅꯪꯅ ꯀꯔꯤ ꯈꯜꯂꯤꯕ? ꯑꯩꯁꯨ ꯈꯪꯉꯦ ꯕꯥꯔꯨꯅꯤ. ꯑꯦ, ꯅꯪꯗꯤ ꯀꯔꯤ ꯈꯪꯉꯤꯕ? ꯑꯩꯒꯤ ꯏꯇꯧꯁꯤ ꯌꯦꯡꯂꯒ ꯅꯪꯉꯣꯟꯗꯗꯤ ꯌꯥꯝ ꯄꯛꯂꯝꯃꯣꯏ, ꯌꯥꯝ ꯅꯣꯛꯅꯤꯡꯂꯝꯒꯅꯤ, ꯅꯠꯇ꯭ꯔꯥ? ꯄ꯭ꯔꯤꯇꯤꯌꯥ, ꯀꯔꯤꯒꯤꯅꯣ ꯅꯪꯅ ꯑꯗꯨꯝ ꯍꯥꯏꯔꯤꯗꯨꯕꯣ? ꯅꯪꯒꯤ ꯅꯇꯧꯗꯨꯅ ꯈꯪꯕꯅꯦ. ꯑꯗꯨꯕꯨ ꯕꯥꯔꯨꯅꯤ, ꯑꯩꯗꯤ ꯊꯃꯣꯏ ꯁꯦꯡꯅ. ꯄ꯭ꯔꯤꯇꯤ, ꯆꯥꯛ ꯂꯣꯏꯔꯕꯣ? ꯆꯥꯛ ꯑꯃ ꯁꯤꯗꯧꯔꯦ. ꯀꯩꯅꯣ ꯄ꯭ꯔꯤꯇꯤ, ꯅꯪꯒꯤ ꯆꯥꯛꯁꯦ ꯑꯗꯨꯝ ꯀꯨꯏꯅ ꯊꯣꯡꯈ꯭ꯔꯦꯗ. ꯍꯣ, ꯆꯥꯛꯇꯤ ꯂꯣꯏꯔꯦ. ꯑꯗꯨꯕꯨ ꯊꯕꯛ ꯑꯅꯤꯈꯛ ꯋꯥꯠꯂꯤ. ꯊꯕꯛ ꯑꯅꯤꯗꯣ ꯂꯣꯏꯗ꯭ꯔꯤꯉꯩꯅꯦ, ꯆꯥꯛꯀ ꯀꯅꯥꯝꯇ ꯆꯥꯕ ꯌꯥꯈꯤꯔꯣꯏ. ꯀꯩ ꯊꯕꯛꯅꯣ? ꯑꯍꯥꯟꯕꯗꯅꯦ ꯂꯝꯂꯥꯏꯒꯤ ꯆꯥꯛ ꯊꯥꯕ, ꯑꯅꯤꯁꯨꯕꯗꯅꯅꯦ ꯑꯥꯗꯒꯤꯅꯦ ꯄꯤꯛꯅꯤꯛ ꯄꯥꯔꯇꯤꯁꯦ, ꯑꯁꯤꯗ ꯑꯩꯈꯣꯏꯒꯤ ꯏꯟꯁꯥꯡ ꯂꯥꯜꯂꯨꯕ. ꯑꯁ, ꯍꯧꯖꯤꯛꯄꯨ ꯑꯃꯨꯛ? ꯐꯔꯦ, ꯂꯝꯂꯥꯏꯒꯤ ꯆꯥꯛꯇꯨꯗꯤꯅꯦ ꯑꯩ ꯊꯥꯔꯨꯔꯒꯦ. ꯑꯗꯨꯒꯅꯦ, ꯏꯟꯁꯥꯡ ꯂꯥꯝꯗꯨꯗꯤ ꯑꯩ ꯆꯠꯄ ꯉꯝꯃꯣꯏꯀꯣ. ꯅꯤꯡꯊꯦꯝꯕꯨ ꯂꯥꯜꯍꯜꯂꯣ. ꯃꯥꯗꯤ ꯉꯁꯥꯏꯗꯒꯤ ꯊꯕꯛ ꯏꯌꯥꯎ ꯌꯥꯎꯗꯝꯅꯤ. ꯅꯤꯡꯊꯦꯝ! ꯅꯤꯡꯊꯦꯝ! ꯃꯥ ꯑꯉꯧꯕꯁꯤ ꯊꯨꯝꯃꯛꯇ ꯌꯦꯡꯕꯤꯌꯨ. ꯌꯥꯔꯦ ꯌꯥꯔꯦ ꯏꯅꯥꯎꯁꯤꯗꯤ. ꯆꯍꯤ ꯃꯇꯥꯡꯁꯤꯒꯗꯤ ꯕꯣꯟꯙꯨ, ꯑꯩꯈꯣꯏꯅ ꯇꯧꯔꯤꯁꯤ ꯃꯤꯅ ꯎꯔꯒꯗꯤ ꯅꯣꯛꯅꯤꯡꯉꯝꯒꯅꯤ. ꯑꯗꯨꯕꯨ ꯏꯃꯧꯁꯤꯡꯁꯤꯅ ꯀꯟꯅ ꯍꯥꯏꯃꯟꯕꯁꯤꯗ ꯅꯨꯡꯉꯥꯏꯇꯗꯅ ꯍꯦꯛ ꯂꯥꯛꯑꯕꯅꯤ. ꯑꯩꯈꯣꯏꯕꯨ ꯅꯣꯛꯅꯔꯤꯕꯁꯤꯡꯗꯣ ꯍꯌꯦꯡ ꯑꯩꯈꯣꯏꯗꯧꯅ ꯑꯍꯜ ꯑꯣꯏꯔꯀꯥꯟꯗ ꯃꯔꯥꯏꯅ ꯈꯪꯖꯔꯛꯀꯅꯤ. ꯕꯣꯟꯙꯨꯒꯤ ꯏꯃꯧ ꯅꯨꯄꯤꯁꯤꯡꯁꯤꯁꯨ ꯃꯁꯛ ꯃꯇꯧꯗꯤ ꯐꯅꯕꯨ ꯅꯤꯡꯊꯤꯔꯤꯌꯦ, ꯃꯆꯤꯟꯅꯦ ꯃꯈꯥꯅꯦ ꯏꯪ ꯇꯞꯄꯗꯅ ꯐꯅꯕꯨ ꯅꯨꯡꯁꯤꯔꯤꯌꯦ ꯕꯣꯟꯙꯨ. ꯀꯗꯥꯏꯗꯒꯤꯅꯣꯗ ꯕꯣꯟꯙꯨ, ꯃꯉꯥꯎ ꯊꯤꯈ꯭ꯔ ꯄꯣꯠꯅꯤ. ꯏꯆꯦꯗꯨꯅ ꯃꯇꯣꯝꯇꯒ ꯄꯣꯛꯆꯕꯅꯦ. ꯃꯥꯒꯤ ꯈꯟꯕꯗ ꯑꯩꯈꯣꯏ ꯃꯌꯥꯝꯁꯦ ꯃꯊꯥ ꯁꯥꯔꯕꯅꯤ. ꯀꯩꯗꯧꯔꯒꯦ ꯏꯕꯦꯝꯃ? ꯏꯃꯧꯕꯨ ꯆꯥꯛ ꯂꯥꯝꯃꯕ꯭ꯔꯣ? ꯌꯥꯅꯤꯗ ꯃꯥꯃꯥ. ꯉꯁꯥꯏꯁꯨ ꯍꯣꯕꯦ ꯍꯣꯕꯦ ꯂꯥꯛꯄꯗ ꯀꯔꯤꯝ ꯐꯥꯎ ꯆꯥꯔꯛꯇꯦ. ꯄꯨꯛꯀꯥꯁꯤ ꯊꯕꯠ ꯇꯠꯂꯕꯅꯤ. ꯍꯥꯏ ꯏꯕꯦꯝꯃ, ꯅꯪꯒꯤ ꯍꯤꯟꯖꯥꯡꯗꯨꯕꯨ ꯃꯨꯟꯗ꯭ꯔꯤꯕꯣ? ꯅꯆꯦꯁꯤ ꯆꯥꯛ ꯂꯥꯝꯃꯦ ꯍꯥꯏꯔꯤꯅꯦ. ꯂꯣꯏꯔꯦ ꯃꯥꯃꯥ. ꯏꯆꯦ, ꯆꯥꯛ ꯊꯤꯗꯣꯛꯅꯕ ꯇꯧꯔꯁꯤ. ꯏꯃꯥꯏ ꯄꯦꯝꯃ, ꯅꯣꯏ ꯄꯤꯛꯅꯤꯛ ꯑꯩꯗꯨꯗꯤ ꯁꯤ ꯑꯣꯏꯔꯦ. ꯄꯤꯛꯅꯤꯛ ꯍꯥꯏꯗꯤ ꯄꯤ ꯇꯥꯈꯩ ꯏꯟꯗ꯭ꯔꯤ ꯉꯧꯍꯟꯕ ꯍꯥꯏꯕꯅꯤꯗꯅ. ꯃꯇꯨꯡ ꯃꯅꯥꯎꯗꯤ ꯏꯕꯦꯝꯃ, ꯄꯤꯛꯅꯤꯛꯀ ꯂꯣꯏ ꯄꯦꯜꯂꯦ. ꯏꯟꯁꯥꯡꯁꯦ ꯑꯃꯨꯛꯇ. ꯏꯟꯁꯥꯡꯁꯦ ꯑꯃꯨꯛꯇ. ꯄꯤꯛꯅꯤꯛ ꯂꯥꯛꯄ ꯃꯁꯦꯟ ꯏꯟꯁꯥꯡ ꯂꯥꯟꯅꯩ ꯍꯥꯏꯕꯗꯨꯗ. ꯍꯥꯏ ꯏꯕꯦꯝꯃ, ꯃꯤꯅ ꯍꯤꯟꯖꯥꯡ ꯂꯥꯜꯂꯛꯏꯗꯣ ꯂꯧꯁꯜꯂꯨꯅꯦ. ꯏꯟꯁꯥꯡꯁꯦ ꯑꯃꯨꯛꯇ. ꯑꯩꯈꯣꯏꯒꯤꯁꯨ ꯂꯣꯏꯗꯣꯔꯦ ꯏꯕꯨꯡꯉꯣ. ꯉꯥꯏꯔꯝꯈꯣ, ꯑꯩꯈꯣꯏ ꯑꯃꯨꯛ ꯊꯤꯜꯂꯛꯀꯦꯀꯣ. ꯐꯅꯤ ꯄꯥꯕꯨꯡ. ꯍꯤꯟꯖꯥꯡꯁꯦ ꯑꯃꯨꯛꯇ. ꯅꯤꯡꯊꯦꯝ! ꯏꯟꯁꯥꯡ ꯂꯥꯜꯂꯛꯏꯌꯦ. ꯑꯩꯈꯣꯏꯗꯤ ꯅꯍꯥꯟꯈꯩ ꯈꯪꯗꯦ. ꯅꯪꯗꯤ ꯀꯩꯅꯣ ꯇꯨꯃꯤꯟ ꯂꯩꯕꯅ ꯆꯐꯨ ꯉꯝꯃꯤ ꯍꯥꯏꯗꯨꯅꯤꯅꯦ.
ꯅꯪꯒ ꯊꯦꯡꯅꯔꯨꯕ ꯃꯤꯠꯀꯨꯞꯁꯤꯗꯩ ꯄꯣꯊꯥꯐꯝ ꯈꯪꯗ꯭ꯔꯦ ꯑꯩꯗꯤ ꯅꯪꯕꯨ ꯅꯨꯡꯁꯤꯕꯅ ꯉꯥꯎꯔꯕ ꯊꯃꯣꯏꯁꯦ ꯂꯩꯇꯥꯐꯝ ꯈꯪꯗ꯭ꯔꯦ ꯉꯁꯤꯗꯤ ꯅꯪꯒ ꯊꯦꯡꯅꯔꯨꯕ ꯃꯤꯠꯀꯨꯞꯁꯤꯗꯩ ꯄꯣꯊꯥꯐꯝ ꯈꯪꯗ꯭ꯔꯦ ꯑꯩꯗꯤ ꯅꯪꯕꯨ ꯅꯨꯡꯁꯤꯕꯅ ꯉꯥꯎꯔꯕ ꯊꯃꯣꯏꯁꯦ ꯂꯩꯇꯥꯐꯝ ꯈꯪꯗ꯭ꯔꯦ ꯉꯁꯤꯗꯤ ꯂꯝꯗꯝ ꯀꯩꯗꯕꯨ ꯆꯠꯂꯒ ꯑꯩꯁꯦ ꯄꯣꯊꯥꯔꯨꯁꯤꯒꯦ ꯈꯪꯗ꯭ꯔꯦ My sweetheart ꯊꯃꯣꯏꯒꯤ dream girl Oh my sweetheart Oh ꯑꯩꯒꯤ dream girl 조자이나 따르고 샴랑 닝티비 낭기 샤택네 낭따나 마헬리 파자바 앙앙바 마쭈기 피조 조자이나 따르고 샴랑 닝티비 낭기 샤택네 ꯅꯪꯇꯅ ꯃꯍꯦꯜꯂꯤ ꯐꯖꯕ ꯂꯝꯗꯝ ꯀꯩꯗꯕꯨ ꯆꯠꯂꯒ ꯑꯩꯁꯦ ꯄꯣꯊꯥꯔꯨꯁꯤꯒꯦ ꯈꯪꯗ꯭ꯔꯦ Oh my sweetheart ꯊꯃꯣꯏꯒꯤ dream girl Oh my sweetheart Oh ꯑꯩꯒꯤ dream girl ꯅꯪꯒꯤꯗꯃꯛ ꯍꯤꯡꯂꯤꯕ ꯑꯩꯅꯤ ꯅꯪꯒꯤꯗꯃꯛ ꯁꯤꯉꯝꯅꯤ ꯂꯝꯍꯦꯜꯂꯕ ꯑꯩꯒꯤ ꯊꯃꯣꯏ ꯑꯁꯤꯁꯨ ꯅꯪꯇꯒꯤꯅꯤ ꯈꯪꯕꯤꯌꯨ Oh ꯅꯪꯒꯤꯗꯃꯛ ꯍꯤꯡꯂꯤꯕ ꯑꯩꯅꯤ ꯅꯪꯒꯤꯗꯃꯛ ꯁꯤꯉꯝꯅꯤ ꯂꯝꯍꯦꯜꯂꯕ ꯑꯩꯒꯤ ꯊꯃꯣꯏ ꯑꯁꯤꯁꯨ ꯅꯪꯇꯒꯤꯅꯤ ꯈꯪꯕꯤꯌꯨ ꯂꯝꯗꯝ ꯀꯩꯗꯕꯨ ꯆꯠꯂꯒ ꯑꯩꯁꯦ ꯄꯣꯊꯥꯔꯨꯁꯤꯒꯦ ꯈꯪꯗ꯭ꯔꯦ Oh my sweetheart ꯊꯃꯣꯏꯒꯤ dream girl Oh my sweetheart Oh ꯑꯩꯒꯤ dream girl ꯍꯣꯏꯕꯦꯝꯃ ꯅꯨꯡꯁꯤꯕꯁꯦ ꯃꯃꯥꯡꯉꯩꯗꯗꯤ ꯅꯨꯄꯥꯅ ꯅꯨꯄꯤꯗ ꯍꯥꯟꯅ ꯐꯣꯡꯗꯣꯛꯅꯩ ꯍꯥꯏ ꯍꯧꯖꯤꯛꯇꯤ ꯅꯨꯄꯥꯒ ꯅꯨꯄꯤꯒ ꯂꯥꯏ ꯆꯞ ꯃꯥꯟꯅꯕ ꯃꯇꯝꯅꯤ ꯑꯩꯈꯣꯏꯁꯨ ꯑꯩꯈꯣꯏꯅ ꯄꯥꯝꯖꯕ ꯅꯨꯄꯥꯗ ꯅꯨꯡꯁꯤ ꯍꯥꯏꯅ ꯐꯣꯡꯗꯣꯛꯄꯗ ꯀꯩꯁꯨ ꯀꯥꯏꯗꯦꯅ ꯅꯠꯇꯦ ꯄ꯭ꯔꯤꯇꯤ ꯅꯪꯕꯨ ꯇꯁꯦꯡꯅ ꯕꯥꯔꯨꯅꯤꯁꯤ ꯄꯥꯝꯖꯕ ꯅꯠꯇ꯭ꯔꯣ ꯄꯥꯝꯖꯩ ꯍꯥꯏꯗꯨꯅ ꯀꯩꯗꯧꯗꯣꯏꯅꯣ ꯅꯣꯡꯃꯇꯁꯨ ꯅꯨꯡꯁꯤꯕꯒꯤ ꯃꯤꯠꯌꯦꯡ ꯑꯃꯠꯇꯁꯨ ꯌꯦꯡꯕꯤꯔꯛꯇꯅ ꯍꯣꯏꯅꯦ ꯃꯗꯨꯏ ꯅꯨꯄꯥꯗꯨ ꯅꯨꯡꯁꯤꯕ ꯍꯩꯔꯝꯗꯣꯏ ꯃꯥꯟꯗꯦꯅꯦ ꯃꯥꯒꯤ ꯍꯥꯏꯕꯕꯨ ꯅꯤꯡꯊꯦꯝꯕꯨ ꯌꯥꯎꯈ꯭ꯔꯕꯗꯤ ꯕꯥꯔꯨꯅꯤꯒꯤꯗꯤ ꯂꯣꯏꯖꯔꯦ ꯇꯨ ꯑꯆꯪꯕ ꯃꯤꯒꯤ ꯋꯥ ꯉꯥꯡꯂꯒꯅꯨ ꯍꯥꯏꯗꯣ ꯍꯥꯏꯔꯤꯃꯛꯇꯗ ꯂꯥꯛꯄꯨ ꯂꯥꯛꯑꯦ ꯑꯩꯗꯤ ꯅꯤꯡꯊꯦꯝꯁꯦ ꯏꯁꯝ ꯆꯝꯖꯔꯗꯅ ꯄꯪꯇꯛ ꯁꯨꯗꯛ ꯐꯅꯕꯨ ꯅꯨꯡꯁꯤꯔꯤꯌꯦ ꯍꯦ ꯅꯣꯏ ꯃꯌꯥꯝ ꯇꯨꯃꯤꯟ ꯂꯩꯌꯨꯀꯣ ꯑꯩ ꯉꯁꯤ ꯃꯤ ꯑꯃ ꯂꯛꯅꯒꯦ ꯑꯁ ꯇꯧꯔꯨꯅꯨꯀꯣ ꯑꯩ ꯌꯥꯝ ꯏꯀꯥꯏꯖꯩ ꯍꯦ ꯅꯪ ꯈꯪꯕꯣꯠꯇꯦ ꯕꯥꯔꯨꯅꯤꯗ ꯅꯪꯒꯤ ꯋꯥꯍꯟꯒꯦ ꯇꯧꯕꯅꯤ ꯍꯥꯏ ꯅꯤꯡꯊꯦꯝ ꯍꯥꯏ ꯅꯣꯏ ꯃꯌꯥꯝ ꯀꯩꯗꯧꯔꯝꯃꯤꯅꯣ ꯑꯩꯈꯣꯏ ꯃꯌꯥꯝ ꯌꯨꯅꯤꯚꯔꯁꯤꯇꯤꯗ ꯄ꯭ꯔꯤꯇꯤꯒꯤ ꯃꯤꯡ ꯆꯟꯕ ꯆꯠꯂꯨꯕꯅꯦ ꯅꯤꯡꯊꯦꯝ ꯅꯪꯒꯤ ꯃꯤꯡꯁꯨ MA ꯄ꯭ꯔꯤꯚꯤꯌꯁꯇ ꯇꯝꯅꯕ ꯈꯟꯒꯠꯂꯕ ꯂꯤꯁꯇ ꯌꯥꯎꯋꯤꯅ ꯑꯦ ꯀꯗꯥꯏꯗꯩꯅꯣꯗ ꯅꯪꯅ ꯁꯦꯔꯥꯟ ꯇꯨꯔꯥꯟ ꯎꯕ ꯑꯣꯏꯔꯝꯒꯅꯤ ꯑꯩꯗꯤ ꯑꯦꯄ꯭ꯂꯤꯀꯦꯁꯟꯁꯨ ꯑꯃꯠꯇ ꯊꯥꯗ꯭ꯔꯤ ꯑꯩꯈꯣꯏ ꯈꯪꯍꯟꯅꯤꯡꯗꯗꯅ ꯇꯧꯔꯤꯗꯣ ꯂꯣꯏ ꯈꯪꯉꯤ ꯄꯣꯖꯤꯁꯟ ꯍꯣꯜꯗꯔꯅꯤ ꯍꯥꯏꯗꯅ ꯄꯣꯡꯉꯤꯔꯣ ꯏꯍꯦ ꯑꯩꯗꯤ ꯏꯀꯥꯎꯕꯨ ꯀꯥꯎꯔꯦ
ꯄꯣꯖꯤꯁꯟ ꯂꯧꯔꯛꯄꯒꯤ ꯉꯁꯤꯗꯤ ꯑꯩꯈꯣꯏ ꯃꯌꯥꯝꯗ ꯀꯔꯤ ꯀꯔꯤꯅꯣ ꯈꯤꯜꯂꯥꯏꯔꯝꯗꯕ ꯌꯥꯔꯣꯏ ꯈꯤꯂꯥꯏꯅꯤꯗ ꯅꯣꯡꯃ ꯑꯣꯏꯅ ꯇꯧꯔꯁꯦ ꯍꯥꯏꯕ ꯉꯁꯤꯗꯤ ꯑꯩ ꯊꯕꯛ ꯑꯃ ꯂꯩꯔꯕ ꯅꯣꯡꯃꯒ ꯌꯥꯔꯣꯏ ꯍꯧꯖꯤꯛ ꯈꯤꯂꯥꯏꯒꯗꯕꯅꯤ ꯀꯗꯥꯏꯅꯣ ꯍꯣꯇꯦꯜ ꯑꯆꯧꯕ ꯑꯃꯗ ꯅꯠꯇ꯭ꯔꯅꯦ ꯁꯥ ꯃꯥꯅꯤ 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 ꯅꯠꯇꯦ ꯅꯪꯒꯤꯁꯤ ꯄꯩꯁꯥ ꯌꯥꯎꯔꯛꯇꯕꯩ ꯋꯥꯔꯣ ꯍꯦꯔꯥ ꯑꯗꯨꯏ ꯋꯥ ꯅꯠꯇꯦꯗ ꯂꯥꯛꯑꯣ ꯂꯥꯛꯑꯣ ꯆꯠꯁꯤ ꯂꯥꯛꯑꯣ ꯀꯨꯅꯨ ꯌꯥꯔꯦ ꯉꯁꯤꯗꯤ ꯈꯤꯜꯂꯥꯏꯗꯕ ꯌꯥꯔꯔꯣꯏ ꯆꯪꯉꯨ Sir, order please. ꯆꯉꯥꯡ ꯂꯩꯒꯗ꯭ꯔꯣ ꯑꯦ ꯆꯥ ꯀꯥꯏꯅ ꯑꯩ ꯆꯥ ꯊꯛꯑꯣꯏꯀꯣ ꯆꯤꯛꯀꯟ ꯕꯤꯔꯌꯥꯅꯤ ꯑꯣꯏ ꯆꯥꯅꯤ ꯅꯪ ꯁꯤꯃ ꯏꯕꯦꯝꯃ ꯆꯤꯛꯀꯟ ꯕꯤꯔꯌꯥꯅꯤꯗ ꯍꯥꯏ ꯂꯩ ꯋꯦꯇꯔ ꯑꯩꯒꯤꯗꯤ ꯆꯤꯛꯀꯟ ꯆꯤꯂꯤ ꯑꯣꯏꯅ ꯁꯦꯝꯃꯣ ꯕꯤꯌꯥꯅꯤ ꯁꯤꯂꯤ ꯂꯣꯏ ꯄꯦꯜꯂꯦ ꯏꯕꯦꯝꯃ ꯅꯠꯇꯦ ꯆꯥꯗꯅ ꯆꯥꯗꯤ ꯃꯍꯥꯎ ꯈꯪꯅ ꯇꯁꯦꯡꯅ ꯆꯥꯕꯅ ꯐꯠꯇ꯭ꯔꯣ ꯔꯤꯌꯦꯜ ꯇꯦꯁ ꯋꯦꯇꯔ chicken roast ꯐꯪꯂꯣꯏꯗ꯭ꯔꯣ ꯐꯪꯒꯅꯤ ꯃꯦꯝ Waiter, one chicken roast, please. Yam hao creating them. Ha, karibo. Mongoloro, Mongoloro. Ningthem, paduna lay bagi mathakta amuka hena pharo. Yam hao jipijare, adu wam de hao tai ne. Karibano. Ting na teda. Barni dubu. Akwai bitina asam khanjai she. Mabu khangi jatlo, khangdab jatlo. As sasima. Adu dei khangde. Adu eraga nangna mangonda khara haibiyudana. Tarunu Ningthem. Moidi asigumada ngang lerebani. Phare adudi akhoi amuk chatlage. Ado ngasigi bill sidi ai piramage dana. Yaranida. Asengba yarani ko. Adudi akhoi amuk chatlage. Adudi akhoi amuk chatlage Ningthem. Phare phare. Bye Ningthem. Bye Ningthem. Sir, sir. Manager! As. As. Nithya, nang phawdi moi mayamna phajana sanakhre ne. Kamdoni maru. Lairaba sen paida bai basidi singakani. Adu nangbu pamandro. Tanja tu da dum no were badi aigi mobile da phone amuk tang tawraga aibu korpu su yaidana. Nati, nangbu ai hotel nuda lai haiba karamna khangino. Ai nangbu ko thi thirame. College da leramgadra na ai muk chatle. Priti do magi transfer certificate lokthokare na lakpada martamadagi ai khangune. Aduga mana yamna ngakpa paw amag suhairamni. Aigi mingbu university gi MA previous ta tamna ba list yawi hai. Aidi mingsu chansu chankitana. Aina sankibane. Kari haiba? Nangna sanki haiba? Baruni nang ai bulana lawano. Ai larik makha tam thararoi. Kariginu Ningthem. Nang ne hena khangli budani maru. Imung manungi phibam na tei jarak tabana.
ꯐꯅ ꯇꯝꯅꯤꯡꯗꯨꯅꯁꯨ ꯇꯝꯊꯕ ꯉꯝꯃꯣꯏꯗꯧꯔꯦ ꯊꯕꯛ ꯏꯪꯈꯥ ꯑꯃ ꯌꯦꯡꯂꯒ ꯌꯨꯝꯒꯤ ꯃꯇꯦꯡ ꯄꯥꯡꯂꯒꯦ ꯈꯜꯂꯦ Oh, come on, Ningthiem. Karigino nangna nabung ito am sontharidubo. Ai lady, babung lady. Nangi na teng chap chana pangni Ningthiem. Please Baruni, try to understand me. Karigino, mana ibu una siardubo Ningthiem. ꯅꯪꯉꯣꯟꯗ ꯋꯥ ꯃꯥꯏꯅꯪꯒ ꯃꯥꯜꯂꯦ Kari wahaidu jano. ꯑꯗꯨꯗꯤ ꯃꯥ ꯂꯥꯛꯑꯒ ꯑꯗꯨꯝ ꯍꯥꯏꯖꯔꯅꯤ ꯀꯩꯗꯧꯔꯒꯦ As ayam hainadiko ba. Nangi maisu ngakte yadugum taw. Ayam taliko. ꯀꯩꯗꯧꯕꯩ ꯇꯟꯗꯣꯏꯅꯣ ꯃꯥꯅ ꯅꯪꯉꯣꯟꯗ ꯆꯤꯛꯀꯦꯗꯤ ꯍꯥꯏꯔꯛꯄ ꯅꯠꯇꯦꯗꯅ ꯃꯤꯅ ꯍꯥꯏꯕꯗꯣ ꯐꯖꯅ ꯑꯗꯨꯝ ꯇꯥꯕꯤꯔꯒ ꯂꯣꯏꯔꯦ ꯑꯦ ꯂꯥꯛꯄꯨ ꯂꯥꯛꯑꯦ ꯇꯨ Kayam kuire Ningthiem. Yam kuina ngairabo. ꯄꯪꯀꯨꯏ ꯀꯨꯏꯗ꯭ꯔꯤꯗ ꯌꯧꯔꯛꯄꯗ ꯉꯥꯏꯔꯤꯌꯦ ꯑꯗꯣ ꯀꯔꯤꯅꯣ ꯅꯣꯏꯅ ꯉꯥꯡꯅꯒꯗꯕꯗꯣ ꯑꯗꯨꯝ ꯉꯥꯡꯅꯣ ꯑꯩ ꯑꯁ꯭ꯋꯥꯏꯐꯥꯎ ꯁꯨꯝ ꯆꯠꯊꯣꯛꯑꯒꯦ Bangalore kaidongai chatpa tarage. Haying chatpa tare. Karigino yam thujilaina. Phare. Ado nangidamaktani haiduna kariguma matik chaba posak amatasu tamba ngamahudre. Matik chadrabasu chadana masima khaktangdi lawshinbiyo. Karino Pritia? Sibu karino? Aronba mapapidak amaga mongkum kharagane. Thamoi sengna pijaba achamba khudol pot kharase. Mamal leite khanbiduna latnabiganuko. Pritia. Karigino nangna aduna toridibo. Piraktrasu yabadubo. Kanana khangni hayeng mirai bakta legarkanda nong phadok aigi chamlaba khudol si uraga nangna mirai biraba aise mikup amatang oirabasu ningsing birakpa yaina. Priti. Aibu waroganu bani. Nangonda ayat po oirabasu aibu saugano. Mase aigi iral natte. Karigumba lalamba tarbasu mado thamoi sigi maralni. Ai nangonda karimata yelo. Adubu ngaiti ngaikini. Nong manang na aibu nang kinungsimi ing naging birakpo mikupto. Numitha asina hek layri mukhay. Ay nang bungay kini. Priti. ꯀꯔꯤ ꯆꯤꯊꯟ ꯅꯥꯟꯊꯕ ꯃꯨꯟꯅꯦꯡꯍꯧꯀꯣ ꯍꯥꯊꯨꯗꯨꯅ ꯃꯔꯨ ꯑꯣꯏꯕ ꯄꯣꯠ ꯀꯥꯎꯍꯧꯅꯤ Thoidopu kaudrabra khale. Ningthiem. Ai ngasi nangoda karigum khara sinani. Ngasi aina mapanda chakadori base. Nang lehori habigini. Nang hena khangli baduni. Aina chakraba tungda pabungi damak. Sekshin yengsin begda mise. Aigidi kanasu lejite. Aigidi imasu leitredu nite. Baruni karigino nangna mafam adu aigi ifamda nahawna nising laidi mado aigi ithawni ai lerisidi madugidamaktadi nang kashi singnaruno matam se tengkhre nangi pochai si hapsan balorabadi chanaba torse Ningthiem. Ibungo Ningthiem. Aw babu Nangi maruki sem saba loirabro. loijare babu Pung kaya dano nakoigi flight sina paigadauri sibo. babu pung ama makhai ormane Adudi sanana batawba yaredana. Mangi su mapana ngaidana leirabani. phani babu
ꯄꯥꯕꯨꯡ ꯅꯆꯥ ꯆꯠꯆꯔꯨꯈꯤꯒꯦ ꯌꯥꯔꯦ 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 ꯃꯪꯒꯣꯜ ꯑꯣꯏꯌꯨ ꯏꯆꯥꯁꯤꯗꯤ ꯅꯪꯁꯦ ꯌꯥꯝ ꯆꯥꯎꯊꯣꯛꯏ ꯕꯥꯔꯨꯅꯤ ꯌꯥꯝ ꯂꯦꯝꯕ ꯁꯥꯏ ꯁꯥꯗ꯭ꯔꯥꯅꯦ ꯑꯗꯨꯕꯨ ꯑꯩꯗꯤ ꯅꯪꯕꯨ ꯅꯨꯡꯁꯤ ꯄꯨꯟꯁꯤꯁꯦ ꯅꯪ ꯌꯥꯎꯗꯅ ꯍꯤꯡꯕ ꯉꯝꯒꯗꯕ ꯃꯥꯟꯗꯦ ꯅꯪꯒꯤ ꯂꯦꯝꯖꯕꯅ ꯇꯧꯗꯨꯅ ꯊꯃꯣꯏꯒꯤ ꯋꯥꯁꯦ ꯅꯐꯝꯗ ꯐꯣꯡꯗꯣꯛꯀꯗꯕꯁꯨ ꯇꯠꯇꯅ ꯑꯩꯕꯨ ꯑꯀꯤꯕ ꯄꯣꯛꯍꯜꯂꯤ ꯑꯩꯁꯦ ꯅꯨꯄꯤꯅꯤ ꯂꯩꯁꯥꯕꯤꯅꯤ ꯏꯀꯥꯏꯕ ꯈꯪꯂꯕꯤꯅꯤ ꯍꯥꯏꯕꯁꯤꯐꯥꯎ ꯅꯪꯕꯨ ꯀꯔꯤꯃꯠꯇ ꯈꯪꯗꯕ꯭ꯔꯥ ꯍꯣꯏ ꯆꯨꯝꯃꯤ ꯑꯩꯉꯣꯟꯗꯒꯤ ꯍꯦꯜꯂꯕꯤ ꯀꯌꯥꯁꯨ ꯂꯩꯔꯝꯒꯅꯤ ꯑꯗꯨꯕꯨ ꯅꯪꯕꯨ ꯅꯨꯡꯁꯤꯖꯔꯨꯕ ꯊꯃꯣꯏꯁꯤꯒꯤ ꯃꯔꯥꯜꯗꯤ ꯑꯇꯣꯞꯄ ꯀꯅꯥꯗ ꯇꯥꯏꯅꯔꯨꯅꯤ ꯕꯥꯔꯨꯅꯤ ꯅꯪ ꯃꯐꯝ ꯑꯁꯤꯗ ꯃꯥꯅꯦ ꯑꯩꯅꯤ ꯄ꯭ꯔꯤꯇꯤ ꯅꯪ ꯉꯁꯤ ꯕꯦꯡꯒ꯭ꯂꯣꯔ ꯆꯠꯀꯅꯤ ꯍꯥꯏꯕꯗꯥꯏꯅꯦ ꯑꯗꯨꯒ ꯍꯧꯖꯤꯛꯅ ꯃꯐꯝ ꯑꯁꯤꯗ ꯀꯔꯤꯒꯤ ꯆꯠꯀꯦ ꯍꯥꯏꯗꯨꯅ ꯏꯌꯥꯔꯄꯣꯔꯠ ꯐꯥꯎ ꯌꯧꯔꯨꯔꯦ ꯉꯁꯤꯁꯦ ꯐ꯭ꯂꯥꯏꯠ ꯀꯦꯟꯁꯦꯜ ꯇꯧꯗꯨꯅ ꯑꯦꯔꯣꯄ꯭ꯂꯦꯟ ꯄꯥꯏꯔꯛꯇ꯭ꯔꯦ ꯑꯗꯨꯗ ꯌꯨꯝꯗ ꯑꯗꯨꯝ ꯍꯜꯂꯛꯑꯕ ꯄ꯭ꯔꯤꯇꯤ ꯑꯩ ꯌꯥꯝꯅ ꯅꯤꯡꯉꯝꯂꯛꯇ꯭ꯔꯦ ꯅꯪꯅ ꯑꯩꯕꯨ ꯅꯨꯡꯁꯤꯕ ꯃꯁꯛ ꯈꯪꯗꯕ ꯃꯤꯁꯛ ꯑꯃꯒꯨꯝ ꯎꯔꯝꯂꯒꯅꯤ ꯅꯪꯒꯤ ꯊꯃꯣꯏꯒꯤ ꯋꯥꯍꯪ ꯀꯌꯥꯔꯛ ꯑꯩꯅ ꯄꯥꯎꯈꯨꯝ ꯄꯤꯕ ꯉꯝꯈꯤꯗꯦ ꯕꯥꯔꯨꯅꯤ ꯑꯁꯦꯡꯕꯅꯤ ꯄ꯭ꯔꯤꯇꯤ ꯍꯧꯖꯤꯛ ꯑꯩ ꯑꯃꯨꯛ ꯈꯥꯡꯗꯨꯅ ꯂꯩꯕ ꯉꯝꯂꯔꯣꯏ ꯉꯁꯤꯗꯤ ꯅꯪꯒꯤ ꯅꯐꯝꯗ ꯐꯣꯡꯗꯣꯛꯂꯒꯦ ꯑꯩ ꯅꯪꯕꯨ ꯅꯨꯡꯁꯤ ꯄ꯭ꯔꯤꯇꯤ ꯕꯥꯔꯨꯅꯤ ꯀꯔꯤ ꯍꯥꯏꯕ ꯕꯥꯔꯨꯅꯤ ꯑꯃꯨꯛꯀ ꯍꯥꯏꯌꯣ ꯑꯁꯦꯡꯕꯅꯤ ꯑꯩ ꯅꯪꯕꯨ ꯅꯨꯡꯁꯤ ꯄ꯭ꯔꯤꯇꯤ ꯅꯪꯕꯨ ꯌꯥꯝ ꯅꯨꯡꯁꯤ ꯄ꯭ꯔꯤꯇꯤ नुजा थमोइबु हुब सतम मीको खोदेंगे उजनिंबा नुजा थमोइबु हुब सतम मीको खोदेंगे उजनिंबा उंगम दनलेन बतारे दो
सतम मीको खो देंगे उजनिंबा नुजा था मोलबु खूब सतम मीको खो देंगे उजनिंबा उमम दनलेन बतारे दो निंबा कायना मपोक्सीगी इमा ꯆꯥꯛꯁꯦ ꯁꯥꯔꯤꯉꯩꯗ ꯆꯥꯈꯣꯝ ꯃꯇꯪ ꯆꯥꯕ ꯌꯥꯕ꯭ꯔꯥ ꯌꯦꯡꯁꯤꯔꯥ? ꯏꯕꯦꯝꯃ, ꯏꯃꯥꯗꯤ ꯆꯥꯛꯄꯨ ꯀꯔꯤꯃꯠꯇ ꯆꯥꯅꯤꯡꯗꯦ. ꯅꯆꯤꯟꯅꯧꯄꯥ ꯆꯥꯊꯣꯛꯃꯤꯟꯅꯔꯨꯔꯣ ꯆꯠꯂꯣ. ꯑꯗꯨꯕꯨꯗꯤ ꯀꯗꯥꯏꯗꯩ ꯆꯥꯅꯤꯡꯅꯤ? ꯂꯥꯏꯍꯧꯗꯨ ꯀꯟꯅ ꯍꯧꯔꯒꯕ. ꯆꯥꯛꯈꯣꯝ ꯑꯃꯅꯤꯗ ꯑꯣꯏꯔꯁꯨ ꯆꯥꯁꯤ ꯏꯃꯥ. ꯅꯠꯇ꯭ꯔꯒꯗꯤ ꯍꯛꯆꯥꯡꯗꯣ ꯌꯥꯝ ꯁꯣꯛꯑꯅꯤ. ꯃꯦꯃꯤ, ꯅꯪꯗꯤ ꯀꯣꯂꯦꯖ ꯆꯠꯂꯔꯣꯏꯗ꯭ꯔꯥ? ꯆꯠꯂꯔꯣꯏ ꯇꯥꯃꯣ. ꯀꯔꯤꯒꯤꯅꯣ? 이마는 ꯃꯁꯥ ꯉꯝꯗꯕꯒꯤ ꯑꯣꯏꯔꯗꯤ ꯑꯩ ꯑꯗꯨꯝ ꯌꯦꯡꯍꯧꯒꯦ ꯌꯥꯅꯤ. ꯑꯗꯨꯒꯤ ꯉꯥꯛꯁꯨ ꯅꯠꯇꯦ. ꯀꯣꯂꯦꯖꯀꯤ ꯐꯤ ꯄꯤꯔꯛꯇꯕ ꯊꯥ 4-5 ꯁꯨꯔꯛꯂꯦ. ꯀꯣꯂꯦꯖꯀꯤ ꯗꯤꯐꯣꯜꯇꯔ ꯂꯤꯁꯇ ꯅꯨꯄꯤ ꯃꯌꯥꯝꯒꯤ ꯃꯔꯛꯇꯒꯤ ꯏꯇꯣꯝꯇꯒꯤ ꯃꯤꯡ ꯌꯥꯎꯏ. ꯑꯩ ꯀꯣꯂꯦꯖ ꯆꯠꯄ ꯏꯀꯥꯏꯖꯔꯦ ꯇꯥꯃꯣ. ꯅꯤꯡꯊꯦꯝ! ꯀꯩꯗꯧꯔꯒꯦ? ꯑꯗꯨꯛ ꯀꯟꯅ ꯂꯥꯎꯔꯤꯗꯨꯕꯣ? ꯅꯤꯡꯊꯦꯝ, ꯄꯥꯕꯨꯡꯗꯣ ꯉꯁꯥꯏ ꯏꯈꯪ ꯈꯪꯍꯧꯗꯅ ꯋꯥꯟꯊꯔꯛꯄꯗꯒꯤ ꯍꯧꯖꯤꯛ ꯍꯣꯁꯄꯤꯇꯥꯜꯗ ꯄꯨꯈꯠꯂꯦ. ꯍꯧꯖꯤꯛꯁꯨ ꯒ꯭ꯌꯥꯟ ꯇꯥꯍꯧꯗ꯭ꯔꯤ. ꯑꯩ ꯏꯊꯟꯇ ꯇꯧꯐꯝ ꯈꯪꯗꯗꯅ ꯑꯩ ꯅꯪ ꯀꯧꯂꯛꯏꯅꯦ. ꯄꯥꯕꯨꯡꯕꯣ ꯀꯃꯥꯏꯅ ꯇꯧꯖꯥꯠꯅꯣ? ꯈꯪꯗꯦ ꯅꯤꯡꯊꯦꯝ. ꯑꯩ ꯚꯥꯞ ꯑꯃ ꯇꯥꯗ꯭ꯔꯦ. ꯑꯗꯣ ꯌꯥꯔꯒꯗꯤ ꯅꯪ ꯑꯃꯨꯛꯇ ꯆꯠꯃꯤꯟꯅꯔꯨꯁꯦꯕ. ꯂꯥꯛꯑꯣ ꯆꯠꯁꯤ ꯂꯥꯛꯑꯣ. ꯄꯦꯁꯦꯟꯒꯤ ꯅꯛꯅꯕ ꯃꯤ ꯑꯣꯏꯕꯤꯔꯕ꯭ꯔꯥ? ꯍꯦꯛꯇ ꯍꯥꯏꯕꯤꯌꯨ. ꯄꯦꯁꯦꯟꯁꯤ ꯈꯔ ꯃꯥꯡꯖꯧꯅꯅ ꯍꯣꯁꯄꯤꯇꯥꯜꯗ ꯂꯥꯛꯇꯨꯅ ꯆꯦꯛꯑꯞ ꯇꯧꯔꯝꯂꯕꯗꯤ ꯈꯔ ꯁꯥꯐꯔꯝꯒꯗꯕꯅꯤ. ꯃꯥꯒꯤ ꯍꯦꯃꯣꯒ꯭ꯂꯣꯕꯤꯟꯒꯤ ꯆꯥꯡꯁꯤꯗꯤ ꯈꯔꯗꯤ ꯅꯦꯝꯃꯦ. ꯑꯩꯈꯣꯏ ꯗꯣꯛꯇꯔꯒꯤ ꯂꯣꯟꯗꯥꯗ ꯂꯩꯅꯥ ꯑꯁꯤꯗꯤ ꯁꯦꯚꯤꯌꯔ ꯑꯦꯅꯤꯃꯤꯌꯥ ꯍꯥꯏꯔꯒ ꯈꯪꯅꯩ. ꯄ꯭ꯂꯤꯖ ꯗꯣꯛꯇꯔ, ꯄꯥꯕꯨꯡꯒꯤ ꯊꯋꯥꯏ ꯑꯃꯨꯛꯇ ꯀꯟꯕꯤꯌꯣ. ꯀꯔꯤꯅꯣ ꯑꯩꯈꯣꯏꯅ ꯇꯧꯕ ꯌꯥꯕꯗꯨ ꯍꯦꯛꯇ ꯇꯥꯛꯄꯤꯌꯣ. ꯁꯦꯜꯒꯤꯗꯃꯛꯇꯗꯤ ꯊꯣꯏꯗꯣꯛꯅ ꯈꯟꯕꯤꯔꯨꯅꯨ. ꯇꯧꯕ ꯌꯥꯕ ꯍꯣꯠꯅꯐꯝ ꯊꯣꯛꯄ ꯈꯨꯗꯤꯡꯃꯛꯇꯤ ꯑꯩꯈꯣꯏꯁꯨ ꯍꯣꯠꯅꯔꯤ. ꯁꯦꯜ ꯈꯛꯇꯅ ꯃꯤꯑꯣꯏꯕꯒꯤ ꯄꯨꯟꯁꯤ ꯀꯟꯕ ꯉꯝꯗꯕꯁꯨ ꯌꯥꯎꯏ. ꯍꯧꯖꯤꯛ ꯌꯥꯝꯅ ꯊꯨꯅ ꯏ ꯀꯥꯞꯅꯤꯡꯉꯤ. ꯗꯣꯅꯔꯒꯤ ꯑꯦꯔꯦꯟꯖ ꯇꯧꯕꯤꯕ ꯉꯝꯒꯗ꯭ꯔꯥ? ꯌꯥꯅꯤ. ꯑꯩꯉꯣꯟꯗꯒꯤ ꯍꯦꯛꯇ ꯂꯧꯕꯤꯌꯣ. ꯑꯗꯨꯗꯤ ꯁꯤꯁꯇꯔ, ꯁꯣꯝꯒꯤ ꯕ꯭ꯂꯗ ꯇꯦꯁ ꯑꯃꯨꯛꯇ ꯇꯧꯁꯤ. ꯐꯅꯤ ꯗꯣꯛꯇꯔ. ꯄꯥꯕꯨꯡ, ꯅꯤꯡꯊꯦꯝ, ꯄꯥꯕꯨꯡ ꯒ꯭ꯌꯥꯟ ꯈꯔ ꯇꯥꯕꯤꯔꯕ꯭ꯔꯥ? ꯏꯄꯥ ꯚꯥꯞ ꯇꯥꯔꯦ. ꯏꯄꯥ ꯚꯥꯞ ꯇꯥꯔꯦ ꯅꯤꯡꯊꯦꯝ. ꯄꯥꯕꯨꯡ, ꯀꯔꯤꯒꯤ ꯀꯞꯂꯤꯕꯅꯣ ꯄꯥꯕꯨꯡ? ꯀꯞꯄꯗꯤ ꯐꯔꯔꯣꯏꯌꯦ. ꯅꯤꯡꯊꯦꯝ, ꯄꯥꯕꯨꯡ, ꯅꯪꯗꯤ ꯅꯍꯥꯜ ꯃꯈꯩ ꯏꯄꯥꯒꯤ ꯅꯥꯛꯇ ꯂꯥꯛꯇꯕ ꯀꯔꯤꯒꯤꯅꯣ? ꯏꯆꯥ ꯕꯥꯔꯨꯅꯤꯅ ꯏꯅꯥꯛꯇ ꯂꯩꯇ꯭ꯔꯕꯁꯨ ꯑꯇꯣꯞꯄ ꯏꯆꯥ ꯑꯃ ꯂꯩꯖꯔꯤ ꯈꯟꯗꯨꯅ ꯅꯨꯡꯉꯥꯏꯖꯔꯝꯃꯅꯤ. ꯑꯗꯨꯒ ꯅꯪꯗꯤ ꯄꯥꯕꯨ ꯃꯤꯔꯥꯏꯕꯀꯣ. ꯄꯥꯕꯨꯡ, ꯅꯁꯥꯕꯨ ꯋꯥꯔꯧꯕꯤꯒꯅꯨꯀꯣ. ꯅꯁꯥ ꯌꯥꯝꯅ ꯂꯥꯝꯈ꯭ꯔꯦ. ꯃꯇꯨꯡꯗ ꯅꯁꯥꯅ ꯄꯥꯕꯨꯡꯕꯨ ꯑꯃꯨꯛ ꯍꯟꯅ ꯊꯥꯗꯣꯛꯆꯔꯔꯣꯏꯌꯦ.
미급 아마 파워 타독자로예 빠봉. 닝템. 닝템, 이마, 낭낭한다 이루저리시나 까다이 샷도이노. 이마. 빠봉 이보스나도 나랑 홉스탄드기 부더래 해. 모이동도 짤루게 또 보네. 짤루러. 따이붕옥이 학장도 못 가람다우리게. 이마. 허직디 빠봉도 아. 대동나 찍는 게 아니고 있지. 이씨, 파래다. 영어 이붕어. 미기 떠비면 까부야 되고. 떠비면 ngaki 와나디. 미요이바 이코이 마센기 마락다. 아마가 마땡 빵나바 해버세. 얌나 마루 오이바니고. 어우 이마. ꯌꯥꯝꯅ ꯏꯝꯄ꯭ꯔꯨꯞ ꯑꯣꯏꯔꯦ ꯁꯥꯍꯦꯕꯀꯤꯁꯤ 빠봉. 에, 이bungo 닝템. 라오, 짱어. 덕터, 빠봉이 비범시고 ꯊꯣꯏꯗꯣꯛꯄ ꯆꯤꯡꯅꯅꯤꯡꯉꯥꯏ ꯑꯣꯏꯗ꯭ꯔꯦ ꯃꯤꯁꯇꯔ ꯅꯤꯡꯊꯦꯝ ꯍꯧꯖꯤꯛꯇꯤ ꯌꯥꯝꯅ ꯏꯝꯄ꯭ꯔꯨꯞ ꯑꯣꯏꯔꯦ ꯌꯥꯝ ꯅꯨꯡꯉꯥꯏꯖꯔꯦ ꯂꯥꯏꯅꯥꯁꯤꯕꯨ ꯀꯩꯅꯣ ꯗꯣꯛꯇꯔ ꯏ ꯋꯥꯠꯄꯒꯤ ꯂꯥꯏꯅꯥꯅꯤ ꯆꯥꯕ ꯊꯛꯄꯗ ꯅꯤꯡꯊꯤ ꯅꯨꯡꯉꯥꯏꯅ ꯈꯣꯏꯖꯪꯗꯕ ꯊꯕꯛ ꯌꯥꯝꯅ ꯍꯦꯟꯅ ꯁꯨꯖꯤꯟꯕ ꯋꯥꯈꯜ ꯌꯥꯝꯅ ꯍꯦꯟꯅ ꯈꯟꯖꯟꯕ ꯑꯁꯤꯒꯨꯝꯕꯗꯒꯤ ꯊꯣꯛꯂꯛꯄ ꯂꯥꯏꯅꯥꯅꯤ ꯍꯧꯖꯤꯛꯇꯤ ꯃꯁꯤ ꯄꯨꯝꯅꯃꯛꯁꯤ ꯊꯥꯗꯣꯛꯄꯤꯕ ꯇꯥꯔꯦ ꯁꯥꯍꯦꯕ ꯌꯥꯝ ꯐꯅꯤ ꯗꯣꯛꯇꯔ ꯑꯩ ꯄꯨꯝꯅꯃꯛꯇꯨ ꯊꯥꯗꯣꯛꯅꯕ ꯍꯣꯠꯅꯖꯒꯦ ꯗꯣꯛꯇꯔꯒꯤ ꯂꯃꯟ ꯆꯥꯎꯅ ꯇꯣꯟꯁꯤꯟꯖꯔꯦ ꯑꯗꯨꯝꯅ ꯈꯟꯕꯤꯔꯨꯒꯅꯨ ꯃꯁꯤꯗꯤ ꯑꯩꯈꯣꯏꯒꯤ ꯏꯊꯧꯅꯤ ꯐꯔꯦ ꯑꯗꯨꯗꯤ ꯑꯩ ꯑꯃꯨꯛ ꯌꯧꯖꯔꯒꯦ ꯁꯥꯍꯦꯕ ꯃꯔꯛ ꯃꯔꯛꯇ ꯑꯩ ꯆꯦꯛꯑꯞ ꯑꯗꯨꯝ ꯂꯥꯛ ꯐꯅꯤ ꯗꯣꯛꯇꯔ ꯗꯥꯛꯇꯔ ꯑꯩ ꯄꯥꯏꯖꯒꯦ ꯂꯩꯖꯍꯧꯔꯒꯦ ꯗꯣꯛꯇꯔ 이붕어, 닝템. ngasi디 이빠기 학상세 이사기 이슈 야오나 젤레레도 이빠기 아노바 분시에마 이사나 무간나 비비레 ꯑꯗꯨꯝꯅ ꯇꯥꯛꯄꯤꯒꯅꯨ ꯄꯥꯕꯨꯡ ꯃꯗꯨꯗꯤ ꯃꯆꯥ ꯑꯃꯅ ꯃꯄꯥ ꯑꯃꯒꯤ ꯇꯧꯐꯝ ꯊꯣꯛꯄ ꯃꯊꯧ ꯅꯠꯇꯕ꯭ꯔꯅꯦ ꯑꯩꯕꯨ ꯋꯥꯔꯧꯕꯤꯒꯅꯨ ꯄꯥꯕꯨꯡ ꯑꯩ ꯏꯃꯨꯡꯒꯤ ꯂꯩꯇ ꯂꯥꯏꯔ ꯃꯇꯦꯡ ꯄꯥꯡꯅꯕ ꯊꯕꯛ ꯑꯃꯇꯪ ꯀꯣꯏꯊꯤ ꯊꯤꯅꯕ ꯍꯣꯠꯅꯕꯗ ꯃꯇꯝ ꯆꯥꯅ ꯄꯥꯕꯨꯡꯒꯤ ꯅꯥꯛꯇ ꯂꯥꯛꯄ ꯉꯝꯍꯧꯗ꯭ꯔꯦ ꯍꯧꯖꯤꯛꯄꯨꯗꯤ ꯑꯩ ꯄꯥꯕꯨꯡꯕꯨ ꯅꯨꯡꯇꯤꯒꯤ ꯌꯦꯡꯁꯤꯜꯂꯅꯤꯗ ꯀꯔꯝꯕ ꯊꯕꯛꯅꯣꯅꯦ ꯅꯪꯅ ꯊꯤꯔꯨꯔꯤꯗꯨꯕꯣ ꯁꯔꯀꯥꯔꯒꯤ ꯊꯕꯛꯂ ꯅꯠꯇ꯭ꯔꯒ ꯂꯅꯥꯏꯒꯤ ꯊꯕꯛꯂ ꯁꯔꯀꯥꯔꯒꯤ ꯅꯠꯇ꯭ꯔꯒ ꯂꯅꯥꯏꯒꯤ ꯍꯥꯏꯕ ꯑꯩ ꯀꯔꯤꯃꯇ ꯈꯥꯏꯗꯦ ꯄꯥꯕꯨꯡ ꯑꯩꯒꯤ ꯍꯥꯏꯕꯕꯨ ꯊꯥꯒꯤ ꯁꯦꯟꯐꯝ ꯈꯔ ꯂꯥꯛꯇꯨꯅ 이문 문기 아띠엔 가르부 빵왕 음러버디 로이레 바부 अदुदी इपावा हाइगेता मतंग चाबा सरकार की थबक अफब लाकपा मतमदा अदुमक यौसिलो मदु ngaइरिङैदा नंगने इपा की थबक मयामसी अदुम यंगसिनबिबा याय अई पाबुंगी थबकसिंगदो सोइदन यंगसिनजगे जिरीदा एफसीएस गोडाउन साबगी थबकतु थिनथब यादरबनी टाइम बाउंड ओइबा थबकनी हौजिक अइगी फिबमसिदा जिरी ताना चटपा ngamlaroi यामना थुना नोंमनिनी सिदा चटननबा सेमसा मंगी नबानी चटमिन्नखो अइना पुनमक फननबा हानना सिनख्रबनी थबकतु माइ पाकना पांगथोकपा ngamननबा होनरो होय पाबुं अदुदी अइ मु योगजरगे पाबुं तामो कꯩनोमतंग जगेबा करी बोयबनो अखोय लाइसलमगी पाबुं तोमालो ती स्टेट मैनेजर ओइबदुगी युमदुबो ओ खुराइबुंगो तोमालो युमसे आदा फलो मा उरिसे सिदा हाइजन बेदना
ꯑꯗꯨꯒ ꯌꯣꯠꯅ ꯊꯣꯡ ꯄꯥꯟꯕ ꯁꯪꯕ ꯒꯦꯠ ꯑꯃ ꯂꯩꯕꯅꯦ ꯑꯗꯨꯗ ꯍꯥꯏꯖꯟꯕꯤꯔꯣ ꯌꯥꯝ ꯅꯨꯡꯉꯥꯏꯖꯔꯦ ꯑꯩꯈꯣꯏ ꯑꯃꯨꯛ ꯆꯠꯆꯔꯨꯈꯤꯒꯦ ꯆꯠꯄꯤꯔꯣ ꯆꯠꯄꯤꯔꯣ Sidi lap et part sakle toren sidi. Dia ma. Pamung tomalo yum sipo sidara. Oh. Sida. Ngang zimoron thotri re kaino. Mana zu pangina tori si. Sai de ne tomalo ko mi lete. Te. Moron te. Kari ba. Hoji nangi dubai ngonde ibungo ba. Nate namo sei ka surge. ꯑꯁ ꯇꯥꯃꯪꯒꯤꯁꯤꯃ ꯑꯗꯣꯝꯒꯤꯗꯣ ꯏꯕꯦꯝꯃ ꯍꯥꯏꯅ ꯀꯧꯔꯁꯨ ꯈꯨꯀꯧ ꯆꯨꯝꯗꯦ ꯑꯩꯕꯨ ꯄꯤꯁꯛ ꯄꯤꯛꯄ ꯑꯉꯥꯡ ꯃꯆꯥꯗꯧꯅ Bima waru bino nokpana lamno ngaktani sono ju Hey, kaino ni masi angangsibwa? Ibungo khoi, kana hangbibo oirabano? ꯑꯩꯈꯣꯏ ꯄꯥꯕꯨꯡ ꯇꯣꯃꯥꯂꯣ ꯍꯣꯏꯒꯤ ꯃꯌꯨꯝꯁꯤꯕꯨ Mane ibungo, sidane. Masadi office kakhibadagi halaktri. Ibungo hoina kana no? Ima khoi imphal dagini pabung I boss nana thika ga mari lengna mafam masta thabirakpani akhoi pabung tomalo hanu unu haibadu da akhoi pabung yum thijarai ne Oh, ai bhab tare. Adudi akhoi ibungo gi mingna ningthem. ꯍꯣꯏ ꯏꯃꯥ ꯁꯣꯝꯒꯤꯁꯤꯅ ꯏꯌꯥꯝꯕꯅꯦ ꯃꯤꯡꯅ ꯃꯪꯒꯤ Ibungo khoi lakani haibagi pau akhoi hana tahrabani Ibungo hoigi leifam chafam akhoi na hana loina sem saduna thamabade ado ibungo akhoi gi yumban sidi Ibungo hoiga changdamnabadi yararoi akhoi bu noknabi nganu koi ibungo ꯏꯃꯥ ꯑꯩꯈꯣꯏ ꯑꯗꯨꯒꯨꯝꯕ ꯑꯃꯠꯇ ꯈꯟꯖꯕ ꯂꯩꯖꯗꯦꯗ Hey ibema nupi mcha nabong singi leifamdo na amukta takpiruso Ima icha singi cha amukta lolokhige Hoi mama Come on Moi babo Ibungo ningjen sibu akhoi taibungo ibo sanana hek pokjabaro ꯑꯩꯁꯨ ꯅꯤꯡꯊꯤꯅ ꯈꯪꯗꯦꯅꯦ ꯏꯆꯦꯅ ꯏꯅꯥꯛ ꯈꯨꯟꯕꯅ ꯄꯥꯎ ꯆꯦꯜꯂꯛꯄꯗꯗꯤ ꯑꯗꯨꯝꯅ ꯍꯥꯏꯐꯦꯠ ꯍꯥꯏꯅꯦ ꯑꯩꯗꯤ ꯅꯨꯄꯥ ꯃꯆꯥꯁꯦ ꯑꯣꯟꯊꯣꯛꯅ ꯄꯥꯝꯖꯈ꯭ꯔꯦ ꯃꯁꯛ ꯃꯇꯧꯅ ꯐꯖꯔꯤꯕ ꯕꯦꯕꯥ ꯆꯣꯔꯣꯅ ꯂꯩꯔꯤꯕ ꯃꯔꯝ ꯃꯊꯨꯝ ꯍꯥꯏꯔ ꯃꯄꯨꯟꯁꯤꯒꯤ ꯀꯥꯏꯗꯨꯅ ꯆꯥꯕ ꯂꯣꯏꯔꯔꯣꯏ ꯑꯩꯗꯤ ꯋꯥꯈꯜ ꯑꯃꯕꯨ ꯈꯜꯂꯤꯌꯦ ꯃꯣꯏ ꯄꯥꯕꯨꯡ ꯅꯪꯗꯤ ꯀꯔꯤ ꯋꯥꯈꯜ ꯈꯜꯂꯤꯕ ꯃꯣꯏ ꯄꯥꯕꯨꯡ Ibungo ningthemsi iya oirasido ꯍꯦꯔꯥ ꯆꯪꯕꯤ ꯅꯪꯁꯨ ꯖꯥꯠ ꯍꯦꯛ ꯃꯉꯥꯡꯉꯤ ꯏꯅꯥꯛ ꯈꯨꯟꯕ iya ꯄꯥꯝꯃꯤ ꯍꯥꯏꯗꯨꯅꯕꯨ itik ipa chaba chadaba thidana pungpam pamubu yabro mina kari khankhini karibu khalunege sibu mina tongnadaba thabaklo aikhoi su mingondai neraga di charu dedana haujikti ne matam se yamna lurabane nupa orbasu ne kharadi haisingbiyu aigi di haijari basini ko icha matantani icha sohen ba yaba natte si nupi se ahem ba pamraibo soini se ibema tari bra nangbo amta law ne thole ma ke hege ma yengoi sangom se nakoi tamoi dang ta piru jose mama na dum piru su ya bu hai
ꯅꯪ ꯈꯪꯄꯣꯠ ꯅꯠꯇꯦ ꯌꯥꯗꯗꯅ ꯇꯧꯔꯤꯅꯤ ꯁꯦ ꯑꯩꯅ ꯍꯥꯏꯁꯤꯗ ꯁꯨꯝ ꯇꯧ ꯇꯔꯥꯃꯔꯤ ꯇꯔꯥꯃꯉꯥ ꯇꯔꯥꯇꯔꯨꯛ ꯇꯔꯥꯇꯔꯦꯠ ꯇꯔꯥꯅꯤꯄꯥꯜ ꯇꯔꯥꯃꯥꯄꯜ ꯀꯨꯟ ꯀꯩꯗꯧꯔꯒꯦ ꯅꯤꯡꯊꯦꯝ ꯀꯨꯟꯃꯥꯊꯣꯏ ꯇꯨꯝꯕ ꯌꯥꯗ꯭ꯔꯦ ꯅꯪꯁꯤꯗꯤ ꯀꯨꯟꯍꯨꯝꯗꯣꯏ ꯀꯨꯟꯃꯔꯤ ꯀꯨꯟꯃꯉꯥ ꯃꯇꯝꯁꯦ ꯌꯥꯝ ꯊꯦꯡꯈ꯭ꯔꯦꯃꯤ ꯅꯪꯕꯨ ꯍꯧꯒꯠꯂꯣꯃꯤ ꯀꯨꯟꯇꯔꯨꯛ ꯑꯩꯅ ꯇꯨꯝꯕ ꯌꯥꯗꯦꯃꯤ ꯅꯪ ꯉꯔꯥꯡ ꯑꯝꯇ ꯈꯣꯡꯈꯤꯅꯣ ꯉꯥꯛꯇ ꯄꯣꯊꯥꯒꯦꯃꯤ ꯅꯪ ꯀꯨꯟꯊ꯭ꯔꯥ ꯀꯨꯟꯊ꯭ꯔꯥꯃꯥꯊꯣꯏ ꯀꯨꯟꯊ꯭ꯔꯥꯅꯤꯊꯣꯏ ꯀꯨꯟꯊ꯭ꯔꯥꯍꯨꯝꯗꯣꯏ ꯀꯨꯟꯊ꯭ꯔꯥꯃꯔꯤ ꯀꯨꯟꯊ꯭राꯃꯉꯥ ꯀꯨꯟꯊ꯭ꯔꯥꯇꯔꯨꯛ ꯀꯨꯟꯊ꯭राꯇꯔꯦꯠ ꯀꯨꯟꯊ꯭ꯔꯥꯅꯤꯄꯥꯜ ꯀꯨꯟꯊ꯭राꯃꯥꯄꯜ ꯅꯤꯐꯨ ꯁꯪꯒꯣꯝ ꯂꯩꯖꯔꯦ ꯌꯥꯅꯤ ꯀꯔꯤꯒꯨꯝꯕ ꯑꯝꯇ ꯀꯔꯤ ꯑꯩꯈꯣꯏ ꯏꯃꯣꯏꯅꯨ ꯈꯣꯏꯔꯝꯐꯝꯗ ꯊꯦꯡꯅꯈꯤꯕꯗꯨ ꯅꯠꯇ꯭ꯔꯥ ꯃꯥꯅꯦ ꯑꯩꯈꯣꯏ ꯄꯤꯛꯅꯤꯛ ꯃꯐꯝꯗꯁꯨ ꯊꯦꯡꯅꯈ꯭ꯔꯗꯨꯗꯤ ꯑꯣ ꯆꯨꯝꯃꯤ ꯑꯗꯣ ꯑꯩꯈꯣꯏ ꯁꯨꯝ ꯈꯪꯅꯕ ꯀꯧꯅꯕꯗ ꯀꯔꯤ ꯀꯥꯏꯒꯦ ꯇꯝꯒꯤ ꯇꯝꯒꯤ ꯀꯩꯁꯨ ꯀꯥꯏꯗꯦꯗ ꯑꯗꯨꯒ ꯃꯤꯡꯗꯤ ꯍꯧꯖꯤꯛ ꯐꯥꯎꯕ ꯈꯪꯅꯗ꯭ꯔꯤꯕ ꯅꯠꯇ꯭ꯔꯥ ꯑꯗꯣ ꯃꯤꯡꯕꯨ ꯀꯔꯤ ꯀꯧꯒꯦ ꯍꯥꯏꯕ ꯏꯀꯥꯏꯖꯩꯌꯦ ꯌꯥꯝ ꯊꯤꯌꯦ ꯃꯤꯡꯕꯨ ꯊꯤꯕ ꯐꯖꯕ ꯍꯥꯏꯕ ꯂꯩꯕ꯭ꯔꯣ ꯃꯤꯡꯗꯤ ꯃꯤꯡꯅꯤ ꯀꯩꯅꯣ ꯈꯪꯍꯟꯅꯤꯡꯗꯕꯩ ꯋꯥ ꯑꯣꯏꯔꯗꯤ ꯈꯪꯗ꯭ꯔꯦ ꯂꯩꯀꯥ ꯀꯧꯏ ꯂꯩꯀꯥ ꯌꯥꯝ ꯐꯖꯩꯅ ꯑꯩꯒꯤ ꯃꯤꯡꯁꯨ ꯑꯩ ꯍꯥꯟꯅ ꯈꯪꯖꯔꯦ ꯍꯧꯒꯠꯂꯣꯕ ꯅꯪꯁꯤꯃ ꯅꯣꯏꯗꯤ ꯂꯞꯄꯦꯠ ꯐꯥꯔꯁ ꯍꯥꯏꯅꯗꯨ ꯅꯠꯂꯝꯗ꯭ꯔꯦꯗꯅ ꯅꯣꯏꯗꯤ ꯂꯞꯄꯦꯠ ꯑꯞꯇꯔ ꯁꯥꯏꯟ ꯑꯗꯨ ꯑꯣꯏꯔꯝꯃꯦꯗꯅ 이봉아 타복 마팜다 목 잘라다 ꯍꯣꯏ ꯄꯥꯕꯨꯡ ꯊꯕꯛ ꯃꯐꯝꯗ ꯑꯃꯨꯛꯇ ꯌꯧꯖꯔꯨꯈꯤꯒꯦ ꯀꯔꯤ ꯀꯔꯤ ꯑꯋꯥꯠ ꯑꯄꯥ ꯂꯩꯒꯦ ꯑꯃꯨꯛꯇ ꯌꯦꯡꯖꯔꯨꯒꯦ 랭으로 아이기 타복 시수네 기땅 상어디 이봉아 거기 맞띵 시수네 기땅 방가다봐 아 오피스 수네 어디 라이에드나 타복세 기땅 찔러봐 ꯌꯥꯅꯤꯗ ꯄꯥꯕꯨꯡ ꯍꯧꯖꯤꯛꯇꯤ ꯀꯩꯁꯨ ꯊꯣꯏꯗꯣꯛꯄ ꯄ꯭ꯔꯣꯕ꯭ꯂꯦꯝ ꯂꯩꯇꯦ 이붕어 ꯑꯩꯈꯣꯏꯕꯨ ꯑꯇꯣꯞꯄꯅꯤ ꯈꯟꯒꯅꯨ 이붕어ꯒꯤ ꯍꯦꯛ ꯌꯨꯝꯃꯛꯅꯤ ꯈꯟꯒꯗꯕꯅꯤ ꯀꯔꯤꯅꯣ ꯑꯋꯥꯠꯄ ꯍꯦꯛ ꯂꯩꯕꯗ ꯑꯩꯈꯣꯏꯗ ꯍꯥꯏꯕꯗ ꯀꯔꯤꯁꯨ ꯆꯤꯡꯅꯒꯅꯨꯀꯣ ꯏꯕꯨꯡꯉꯣ ꯍꯣꯏ ꯏꯃꯥ ꯏꯕꯦꯝꯃ ꯑꯗꯨꯒꯅꯦ ꯆꯥꯕ ꯊꯛꯄꯗꯤ ꯃꯤꯒꯤ ꯏꯃꯨꯡꯗ ꯆꯥꯕ ꯌꯥꯔꯣꯏ ꯑꯩꯈꯣꯏꯒꯤꯗ ꯑꯗꯨꯝ ꯆꯥꯒꯗꯕꯅꯤ 이붕어ꯒꯤ ꯆꯥꯕ ꯊꯛꯄ ꯌꯥꯅꯕ 이마ꯅ ꯅꯤꯡꯊꯤꯅ ꯍꯣꯠꯅꯒꯅꯤ ꯃꯐꯝ ꯃꯔꯥꯡ ꯈꯪꯗꯅ ꯂꯝꯗ ꯆꯥꯁꯤꯟ ꯊꯛꯆꯤꯟꯕ ꯌꯥꯗꯦꯀꯣ ꯅꯥꯔꯛꯀꯅꯤꯀꯣ ꯍꯣꯏ ꯏꯃꯥ ꯏꯕꯦꯝꯃ ꯑꯗꯨꯗꯤ ꯑꯩ ꯑꯃꯨꯛ ꯆꯠꯆꯔꯨꯈꯤꯒꯦ ꯄꯥꯕꯨꯡ ꯑꯩ ꯑꯃꯨꯛ ꯆꯠꯆꯔꯨꯈꯤꯒꯦ ꯐꯔꯦ ꯐꯔꯦ ꯆꯠꯂꯨꯔꯣ ꯆꯠꯂꯨꯔꯣ ꯑꯗꯨꯒꯅꯦ ꯆꯥꯛ ꯆꯥꯕꯗꯤ ꯃꯇꯝ ꯆꯥꯅ ꯍꯜꯂꯛꯅꯕ ꯍꯣꯠꯅꯧꯀꯣ ꯑꯧ ꯏꯃꯥ ꯏꯕꯦꯝꯃ ꯑꯩꯅ ꯍꯥꯏꯗ꯭ꯔꯣ ꯃꯣꯏ ꯄꯥꯕꯨꯡ ꯑꯉꯥꯡꯁꯦ ꯑꯇꯩ ꯑꯉꯥꯡꯁꯤꯡꯒ ꯃꯥꯟꯅꯗꯦ ꯍꯥꯏꯗꯅ ꯑꯩꯈꯣꯏꯅ ꯉꯥꯡꯅꯕ ꯋꯥꯐꯝꯗꯣ ꯁꯣꯏꯍꯟꯕ ꯌꯥꯗꯦ ꯃꯇꯥꯡ ꯆꯥꯕ ꯌꯦꯡꯂꯒ ꯋꯥꯐꯝꯁꯦ ꯑꯩ ꯏꯄꯥ ꯏꯅꯥꯛ ꯈꯨꯟꯕꯗꯣ ꯑꯗꯨꯗ ꯍꯧꯗꯣꯛꯂꯒꯦ 호이다 ꯍꯣꯏ ꯏꯆꯦ 이제 다자마비 ꯍꯣ ꯀꯅꯥꯅꯣ ꯍꯩꯃꯥ ꯂꯩꯀꯥ ꯅꯪ ꯑꯣꯏꯔꯦ ꯀꯩ ꯂꯩꯒꯦ ꯆꯪꯉꯣ ꯂꯥꯎꯅꯦ ꯁꯤꯗ ꯐꯝꯃꯨ ꯂꯥꯎꯅꯦ 이제 ꯌꯥꯝ ꯉꯛꯄ ꯑꯃ ꯇꯧ ꯋꯥꯅꯤ ꯑꯩꯈꯣꯏꯅ ꯊꯦꯡꯅꯈꯤꯕ ꯅꯨꯄꯥꯗꯣ ꯑꯩꯈꯣꯏ ꯌꯨꯝꯗ ꯂꯥꯛꯄ ꯋꯥꯅꯤꯁꯦ ꯍꯥ ꯀꯩꯅꯣ ꯅꯪ ꯉꯥꯡꯉꯤꯗꯨꯕꯣ
ꯀꯅꯥꯏ ꯅꯨꯄꯥꯅꯣ ꯑꯩꯈꯣꯏꯅ ꯊꯦꯡꯅꯈꯤꯕꯨ ꯀꯗꯥꯏꯗꯅꯣ ꯑꯁ ꯆꯦꯁꯤꯃ ꯊꯧꯕꯥꯜꯗ ꯏꯃꯣꯏꯅ ꯏꯕꯦꯝꯄꯣꯛ ꯈꯨꯔꯨꯝꯕ ꯆꯠꯄꯗ ꯑꯩꯅ ꯇꯨꯁꯤꯜꯂꯨꯕ ꯅꯨꯄꯥꯗꯣ ꯑꯗꯩ ꯑꯃꯨꯛ ꯄꯤꯛꯅꯤꯛ ꯆꯠꯄꯗ ꯄꯤꯛꯅꯤꯛ ꯃꯐꯝꯗ ꯏꯟꯁꯥ ꯂꯥꯡꯂꯛꯄꯗꯣ ꯍꯩꯃꯥ ꯑꯗꯨꯏ ꯅꯨꯄꯥꯗꯨꯗꯤ ꯅꯣꯏꯗꯗꯤ ꯀꯩꯗꯧꯕ ꯂꯥꯛꯏꯕ ꯑꯩꯁꯨ ꯃꯨꯟꯅ ꯈꯪꯗꯦ ꯁꯤꯗ ꯊꯤꯀꯥꯒꯤ ꯊꯕꯛ ꯑꯃ ꯂꯥꯛꯄ ꯃꯥꯜꯂꯤ ꯍꯧꯖꯤꯛ ꯑꯩꯈꯣꯏꯒꯤ ꯅꯥꯀꯟꯒꯤ ꯒꯨꯗꯥꯎꯟ ꯑꯣꯏꯔꯝꯕꯗꯣ ꯑꯗꯨꯗ ꯂꯩꯔꯤꯌꯦ ꯑꯗꯨꯗꯤ ꯑꯩꯁꯨ ꯌꯥꯝ ꯌꯦꯡꯅꯤꯡꯉꯦ ꯃꯤ ꯍꯤꯡꯆꯥꯕꯤ ꯑꯩꯁꯨ ꯑꯃꯨꯛꯇ ꯌꯦꯡꯒꯦꯅ ꯀꯩꯅꯣ ꯃꯤꯕꯨ ꯌꯦꯡꯒꯦ ꯍꯥꯏꯁꯤꯕꯨ ꯏꯆꯦ ꯏꯀꯥꯏꯖꯗ꯭ꯔꯣ ꯃꯤꯅ ꯀꯔꯤ ꯈꯟꯈꯤꯅꯤ ꯍꯥꯏꯁ ꯀꯔꯤꯒꯤꯅꯣ ꯉꯁꯤꯗꯤ ꯑꯩꯒꯤ ꯏꯅꯥꯎꯁꯤ ꯃꯍꯧꯁꯥꯒ ꯃꯥꯟꯅꯗꯦꯀꯣ ꯒ꯭ꯌꯥꯟ ꯌꯥꯝ ꯇꯥꯔꯝꯃꯤꯗ ꯑꯗꯣ ꯏꯅꯥꯎꯒꯤ ꯊꯃꯣꯏꯅ ꯀꯔꯤ ꯍꯥꯏꯔꯤ ꯅꯆꯦꯗꯁꯨ ꯑꯃꯨꯛꯇ ꯈꯪꯍꯜꯂꯨꯗꯅ ꯅꯆꯦꯅ ꯏꯅꯥꯎꯒꯤ ꯄꯨꯛꯅꯤꯡꯒꯤ ꯋꯥꯗꯣ ꯃꯥꯟꯖ ꯃꯀꯥꯗ ꯌꯧꯍꯟꯕꯗ ꯃꯇꯦꯡ ꯑꯃꯨꯛꯇ ꯄꯥꯡꯖꯒꯦ ꯏꯆꯦꯁꯤꯃ Thamoy irang lang le ngasise pukning inaw naw re wakhal yang yang le Thamoy irang lang le ngasise pukning inaw naw re wakhal yang yang le Thamoy
ꯉꯁꯤꯁꯦ ꯄꯨꯛꯅꯤꯡ ꯏꯅꯧ ꯅꯧꯔꯦ ꯋꯥꯈꯜ ꯏꯌꯥꯡ ꯌꯥꯡꯂꯦ Haima. Amukta ngaibiko ba? ꯑꯩꯕꯨ ꯑꯣꯏꯕꯤꯔꯕ꯭ꯔꯥ Mani, adombuni. ꯀꯔꯤ ꯇꯥꯛꯄꯤꯒꯗꯕ Aibu kari kaugadabano haibasu khangde. Ibungo heta kauge yaiko. Nati ibungo. Aibu sak khangbidrabro. ꯈꯪꯉꯤꯗꯤ ꯏꯆꯦ ꯌꯥꯝꯅ ꯈꯪꯖꯩꯌꯦ To adunieba. Ado ibungo. Aigi inau nupi laikase. Mangau yam thibaniko. Madi hojiksu laisabi yang launa pharabani haibase kari mata khangjapo nate masadi. Hojiksu madi ingau ngauradana angang masadawna dum laiba. ꯆꯨꯝꯃꯤꯗ ꯏꯆꯦ Ado ibungo. Aidi mase inau da inau hek pokminabadagisu hena nusije. As numito. Aidi ne misida sangsangna uri. Imoy noy bemboki laisang manakta thokiba thodokto. Ado ibungo numituda aina ukhiba nabani gi jurado yengbada onthokna penjakre. Nasina thamoi sengna bor piribasini kaidongwaida jurado kainadaba oyuko punsigi asetpa laipun semba oiba ngamjauko. ꯃꯗꯨ ꯂꯦꯝꯅꯃꯨꯛ ꯐꯪꯕ ꯉꯝꯕ ꯑꯣꯏꯖꯒꯦ ꯏꯆꯦ ꯑꯗꯨꯒ ꯏꯆꯦꯅꯁꯨ ꯃꯗꯨ ꯑꯣꯏꯅꯕ ꯍꯣꯠꯅꯕꯗ ꯑꯩꯈꯣꯏꯒꯤ ꯏꯇꯦꯡ ꯄꯥꯡꯕꯤꯌꯨ Nabani gi marakta hek ayetpa lakpa khudingmakto nasemnane mairong yadorim. ꯑꯗꯨꯗꯤ ꯏꯆꯦ ꯋꯥꯔꯤꯁꯨ ꯅꯨꯡꯉꯥꯏꯔꯤ ꯑꯩ ꯑꯃꯨꯛ ꯆꯠꯆꯔꯨꯈꯤꯒꯦ Yaurone marak marakta khara kharadi unnasiko. ꯍꯣꯏ ꯏꯆꯦ Come on, come on. As. Come on, come on, come on. As. Alisait. Alisait. Kenapa hange? Kari oirabano. Gari se kona puthagre. Ingkhalak pang mutta mating pangbiramo. Haksang su phana phagum tawi. Yani yani pangjaramge. Skoimjidi nupi mande phallu chali kine. Si oira. Yani kakhat piro. Yani start tawjarge. Start tawbiyo. Yang nuaizare. Ngasi adom lamdrabdi. Ai phana waramgadabni. Ai adom bo hanana thagasari. Ai su kaideda. Angam mateng pangna baiduni. Era gypsy maza inkhat pasibu. Ado kari gumamta. Somu swadi koi birabro. Oi. Mane. Adudi songi ming Thaza Mandi.
ꯑꯩꯒꯤ ꯃꯤꯡ ꯁꯨꯝꯃꯒꯤ ꯀꯧꯁꯤ ꯏꯝꯐꯥꯜꯗꯒꯤ ꯃꯐꯝ ꯑꯁꯤꯗ ꯊꯤꯀꯥꯒꯤ ꯊꯕꯛ ꯑꯃꯒꯤꯗꯃꯛꯇ ꯂꯥꯛꯆꯕꯅꯤ ꯍꯧꯖꯤꯛꯅ ꯄꯥꯕꯨꯡ ꯇꯣꯃꯥꯂꯨꯒꯤ ꯌꯨꯝꯗ ꯑꯩ ꯂꯩꯖꯔꯤ ꯑꯗꯨꯗꯤ ꯑꯩꯈꯣꯏ ꯅꯤꯡꯊꯦꯝꯒ ꯃꯥꯅꯦ 이반이 뿐나 레저리 ꯑꯩꯈꯣꯏ ꯏꯅꯥꯎꯁꯤꯡꯅꯦ ꯑꯗꯨꯗꯤ ꯑꯩꯈꯣꯏꯁꯨ ꯍꯧꯖꯤꯛꯇꯤ ꯈꯪꯅꯔꯕꯅꯤ나 우ነꯕ ꯃꯇꯝꯗ ꯀꯧꯅꯕ ꯌꯥꯔꯦꯗꯅ ꯍꯣꯏ ꯌꯥꯏꯌꯦ ꯀꯧꯅꯁꯦ ꯀꯩꯗꯧꯑꯦꯒꯦ ꯌꯥꯝ ꯅꯨꯡꯉꯥꯏꯖꯔꯦ ꯑꯗꯨꯗꯤ ꯑꯩ ꯑꯃꯨꯛ ꯆꯠꯆꯔꯒꯦ ꯕꯥꯏ 이제 ꯂꯩꯀꯥ ꯀꯗꯥꯏ ꯆꯠꯂꯨꯏꯅꯣ ꯐꯝꯃꯣ ꯂꯥꯎꯅꯦ ꯀꯩꯅꯣ ꯁꯤꯕꯣ ꯀꯩ ꯃꯥꯟꯒꯦ ꯑꯩꯗꯤ ꯀꯅꯥꯟ ꯈꯪꯅꯤ ꯈꯪꯗꯗꯅ ꯍꯪꯉꯤꯅꯤ गिफ्टने गिफ्ट खुदोलपोट कनागी खुदोलपोट होय इचेगिने अखोय तामंगीदो अदुना इचेगिदमक इम्फालदगी लेरेइबा हैना तंजरेदा सैता करी पोटनेगे सिबो हैमा अइदी कना खंगनी हंदोगा येंगुदना अदुदी हंदो असिको हैमा कइनो सिबो Ay, Laika, ada ka na ngairamino? Nangaramine. Ay bo, karigino? Miya mangda phongna, nang uthaga chanaba, aigi pangal lejati. Aduna asik basida, nang uthaga chage nangaramine. Karigino? Ay uthaga pidawidi. ꯈꯪꯁꯤꯟꯅꯗꯕ ꯁꯥꯔꯅꯨ ꯏꯃꯨꯅꯤ ꯏꯕꯦꯝ ꯄꯣꯛ ꯈꯨꯔꯝꯕ ꯅꯨꯃꯤꯠꯀꯤ ꯊꯧꯗꯣꯛꯇꯣ ꯀꯥꯎꯔꯕꯣ ꯅꯨꯃꯤꯠꯇꯨꯗ ꯅꯪꯅ ꯑꯩꯕꯨ ꯉꯥꯛꯄꯤꯔꯝꯗ꯭ꯔꯕꯗꯤ ꯑꯁ ꯑꯩ ꯀꯔꯤ ꯑꯣꯏꯔꯝꯒꯅꯤ ꯑꯗꯨꯗꯤ ꯀꯩꯁꯨ ꯅꯠꯇꯦꯗ ꯅꯪꯒꯤꯗꯃꯛꯇꯗꯤ ꯊꯋꯥꯏ ꯑꯁꯤ ꯊꯥꯗꯣꯛꯂꯕꯁꯨ ꯀꯔꯤꯝꯇ ꯁꯤꯡꯅꯔꯣꯏ ꯁꯦꯡꯂꯕ꯭ꯔꯣ ꯄꯨꯟꯁꯤꯒꯤ ꯑꯔꯣꯏꯕ ꯄꯟꯊꯨꯡꯗꯨ ꯐꯥꯎꯕ ꯑꯩꯕꯨ ꯄꯨꯗꯨꯅ ꯆꯠꯄ ꯉꯝꯒꯗ꯭ꯔꯣ Laika, nang naigidamag lepirabada, ay nangamoy daw takot amata liti. Ay, nang naigidamag kalay bago lepibang ngamuni. Punna sa minabak kung sat adugi, aroy ba pantong dupaw ba? हैमा मसी सोमुक तौरेदना कहिनो ने मसी साइकल सिबो आइने हेक तोंबगा नुसिद हेक्ता यावदी मी इबुंगा साइकल से नुसिद यावद्रे नुसिद रंग तहान बियोबा आइदी संगदिए हान गैरगा नथंदा हंजवो पंपसिदा लेरे जी ngang second nusit hanbiramiro हैमा माने नुसिद हानगे तौरंबनी इतोमता ngaibadुदा
ꯍꯥꯟꯕ ꯌꯥꯗꯗꯅ ꯂꯩꯔꯝꯃꯤꯕ ꯌꯥꯅꯤ ꯑꯩ ꯍꯥꯟꯖꯒꯦ ꯃꯁꯤꯡꯗꯣ ꯑꯝꯇ ꯄꯥꯏꯕꯤꯌꯨ ꯌꯥꯒꯗ꯭ꯔꯅꯦ ꯈꯪꯗꯦꯗ ꯄꯥꯈꯣꯟ ꯁꯤꯕ ꯑꯣꯏꯅ ꯊꯣꯛꯑꯒꯗ꯭ꯔꯥ ꯀꯩꯝꯇ ꯈꯟꯕꯤꯔꯨꯅꯨ ꯀꯔꯤꯒꯤ ꯄꯥꯈꯣꯟ ꯁꯤꯕ ꯇꯥꯔꯨꯅꯦꯒꯦꯅꯦ ꯑꯗꯣꯝꯁꯨ ꯅꯣꯡꯃ ꯑꯩꯒꯤ ꯄꯨꯊꯔꯕ ꯒꯥꯔꯤ ꯏꯟꯈꯠꯄꯗ ꯃꯇꯦꯡ ꯌꯥꯝ ꯄꯥꯡꯕꯤꯔꯝꯃꯤꯗꯨꯗꯤ ꯉꯁꯤ ꯑꯩꯅ ꯑꯃꯨꯛ ꯑꯗꯣꯝꯒꯤ ꯃꯇꯦꯡ ꯄꯥꯡꯖꯒꯦ ꯌꯥꯅꯤ ꯄꯥꯏꯕꯤꯌꯨ ꯑꯁ ꯑꯁ ꯃꯇꯦꯡꯁꯤꯗꯤ ꯐꯖꯅ ꯄꯥꯡꯕꯤꯈ꯭ꯔꯦꯗ ꯑꯩꯒꯤ ꯏꯆꯥ ꯅꯤꯡꯊꯦꯝꯁꯤ ꯄꯪꯂꯥꯏ ꯂꯥꯏꯔꯣꯏꯗꯣꯔꯤ ꯏꯕꯨꯡꯉꯣ ꯏꯅꯥꯛ ꯈꯨꯟꯕ ꯃꯆꯪ ꯍꯥꯏꯕꯗꯨ ꯍꯦꯛ ꯊꯣꯛꯏ ꯑꯁꯦꯡꯕꯅꯤ ꯇꯥꯏꯕꯨꯡꯉꯣ ꯇꯁꯦꯡꯅ ꯃꯆꯪ ꯍꯥꯏꯕꯗꯣ ꯍꯦꯛ ꯊꯣꯛꯑꯕꯅꯤ ꯈꯪꯗ꯭ꯔꯦꯗ ꯏꯕꯨꯡꯉꯣ ꯏꯅꯥꯛ ꯈꯨꯟꯕ ꯑꯩꯅꯒ ꯑꯍꯜ ꯑꯣꯏꯁꯤꯜꯂꯛꯄꯒ ꯅꯣꯡꯃ ꯅꯣꯡꯃꯒꯤ ꯄꯥꯡꯒꯜ ꯁꯣꯟꯖꯤꯜꯂꯛꯄꯁꯤꯗ ꯄꯨꯛꯅꯤꯡꯁꯤ ꯏꯄꯤꯛ ꯄꯤꯛꯁꯤꯜꯂꯛꯏ ꯑꯩꯅ ꯍꯤꯡꯂꯤꯉꯩꯁꯤꯗ ꯑꯩꯒꯤ ꯏꯆꯥ ꯕꯥꯔꯨꯅꯤꯒꯤ ꯃꯐꯝ ꯑꯃ ꯈꯪꯅ ꯃꯌꯨꯝ ꯃꯀꯩ ꯄꯥꯟꯁꯤꯟꯗꯨꯅ ꯇꯪ ꯇꯥꯕ ꯄꯨꯟꯁꯤ ꯃꯔꯦꯜ ꯑꯃ ꯐꯪꯖꯍꯧꯔꯕꯗꯤ ꯑꯩ ꯁꯤꯔꯕꯁꯨ ꯈꯨꯌꯥ ꯇꯨꯁꯤꯠꯄ ꯍꯥꯏꯕꯗꯨ ꯑꯣꯏꯒꯅꯤ ꯀꯔꯤꯒꯤ ꯄꯨꯛꯅꯤꯡ ꯄꯤꯛꯊꯔꯤꯕꯅꯣ ꯇꯥꯏꯕꯨꯡꯉꯣ ꯀꯔꯤꯒꯤ ꯍꯦꯛ ꯄꯪꯁꯤ ꯍꯦꯛ ꯁꯤꯕ ꯌꯥꯕ꯭ꯔꯣ ꯑꯩꯈꯣꯏ ꯃꯌꯥꯝ ꯂꯩꯔꯤꯁꯤꯗꯤ ꯑꯗꯨ ꯅꯈꯣꯏꯕꯨ ꯏꯅꯥꯛ ꯈꯨꯟꯕ ꯑꯩꯒꯤ ꯏꯆꯥ ꯕꯥꯔꯨꯅꯤꯒꯤ ꯃꯧ ꯑꯣꯏꯕ ꯌꯥꯕ ꯅꯈꯣꯏꯅ ꯈꯪ ꯂꯥꯛꯄ ꯅꯨꯄꯤꯒ ꯂꯩ ꯂꯥꯛꯄ꯭ꯔꯥ ꯑꯩꯒꯤꯗꯤ ꯂꯥꯏꯔ ꯏꯅꯥꯛ ꯈꯨꯟꯕ ꯃꯍꯩ ꯃꯁꯤꯡ ꯑꯗꯨꯛ ꯍꯥꯛꯅ ꯈꯥꯏꯔꯣꯏ ꯑꯩꯒꯤ ꯍꯥꯏꯕꯕꯨ ꯃꯁꯛꯇꯤ ꯈꯔ ꯆꯪꯈꯣꯟꯕ ꯄꯥꯝꯃꯤ ꯇꯥꯏꯕꯨꯡꯉꯣ ꯑꯩꯅ ꯈꯪꯖꯕ ꯃꯐꯝ ꯑꯃꯗꯤ ꯂꯩ ꯅꯨꯄꯤ ꯃꯆꯥꯗꯨꯁꯨ ꯃꯊꯟꯇꯅꯤ ꯄꯣꯛꯏꯕ ꯃꯁꯛ ꯃꯇꯧꯁꯨ ꯑꯗꯨꯃꯛ ꯅꯤꯡꯊꯤꯖꯩ ꯃꯍꯩꯗꯁꯨ ꯄꯦ ꯂꯣꯏꯁꯤꯟꯖꯔꯦ ꯑꯗꯨꯗ ꯀꯩꯗꯧꯔꯕ ꯑꯗꯨꯗ ꯇꯥꯏꯕꯨꯡꯉꯣꯒ ꯆꯥꯡꯗꯝꯅꯕꯗꯗꯤ ꯏꯃꯨꯡꯗꯣ ꯈꯖꯤꯛ ꯂꯦꯡꯕꯥ ꯆꯐꯥꯠꯇꯦꯗꯣ ꯑꯩꯅ ꯍꯥꯏꯖꯕꯗꯤ ꯃꯈꯣꯏꯁꯨ ꯃꯆꯦꯡꯗꯤ ꯑꯗꯨꯃꯛ ꯆꯥꯖꯔꯤ ꯃꯄꯥꯗꯨꯁꯨ ꯄ꯭ꯔꯥꯏꯚꯦꯠ ꯀꯝꯄꯅꯤ ꯑꯃꯗ ꯊꯕꯛ ꯇꯧꯖꯔꯤ ꯑꯩꯅ ꯍꯥꯟꯅ ꯍꯥꯏꯈ꯭ꯔꯕꯗꯨꯅꯤ ꯏꯕꯨꯡꯉꯣ ꯏꯅꯥꯛ ꯈꯨꯟꯕ ꯑꯩꯒꯤꯗꯤ ꯂꯦꯡꯕꯥ ꯆꯥꯕ ꯆꯥꯗꯕ ꯂꯥꯏꯔ ꯏꯅꯥꯛ ꯈꯨꯟꯕ ꯀꯔꯤꯃꯠꯇ ꯈꯥꯏꯔꯣꯏ ꯃꯁꯛ ꯃꯇꯧ ꯐꯖꯕꯤ ꯏꯪ ꯇꯞꯄꯤ ꯒ꯭ꯌꯥꯟ ꯇꯥꯅ ꯌꯨꯝ ꯄꯥꯟꯒꯗꯕꯤ ꯑꯣꯏꯔꯒ ꯂꯣꯏꯔꯦ ꯑꯗꯨꯒꯤꯗꯃꯛꯇꯗꯤ ꯊꯣꯏꯗꯣꯛꯅ ꯆꯤꯡꯅꯕꯤꯔꯨꯅꯨ ꯇꯥꯏꯕꯨꯡꯉꯣ ꯇꯁꯦꯡꯅ ꯍꯦꯛ ꯍꯥꯏꯖꯔꯕꯗ ꯍꯥꯏꯔꯤꯕꯤ ꯅꯨꯄꯤ ꯃꯆꯥ ꯑꯁꯤ ꯑꯩꯒꯤꯗꯤ ꯍꯦꯛ ꯏꯆꯦꯒꯤ ꯃꯆꯥꯅꯤ ꯖꯤꯔꯤꯗꯒꯤꯅꯤ ꯃꯃꯤꯡꯅ ꯂꯩꯀꯥ ꯀꯧꯏ ꯑꯗꯨꯗꯤ ꯌꯥꯝ ꯐꯔꯦꯅꯦ ꯑꯗꯨ ꯅꯪ ꯅꯨꯄꯤ ꯃꯆꯥꯗꯨꯒꯤ ꯐꯣꯇꯣ ꯑꯃꯇꯪꯗꯤ ꯊꯥꯍꯜꯂꯛꯎꯗꯅ ꯑꯩꯁꯨ ꯃꯁꯛ ꯌꯦꯡꯒꯦ ꯌꯥꯝ ꯐꯅꯤ ꯇꯥꯏꯕꯨꯡꯉꯣ ꯑꯩ ꯉꯁꯤꯃꯛ ꯇꯦꯂꯤꯐꯣꯟꯗ ꯄꯥꯎ ꯍꯦꯛꯇ ꯄꯤꯖꯈ꯭ꯔꯒꯦ ꯌꯦꯡꯉꯣꯏ ꯐꯣꯇꯣꯗꯣ ꯑꯩꯒꯤ ꯏꯃꯦꯜ ꯑꯦꯗ꯭ꯔꯦꯁꯇ ꯑꯗꯨꯃꯛ ꯊꯥꯔꯛꯅꯕ ꯍꯥꯏꯈꯣ ꯐꯅꯤ ꯇꯥꯏꯕꯨꯡꯉꯣ ꯑꯩꯈꯣꯏ ꯏꯅꯥꯛ ꯈꯨꯟꯕꯩꯔꯣ ꯍꯜꯂꯣ ꯏꯅꯥꯛ ꯈꯨꯟꯕꯔꯣ ꯀꯔꯤ ꯂꯩꯔꯦ ꯏꯕꯨꯡꯉꯣ ꯀꯔꯤꯅꯣ ꯅꯪꯕꯨ ꯑꯁꯨꯛ ꯀꯨꯏꯕ ꯅꯋꯥ ꯅꯄꯥ ꯑꯝꯇ ꯇꯥꯗꯕꯁꯤꯕꯣ ꯏꯆꯦ ꯑꯩ ꯍꯟꯗꯛ ꯃꯔꯛꯁꯤ ꯊꯕꯛ ꯈꯔ ꯆꯤꯟꯕꯗꯒꯤ ꯏꯆꯦ ꯍꯣꯏꯗ ꯇꯣꯏꯅ ꯐꯣꯟ ꯇꯧꯔꯛꯄ ꯉꯝꯈꯤꯗ꯭ꯔꯦ ꯑꯗꯣ ꯌꯥꯝ ꯂꯨꯕ ꯄꯥꯎ ꯑꯃ ꯂꯩꯔꯦꯅꯦ ꯍꯩꯃꯥ ꯀꯔꯤ ꯄꯥꯎꯅꯣꯅꯦ ꯅꯪꯕꯣ ꯌꯥꯝ ꯅꯨꯡꯉꯥꯏꯕ ꯄꯥꯎꯅꯤ ꯑꯩꯈꯣꯏ ꯊꯤꯀꯥꯗꯥꯔ ꯏꯕꯣꯁꯅꯥ ꯍꯥꯏꯗꯨ ꯃꯃꯤꯡ ꯇꯥꯔꯦꯗꯅ ꯃꯥꯒꯤ ꯃꯇꯣꯝꯇ ꯄꯣꯛꯆꯕ ꯕꯥꯔꯨꯅꯤ ꯀꯧꯕ ꯃꯆꯥꯅꯨꯄꯥ ꯑꯃ ꯂꯩꯌꯦ ꯍꯧꯖꯤꯛꯇꯤ ꯃꯥ ꯕꯦꯡꯒ꯭ꯂꯣꯔꯗ ꯂꯥꯏꯔꯤꯛ ꯇꯝꯈꯤ ꯃꯄꯥꯅ ꯃꯥꯕꯨ ꯊꯨꯅ ꯂꯨꯍꯣꯡꯕ ꯄꯥꯝꯕ ꯑꯗꯨꯗ ꯑꯩꯅ ꯑꯩꯈꯣꯏ ꯂꯩꯀꯥꯒꯤ ꯋꯥ ꯍꯧꯗꯣꯛꯄꯗ ꯃꯥꯒꯤ ꯐꯣꯇꯣ ꯑꯃ ꯊꯨꯅ ꯊꯥꯔꯛꯎ ꯍꯥꯏꯕ ꯀꯔꯤꯅꯣꯅꯦ ꯍꯥꯏꯔꯤꯁꯤꯕꯣ ꯏꯅꯥꯛ ꯈꯨꯟꯕ ꯑꯗꯨꯗꯤ ꯁꯤꯗ ꯑꯩꯈꯣꯏ ꯌꯨꯝꯗ ꯂꯩꯔꯤꯁꯤꯅ ꯀꯅꯥꯕꯨꯅꯣ ꯏꯆꯦꯅ ꯍꯥꯏꯗꯨꯕꯣ ꯍꯦꯔꯥ ꯅꯪꯅ ꯊꯤꯀꯥꯗ ꯏꯕꯣꯁꯅꯥꯒꯤ ꯃꯆꯥꯅꯨꯄꯥꯅꯤ ꯊꯕꯛ ꯌꯦꯡꯁꯤꯟꯕ ꯆꯠꯈꯤꯕꯅꯤ ꯑꯩꯈꯣꯏ ꯌꯨꯝꯗ ꯊꯝꯃꯨ ꯍꯥꯏꯗꯅ
ꯊꯝꯃꯤꯕ ꯅꯨꯄꯥ ꯃꯆꯥꯁꯤꯅ ꯀꯅꯥ? ꯑꯣ ꯑꯗꯨꯗꯤ ꯕꯥꯔꯨꯅꯤꯒꯤ ꯃꯃꯥꯟꯅꯕꯅꯦ. ꯁꯅꯥꯅ ꯃꯥꯕꯨ ꯃꯆꯥꯗ ꯃꯆꯥꯗꯧꯅ ꯌꯥꯝ ꯂꯨꯅ ꯇꯧꯖꯕ. ꯑꯗꯨꯗ ꯃꯆꯥꯅꯤ ꯍꯦꯛꯇ ꯍꯥꯏꯈꯤꯕꯒꯤ ꯋꯥꯅꯤ. ꯑꯩꯗꯤ ꯃꯁꯛ ꯐꯥꯎꯕ ꯅꯤꯡꯊꯤꯅ ꯈꯪꯗ꯭ꯔꯤꯁꯦ. ꯑꯩꯗꯤ ꯀꯌꯥꯗ ꯂꯥꯟꯅ ꯈꯜꯂꯨꯔꯕꯅꯣ? ꯑꯗꯨ ꯏꯆꯦ, ꯂꯩꯀꯥꯒꯤ ꯐꯣꯇꯣ ꯍꯥꯏꯗꯣ ꯁꯣꯏꯗꯅ ꯌꯥꯝ ꯊꯨꯅ ꯊꯥꯔꯛꯎꯀꯣ. ꯁꯥꯏꯕꯔ ꯀꯦꯞ ꯑꯃꯗꯒꯤ ꯏꯃꯦꯜꯗ ꯍꯦꯛꯇ ꯊꯥꯔꯛꯎ. ꯑꯦꯗ꯭ꯔꯦꯁ ꯍꯥꯏꯒꯦ, ꯌꯥꯝ ꯃꯨꯟ ꯇꯥꯎꯀꯣ ꯏꯆꯦ. ibosana@yahoo.com. ꯈꯪꯉꯅꯤꯀꯣ ꯏꯆꯦ? ꯈꯪꯉꯅꯤ. ꯊꯥꯔꯛꯀꯦ. ꯁꯣꯏꯗꯅ ꯊꯥꯔꯛꯀꯦ. ꯀꯔꯤ ꯍꯥꯏꯔꯤꯅꯣꯅꯦ? ꯃꯣꯏ ꯄꯥꯕꯨꯡ, ꯑꯩꯈꯣꯏꯗꯤ ꯅꯍꯥꯟ ꯃꯈꯩ ꯌꯥꯝ ꯂꯥꯟꯅ ꯈꯜꯂꯨꯔꯦ. ꯅꯤꯡꯊꯦꯝꯗꯤ ꯊꯤꯀꯥꯗꯥꯔ ꯏꯕꯣꯁꯅꯥꯒꯤ ꯃꯆꯥ ꯅꯠꯇꯦ ꯁꯤ ꯅꯠꯇ꯭ꯔꯣ? ꯑꯗꯨꯅꯦ ꯃꯣꯏ ꯄꯥꯕꯨꯡ. ꯑꯗꯨꯗ ꯀꯩꯗꯧꯔꯕ? ꯊꯤꯀꯥꯗꯥꯔ ꯏꯕꯣꯁꯅꯥꯒꯤ ꯃꯆꯥ ꯅꯠꯂꯝꯗ꯭ꯔꯒ ꯑꯩꯈꯣꯏꯗ ꯀꯔꯤ ꯀꯥꯏꯔꯒꯦ? ꯀꯩꯅꯣ ꯃꯣꯏ ꯄꯥꯕꯨꯡ? ꯃꯣꯏ ꯄꯥꯕꯨꯡꯕꯨ ꯉꯥꯎꯕꯤꯔꯕ꯭ꯔꯣ? ꯑꯩꯈꯣꯏꯅ ꯏꯆꯥꯅꯨꯄꯤ ꯄꯤꯒꯦ ꯈꯜꯂꯤꯕꯁꯤꯗꯤ ꯊꯤꯀꯥꯗꯥꯔ ꯏꯕꯣꯁꯅꯥꯒꯤ ꯃꯆꯥꯗ ꯅꯠꯇ꯭ꯔꯣ? ꯑꯣ, ꯑꯩꯗꯤ ꯈꯟꯗꯦ. ꯅꯪꯗꯅ ꯈꯟꯕ ꯑꯣꯏꯔꯝꯒꯅꯤ. ꯑꯗꯨꯗꯤ ꯃꯣꯏ ꯄꯥꯕꯨꯡꯅ ꯈꯟꯕꯤꯔꯤꯁꯤꯅ ꯀꯔꯤ? ꯑꯩꯅ ꯈꯟꯕ ꯍꯥꯏꯕꯕꯨ ꯏꯆꯥ ꯃꯊꯟꯇꯅꯤ. ꯃꯥꯒꯤꯗꯃꯛ ꯑꯩꯒꯤ ꯑꯉꯝꯕ ꯇꯧꯒꯅꯤ. ꯃꯥꯅ ꯃꯊ꯭ꯋꯥꯏꯅ ꯄꯥꯝꯖꯅ ꯅꯨꯡꯉꯥꯏꯅ ꯂꯩꯈꯤꯕ ꯃꯐꯝꯗꯣ ꯑꯩꯒꯤꯁꯨ ꯑꯄꯥꯝꯕꯅꯤ. ꯑꯗꯨꯒ ꯑꯩꯅ ꯇꯧꯔꯤꯕꯁꯤꯅ ꯃꯥꯒꯤ ꯐꯠꯇꯅꯕ, ꯅꯨꯡꯉꯥꯏꯇꯅꯕ ꯉꯥꯛꯇ ꯇꯥꯔꯦꯅꯦ. ꯑꯗꯨꯗꯤ ꯑꯩ ꯍꯥꯏꯈꯤꯗꯦ. ꯑꯗꯨꯕꯨ ꯑꯁꯪꯕꯤ, ꯑꯄꯤꯛꯄ ꯎꯆꯦꯛꯅ ꯃꯍꯨꯝ ꯄꯤꯛꯅ ꯁꯥꯏ. ꯑꯆꯧꯕ ꯉꯥꯅ ꯑꯄꯥꯛꯄ ꯁꯃꯨꯗ꯭ꯔꯗ ꯂꯩ. ꯃꯥꯒꯤ ꯂꯥꯝꯕꯥ ꯍꯥꯏꯕꯁꯦ ꯌꯥꯝꯅ ꯇꯉꯥꯏ ꯐꯗꯦ ꯈꯜꯂꯤ. ꯑꯗꯨꯕꯨ ꯑꯩꯈꯣꯏꯅ ꯃꯈꯣꯏꯗ ꯏꯆꯥ ꯄꯤꯒꯦ ꯍꯥꯏꯗꯨꯅ ꯅꯣꯟꯖꯔꯨꯕ꯭ꯔꯣ? ꯃꯈꯣꯏꯅ ꯏꯆꯥꯒꯤ ꯐꯣꯇꯣ ꯌꯦꯡꯒꯦ ꯍꯥꯏꯕꯗꯨꯗ ꯊꯥꯈ꯭ꯔꯤꯁꯤꯔ ꯈꯟꯕꯩ ꯋꯥꯅꯤ ꯀꯩꯅꯣ. ꯋꯥꯐꯝꯗꯨ ꯅꯆꯥꯅꯨꯄꯤꯗꯗꯤ ꯍꯪꯂꯕ꯭ꯔꯥ? ꯃꯉꯣꯟꯗ ꯍꯪꯕ ꯍꯪꯗꯕ ꯀꯔꯤ ꯗꯔꯀꯥꯔꯅꯣ? ꯑꯩꯈꯣꯏꯅꯕꯨ ꯃꯥꯒꯤ ꯐꯠꯇꯅꯕ ꯇꯧꯒꯗ꯭ꯔꯣ? ꯈꯪꯗꯦ ꯑꯁꯪꯕꯤ. ꯅꯪꯒꯤ ꯑꯄꯥꯝꯕ ꯄꯨꯝꯅꯃꯛ ꯃꯤꯄꯨꯝ ꯈꯨꯗꯤꯡꯃꯛ ꯄꯥꯝꯒꯅꯤ ꯍꯥꯏꯕꯁꯦ ꯆꯠꯅꯕ ꯌꯥꯔꯣꯏꯗꯕ ꯋꯥꯐꯝꯅꯤ. ꯅꯇꯤꯛ ꯅꯄꯥ ꯅꯠꯇꯅ ꯋꯥꯡꯅ ꯀꯥꯕ ꯄꯥꯝꯂꯨꯅꯨ. ꯁꯣꯏꯗꯅ ꯇꯥꯔꯛꯄꯗꯅꯦ ꯌꯥꯝꯅ ꯑꯋꯥꯕ ꯅꯪꯒꯅꯤ. ꯈꯪꯗꯦ. ꯃꯤꯌꯥꯝꯕꯨ ꯎꯍꯟꯒꯦ ꯍꯥꯏꯔꯕꯗꯤꯅꯦ ꯈꯔꯗꯤ ꯋꯥꯡꯅ ꯀꯥꯕ ꯇꯥꯕ. ꯇꯥꯔꯛꯄ ꯇꯥꯔꯛꯇꯕ ꯍꯥꯏꯕꯗꯨꯗꯤ ꯏꯔꯥꯏꯕꯛꯀꯤ ꯋꯥꯅꯤ. ꯍꯜꯂꯣ. ꯍꯜꯂꯣ. ꯕꯕꯥ, ꯀꯔꯤ ꯂꯩꯔꯦ? ꯀꯩꯁꯨ ꯂꯩꯇꯦꯗ. ꯌꯦꯡꯉꯣꯏ, ꯑꯩ ꯏꯟꯇꯔꯅꯦꯠꯇ ꯐꯣꯇꯣ ꯑꯃ ꯊꯥꯔꯛꯀꯦ. ꯀꯅꯥꯏ ꯐꯣꯇꯣꯅꯣ ꯕꯕꯥ? ꯅꯨꯄꯤ ꯃꯆꯥ ꯑꯃꯒꯤꯅꯤ. ꯐꯣꯇꯣꯗꯨ ꯌꯦꯡꯂꯒ ꯅꯪꯒꯤ ꯃꯣꯠ ꯀꯔꯤ ꯂꯩꯕꯒꯦ ꯍꯥꯏꯕꯗꯣ ꯏꯄꯥꯗ ꯑꯃꯨꯛꯇꯪ ꯈꯪꯍꯜꯂꯛꯎ. ꯀꯔꯤꯒꯤꯅꯣ ꯕꯕꯥ? ꯀꯅꯥꯏ ꯅꯨꯄꯤꯅꯣ? ꯑꯁ, ꯑꯩ ꯅꯨꯄꯤ ꯅꯍꯥꯒ ꯊꯤꯔꯣꯏꯀꯣ. ꯀꯥꯟꯅꯗꯕꯗ ꯕꯕꯥꯁꯤꯃ. ꯑꯗꯨ ꯌꯦꯡꯗꯗꯤ ꯌꯦꯡꯈꯣꯗꯅ. ꯑꯗꯨꯒ ꯅꯪꯒꯤ ꯑꯁꯦꯡꯕ ꯃꯣꯠꯇꯣ ꯍꯥꯏꯔꯛꯎ ꯏꯆꯥꯁꯤꯗꯤ. ꯀꯣ? ꯍꯣꯏ ꯕꯕꯥ. La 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 la. La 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 la. ingau ngau re aigi wakhal se ngasidi nangi nungsibada ngau re aidi ingau ngau re aigi wakhal se ngasidi
ꯅꯪꯒꯤ ꯅꯨꯡꯁꯤꯕꯗ ꯉꯥꯎꯔꯦ ꯑꯩꯗꯤ ꯑꯌꯨꯛ ꯅꯨꯡꯊꯤꯜ ꯑꯅꯤꯃꯛꯇ ꯅꯪꯅ ꯀꯧꯔꯕꯣꯏꯇ ꯅꯤꯡꯂꯦ ꯑꯩꯗꯤ ꯑꯃꯨꯕ ꯀꯥꯖꯜꯁꯨ ꯌꯦꯛꯍꯧꯋꯦ ꯃꯤꯠꯁꯅꯥꯗ ꯆꯤꯝꯕꯥꯜꯒꯤ ꯑꯉꯥꯡꯕ ꯃꯆꯨꯒꯤ ꯂꯤꯞꯁꯇꯤꯛ ꯃꯐꯝ ꯆꯥꯅ ꯆꯥꯅ ꯂꯩꯍꯧꯋꯤ ꯅꯪꯒꯤ ꯅꯨꯡꯁꯤꯕꯗ ꯉꯥꯎꯔꯦ ꯑꯩꯗꯤ ꯅꯪꯒꯤ ꯅꯨꯡꯁꯤꯕꯗ ꯉꯥꯎꯔꯦ ꯑꯩꯗꯤ 이ꯉꯥꯎ ꯉꯥꯎꯔꯦ ꯑꯩꯒꯤ ꯋꯥꯈꯜꯁꯦ ꯉꯁꯤꯗꯤ ꯅꯪꯒꯤ ꯅꯨꯡꯁꯤꯕꯗ ꯉꯥꯎꯔꯦ ꯑꯩꯗꯤ Hayeng lakadaba nangbu ngairure aina wahang kaya kaya galoy nana Oh hayeng lakadaba nangbu ngairure aina wahang kaya kaya galoy nana फजबा लैगी लैनादा नुंसिबा लैनम लोटपगुम नुंसिबी नंगी माइथोंदा लोटली बरसक्लोन आमा इङाव ङावरे ऐगी वाखलसे ngasiदी नंगी नुंसिबादा ङावरे ऐदी नन्ना पामजबा मयेक्तोनी ऐना थवाई ताना नंगलीबा इचिलना ओ ऐगिसु थवाईनी हाइना खल्लागे नन्ना पामजबा मयेक आसिना Jasi koi rushi yeng rushi moirang thang sing harawa sana rushi sangai ga chum thangi makhong thi rushi 이ङाव ङावरे ऐगी वाखलसे ngasiदी नंगी नुंसिबादा ङावरे ऐदी अयुक नुंथिल अनिमक्ता नंगना कौरबोइता निंगले ऐदी अमुबा काजलसु येघवे मिस्नादा चिम्बालगी अङांबा मचुगी लिपस्टिक मफम चाना चाना लैहौवी नंगी नुंसिबादा ङावरे ऐदी नंगी नुंसिबादा ङावरे ऐदी la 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 नंगी नुंसिबादा ङावरे ऐदी हेलो अहो माने होय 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 याय कैदौरगे होइने होइने अदुबु कैदौङैनो हाइबा होइदा होइदा करिमता काइदे ए करिमता नुंसा थिबिरुनो अइना फनबा लोइना सिनगनी होय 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 फरे फरे थमो थमो कनाई फोनोने अखोई ना खुनबगिनी करी हरेनो मोय पाबो ठिकादा इबो सनाइगी मचा बारुनिदो ngasi nongni sida suti tholakani hai hek tholakpaga akhoi sida mapam cha loina lakani haira iba karigino karigi bo oiruni ge akhoi leka bu yengba lakadoi ni dana
ꯑꯁꯪꯕꯤ ꯍꯧꯖꯤꯛꯁꯨ ꯃꯇꯝ ꯂꯩꯔꯤ ꯅꯪꯅ ꯊꯥꯡꯖꯤꯜꯂꯤꯕ ꯈꯣꯡꯊꯥꯡꯗꯣ ꯍꯟꯗꯣꯛ ꯅꯠꯇꯦ ꯃꯣꯏ ꯄꯥꯕꯨꯡꯕꯨ ꯇꯁꯦꯡꯅ ꯉꯥꯎꯔꯕ꯭ꯔꯣ ꯏꯁꯣꯔꯅ ꯄꯤꯔꯛꯄ ꯑꯁꯤꯒꯨꯝꯕ ꯈꯨꯗꯣꯡꯆꯥꯕꯁꯤꯕꯨ ꯃꯥꯡꯍꯜꯂꯁꯤ ꯍꯥꯏꯔꯤꯔꯣ ꯏꯁꯣꯔꯅ ꯄꯤꯕꯤꯔꯛꯄ ꯈꯨꯗꯣꯡꯆꯥꯕ ꯉꯥꯛꯇ ꯅꯠꯇ꯭ꯔꯤ ꯅꯈꯣꯏꯒꯤ ꯈꯨꯠꯁꯦꯝꯁꯨ ꯌꯥꯎꯔꯤꯅꯦ ꯑꯁꯪꯕꯤ ꯅꯪꯕꯨ ꯅꯆꯥꯅꯨꯄꯤꯒꯤ ꯄꯨꯛꯆꯦꯜ ꯈꯪꯂꯕ꯭ꯔꯣ ꯅꯆꯥꯒꯤ ꯑꯅꯤꯡꯕ ꯑꯄꯥꯝꯕꯒꯤ ꯃꯥꯌꯣꯛꯇ ꯊꯕꯛ ꯇꯧꯔꯒ ꯀꯔꯝꯕ ꯏꯁꯣꯔꯅ ꯑꯩꯈꯣꯏꯕꯨ ꯄꯤꯕꯤꯒꯗꯧꯔꯤꯕꯅꯣ ꯑꯣ ꯈꯪꯗꯦ ꯃꯣꯏ ꯄꯥꯕꯨꯡ ꯍꯟꯗꯛꯀꯤ ꯃꯇꯥꯡꯁꯤꯗꯤꯅꯦ ꯅꯥꯟꯊꯣꯛꯍꯟꯕ ꯁꯨꯡꯌꯥ ꯌꯥꯗꯦ ꯍꯩ ꯅꯪ ꯀꯗꯥꯏ ꯆꯠꯂꯨꯒꯦ ꯍꯥꯏꯕꯅꯦ ꯅꯨꯃꯤꯠ ꯇꯥꯗꯧꯕ ꯐꯥꯎꯕ ꯂꯩꯁꯥꯕꯤꯅ ꯀꯣꯏꯆꯠ ꯆꯠꯇꯨꯅ ꯂꯩꯕꯁꯤꯕꯨ ꯍꯧꯅꯕ꯭ꯔꯣ ꯀꯩꯗꯧꯔꯒꯦ ꯃꯃꯥ ꯑꯩ ꯏꯆꯦ ꯊꯥꯖꯃꯥꯟꯕꯤ ꯍꯣꯏꯗ ꯆꯠꯂꯨꯕꯅꯤ ꯅꯨꯃꯤꯠ ꯇꯥꯈꯤꯒꯗꯧꯔꯦ ꯍꯥꯏꯗꯅ ꯑꯩꯁꯨ ꯆꯦꯜꯂꯛꯏꯁꯤꯅꯤꯗꯅ ꯇꯨꯃꯤꯟ ꯂꯩꯌꯨ ꯅꯆꯤꯟ ꯊꯤꯅꯨ ꯅꯪꯒꯤ ꯁꯥꯖꯠ ꯑꯩ ꯂꯣꯏꯅ ꯈꯪꯉꯤ ꯌꯦꯡꯉꯣꯏ ꯍꯥꯏꯕꯤꯗꯦ ꯍꯥꯏꯅꯤ ꯅꯪꯁꯦ ꯊꯥꯖꯈ꯭ꯔꯕꯤ ꯅꯤꯉꯣꯟꯅꯤꯀꯣ ꯑꯇꯣꯞꯄ ꯅꯨꯄꯥꯁꯤꯡꯒ ꯇꯣꯔꯣꯛ ꯈꯣꯟꯗꯥꯅꯕ ꯌꯥꯔꯣꯏ ꯈꯪꯉꯦꯗꯅ ꯑꯩꯒꯤ ꯋꯥꯁꯨ ꯇꯥꯗꯅ ꯑꯩꯕꯨ ꯀꯅꯥꯗ ꯊꯥꯖꯕꯤꯔꯤꯕ 이베마 이마나 하이바 일로바 세 낭보 이마나 하이바 일로미 티가다 이보스나기 마짜누빠 바르니다 낭보 이마나 타자크라바니 노니니 시기 마농다 모이 로이나 낭보 ꯌꯦꯡꯕ ꯂꯥꯛꯀꯗꯣꯔꯤꯕ ꯑꯗꯨꯅ ꯅꯪ ꯀꯥꯇꯨ ꯀꯥꯔꯟ ꯇꯧꯕ ꯌꯥꯗꯦꯀꯣ ꯃꯃꯥ ꯑꯩ ꯉꯝꯃꯣꯏ ꯑꯩ ꯂꯨꯍꯣꯡꯕ ꯁꯨꯡꯉꯝ ꯉꯝꯈꯤꯔꯣꯏ ꯍꯥꯏꯁꯤꯗꯤ ꯑꯩ ꯂꯥꯏꯔꯤꯛ ꯂꯥꯏꯁꯨ ꯇꯝꯈꯤꯅꯤ ꯑꯩ ꯌꯥꯝ ꯋꯥꯠꯂꯤ ꯅꯪꯅ ꯉꯝꯗꯗꯅ ꯆꯠꯂꯒꯗ꯭ꯔꯣ ꯑꯩꯈꯣꯏꯅ ꯁꯤꯜꯂꯤꯕꯁꯤꯕꯨ ꯅꯪꯒꯤ ꯐꯠꯇꯅꯕꯔꯣ ꯅꯪꯒꯤ ꯐꯅꯕ ꯅꯪꯒꯤ ꯅꯨꯡꯉꯥꯏꯅꯕ ꯉꯥꯛꯇꯅꯤꯅꯦ 이베마 ꯑꯩꯅ ꯍꯥꯏꯔꯤꯕꯁꯦ ꯏꯟꯗ꯭ꯔꯕꯗꯤ ꯅꯪꯒꯤ ꯀꯥꯗ ꯁꯣ ꯂꯣꯟꯁꯤꯟꯗꯨꯅ ꯊꯝꯒꯗꯕꯅꯤ ꯑꯩ ꯁꯨꯡꯉꯝ ꯉꯝꯃꯣꯏ ꯍꯥꯏꯁꯤꯅꯤ ꯃꯃꯥ ꯑꯩ ꯂꯨꯍꯣꯡꯕ ꯁꯨꯡꯉꯝ ꯉꯝꯃꯣꯏ ꯑꯩꯗꯤꯅꯦ ꯍꯨꯆꯥꯒ ꯍꯦꯛꯇ ꯁꯤꯗꯣꯏꯖꯥꯠꯅꯤ 이베마 ꯂꯩꯀꯥ ꯏꯄꯥꯒꯤ ꯏꯕꯦꯝꯃ ꯀꯔꯤꯒꯤꯅꯣ ꯅꯪꯅ ꯅꯕꯨꯡ ꯌꯥꯝ ꯅꯨꯡꯁꯤꯔꯤꯕ ꯅꯃꯥꯅ ꯅꯪꯒꯤꯗꯃꯛ ꯐꯅꯅꯕ ꯍꯥꯏꯔꯤꯕꯁꯦ ꯀꯔꯤꯒꯤ ꯁꯥꯎꯔꯤꯕꯅꯣ ꯄꯥꯕꯨꯡ ꯃꯃꯥꯅ ꯍꯥꯏꯔꯤꯕ ꯋꯥꯐꯝꯗꯣ ꯌꯥꯕ ꯉꯝꯂꯣꯏ ꯍꯥꯏꯁꯤꯅꯤ ꯍꯣꯏꯅꯦ ꯏꯆꯥꯅ ꯌꯥꯅꯤꯡꯗ꯭ꯔꯒ ꯇꯣꯛꯊꯣꯛꯑꯒ ꯂꯣꯏꯔꯦꯗꯅ ꯀꯔꯤꯒꯤꯅꯣ ꯄꯥꯕꯨꯡ ꯍꯣꯏꯅ ꯑꯩꯕꯨ ꯌꯨꯝꯁꯤꯗ ꯑꯁꯨꯛ ꯌꯥꯝ ꯂꯩꯍꯟꯅꯤꯡꯂꯤꯕꯁꯤꯕꯣ ꯏꯄꯥ ꯋꯥ ꯍꯥꯏꯒꯦ ꯇꯥꯎ ꯑꯩꯈꯣꯏꯅ ꯅꯪꯕꯨ ꯌꯨꯝ ꯑꯁꯤꯗ ꯂꯩꯍꯟꯅꯤꯡꯗꯕꯒꯤ ꯋꯥ ꯅꯠꯇꯦ ꯅꯤꯉꯣꯜ ꯍꯥꯏꯕꯁꯤꯗꯤ ꯃꯥꯒꯤ ꯑꯁꯦꯡꯕ ꯃꯌꯨꯝꯗꯤ ꯃꯄꯨꯔꯣꯏꯕꯒꯤ ꯃꯌꯨꯝꯗꯅꯤ ꯅꯤꯉꯣꯜ ꯄꯣꯛꯄꯤ ꯃꯃꯥ ꯃꯄꯥ ꯑꯩꯈꯣꯏꯁꯨꯅꯦ ꯃꯆꯥꯕꯨ ꯐꯅ ꯅꯨꯡꯁꯤꯗꯨꯅꯁꯨ ꯄꯨꯟꯁꯤ ꯆꯨꯞꯄ ꯃꯅꯥꯛꯇ ꯊꯝꯕ ꯆꯠꯅꯗꯦꯅꯦ ꯏꯄꯥꯒꯤ ꯏꯕꯦꯝꯃ ꯄꯥꯕꯨꯡ ꯈꯣꯏꯅ ꯑꯩꯒꯤ ꯑꯅꯤꯡꯕ ꯑꯄꯥꯝꯕꯗꯤ ꯍꯪꯕꯤꯈ꯭ꯔꯕ꯭ꯔꯥ ꯃꯔꯥ ꯂꯩꯖꯗ꯭ꯔꯕ ꯃꯥꯕꯨꯗꯤ ꯀꯔꯤꯒꯤ ꯑꯗꯨꯛ ꯐꯤꯔꯥꯏꯕꯤꯔꯤ ꯑꯩ ꯈꯪꯉꯤ ꯏꯄꯥ ꯂꯣꯏꯅ ꯚꯥꯞ ꯇꯥꯏꯅꯦ ꯂꯩꯀꯥ ꯏꯆꯥꯒꯤ ꯑꯅꯤꯡꯕꯗ ꯏꯄꯥꯅ ꯀꯩꯗꯧꯉꯩꯗꯁꯨ ꯌꯦꯠꯄ ꯂꯩꯇꯦ ꯑꯍꯣꯏꯅ ꯑꯗꯨꯝ ꯏꯆꯥꯒꯤ ꯑꯔꯦꯞꯄ ꯄꯨꯛꯆꯦꯜꯗ ꯏꯄꯥ ꯆꯥꯎꯊꯣꯛꯆꯩꯅꯦ ꯑꯗꯨꯕꯨ ꯏꯕꯦꯝꯃ ꯅꯃꯥꯒꯤ ꯈꯟ ꯇꯥꯍꯧꯗꯅ ꯊꯥꯡꯖꯤꯜꯂꯨꯕ ꯈꯣꯡꯊꯥꯡꯗꯣ ꯏꯃꯨꯡꯒꯤ ꯏꯖꯠ ꯁꯃꯥꯖꯒꯤ ꯆꯠꯅꯕꯤ ꯍꯥꯏꯕ ꯑꯃꯁꯨ ꯂꯩꯔꯤ ꯂꯥꯛꯀꯗꯧꯔꯤꯕ ꯃꯤꯑꯣꯏꯁꯤꯡꯗꯨꯒꯤ ꯃꯃꯥꯡꯗꯅꯦ ꯇꯍꯥ ꯅꯪꯒꯤ ꯑꯅꯤꯡꯕ ꯑꯄꯥꯝꯕꯗꯣ ꯎꯠꯊꯣꯛꯄ ꯌꯥꯗꯦ ꯇꯥꯟꯖꯥ ꯑꯃ ꯉꯥꯏꯈꯤꯕ ꯇꯥꯕꯅꯤ ꯄꯥꯕꯨꯡ ꯍꯥꯏꯌꯨ ꯅꯤꯡꯊꯦꯝ ꯍꯧꯖꯤꯛ ꯑꯩꯈꯣꯏ ꯀꯔꯤ ꯇꯧꯒꯅꯤ
ꯑꯩꯁꯨ ꯍꯥꯏꯐꯝ ꯈꯪꯗꯦ ꯂꯩꯀꯥ ꯑꯃꯔꯣꯝꯗ ꯄꯥꯕꯨꯡꯒꯤ ꯑꯄꯥꯝꯕ ꯑꯃꯗꯤ ꯑꯩꯒꯤ ꯅꯨꯡꯁꯤꯖꯔꯕ ꯃꯔꯨꯞ ꯕꯥꯔꯨꯅꯤ ꯑꯗꯨꯒ ꯑꯃꯔꯣꯝꯗ ꯑꯩꯒꯤ ꯊꯋꯥꯏ ꯑꯣꯏꯔꯤꯕꯤ ꯅꯍꯥꯛ ꯅꯪꯁꯨ ꯍꯥꯏꯕ ꯂꯩꯀꯥ ꯑꯩꯈꯣꯏ ꯀꯔꯤ ꯇꯧꯒꯅꯤ ꯑꯩꯈꯣꯏ ꯀꯗꯥꯏꯗꯅꯣꯃ ꯂꯣꯟꯅ ꯆꯦꯟꯈ꯭ꯔꯁꯤ ꯅꯪ ꯍꯧꯖꯤꯛꯃꯛ ꯑꯩꯕꯨ ꯄꯨꯗꯨꯅ ꯆꯠꯂꯣ ꯑꯗꯨꯒ ꯅꯪꯒꯤ ꯏꯃꯥ ꯄꯥꯕꯨꯡꯅ ꯀꯝꯗꯧꯍꯧꯕ ꯄꯥꯕꯨꯡ ꯑꯃꯗꯤ ꯕꯥꯔꯨꯅꯤꯅ ꯃꯤꯌꯥꯝ ꯃꯃꯥꯡꯗ ꯏꯀꯥꯏ ꯐꯤꯔꯨꯛ ꯈꯨꯝꯗꯨꯅ ꯀꯔꯝꯅ ꯈꯪꯍꯧꯕ ꯑꯗꯨ ꯑꯣꯏꯔꯒꯅ ꯃꯇꯝ ꯂꯩꯔꯤꯉꯩꯁꯤꯗ ꯑꯩꯈꯣꯏ ꯑꯅꯤꯒꯤ ꯑꯔꯣꯟꯕ ꯃꯔꯤꯁꯦ ꯃꯈꯣꯏꯗ ꯍꯥꯏꯗꯣꯛꯍꯧꯔꯁꯤꯔꯥ ꯂꯩꯀꯥ ꯋꯥꯐꯝ ꯑꯗꯨ ꯑꯩꯈꯣꯏꯅ ꯍꯦꯛ ꯐꯣꯡꯗꯣꯛꯄ ꯃꯤꯀꯨꯞꯇ ꯕꯥꯔꯨꯅꯤꯅ ꯑꯩꯉꯣꯟꯗ ꯈꯟꯈꯤꯒꯗꯕ ꯋꯥꯈꯜ ꯅꯪꯁꯨ ꯑꯃꯨꯛꯇ ꯈꯜꯂꯨꯅꯦ ꯑꯩꯕꯨ ꯃꯥꯒꯤ ꯂꯝꯕꯤꯗ ꯑꯌꯦꯠꯄ ꯄꯤꯕ ꯏꯁꯥꯒꯤꯗ ꯑꯣꯏꯖꯕ ꯊꯤꯕ ꯃꯤꯁꯛꯅꯤ ꯍꯥꯏꯈꯤꯔꯣꯏꯗ꯭ꯔꯣ ꯑꯗꯨꯗꯤ ꯅꯪꯅ ꯄꯥꯝꯂꯤꯕꯁꯤ ꯀꯔꯤꯅꯣ ꯅꯪ ꯅꯁꯥꯒꯤ ꯐꯤꯔꯦꯞꯇꯃꯛ ꯈꯟꯕ ꯅꯠꯇ꯭ꯔꯥ ꯑꯩꯒꯤ ꯐꯤꯕꯝꯗꯤ ꯀꯔꯤ ꯑꯣꯏꯍꯧꯅꯤ ꯅꯪ ꯀꯔꯤꯒꯨꯝꯕꯗ ꯈꯟꯊꯗꯕ꯭ꯔꯥ ꯃꯗꯨꯅ ꯅꯪꯅ ꯑꯩꯕꯨ ꯅꯨꯡꯁꯤꯔꯤꯕꯁꯦ ꯁꯥꯎꯈꯤꯅꯨ ꯂꯩꯀꯥ ꯐꯔꯦ ꯊꯣꯛꯑꯕ ꯑꯃ ꯂꯥꯛꯑꯅꯤ ꯄꯥꯕꯨꯡ ꯑꯃꯗꯤ ꯕꯥꯔꯨꯅꯤꯅ ꯃꯐꯝ ꯑꯁꯤꯗ ꯂꯥꯛꯑꯕ ꯃꯇꯨꯡꯗ ꯅꯪꯒꯤ ꯑꯔꯣꯟꯕ ꯃꯔꯤꯁꯦ ꯃꯈꯣꯏꯗ ꯐꯣꯡꯗꯣꯛꯂꯁꯤ 바루니 नत्रा माने ꯑꯩ ꯕꯨꯔꯒ ꯉꯛꯂꯤꯕ ꯀꯔꯤꯒꯤꯅꯣ ꯑꯩꯗꯤ ꯀꯩꯗꯧꯕꯩ ꯉꯛꯇꯣꯏꯕ ꯀꯩꯗꯧꯉꯩ ꯊꯣꯔꯛꯀꯦ ꯂꯥꯛꯑꯣ ꯐꯝꯃꯨ ꯂꯥꯛꯑꯣ ꯑꯩ ꯐꯝꯕ ꯂꯥꯛꯄ ꯅꯠꯇꯦ ꯅꯪꯒ ꯋꯥ ꯑꯃ ꯁꯦꯡꯗꯣꯛꯅꯒꯦ ꯂꯥꯛꯄꯅꯦ ꯑꯩꯒꯗꯤ ꯀꯔꯝꯕ ꯋꯥꯐꯝ ꯅꯤꯡꯊꯦꯝ ꯑꯁꯨꯛ ꯀꯨꯏꯅ ꯅꯪ ꯑꯩ ꯇꯤꯟꯅꯔꯛꯄꯗ ꯅꯪ ꯉꯁꯤ ꯐꯥꯎꯕ ꯑꯩꯒꯤ ꯒꯨꯟ ꯈꯪꯂꯝꯗ꯭ꯔꯤ ꯑꯩꯁꯦ ꯅꯨꯡꯁꯤꯕ ꯃꯔꯨꯞꯀꯤ ꯃꯐꯝꯗꯗꯤ ꯏꯁꯣꯔꯗꯒꯤꯁꯨ ꯍꯦꯟꯅ ꯊꯧꯖꯥꯟ ꯆꯥꯎꯏ ꯑꯗꯨꯒ ꯀꯔꯤꯒꯨꯝꯕ ꯑꯩꯉꯣꯟꯗ ꯁꯤꯡꯅꯔꯛꯂꯕꯗꯤ ꯇꯝꯊꯤꯔꯕ ꯂꯝꯂꯛꯀꯤ ꯁꯥ ꯉꯥꯗꯒꯤꯁꯨ ꯍꯦꯟꯅ ꯇꯝꯊꯤ ꯀꯔꯤꯅꯣ ꯅꯪ ꯉꯥꯡꯉꯤꯗꯨꯕꯣ ꯅꯪꯒꯤꯗꯨ ꯑꯩꯉꯣꯟꯗ ꯁꯥꯎꯔꯤꯔꯣ ꯁꯥꯎꯗꯦ ꯃꯔꯨꯞꯀꯤ ꯑꯁꯦꯡꯕ ꯊꯃꯣꯏ ꯈꯪꯂꯨꯗꯅ ꯏꯁꯥꯒꯤ ꯊꯃꯣꯏ ꯀꯠꯊꯣꯛꯂꯨꯕ ꯑꯩꯒꯤ ꯏꯔꯥꯠꯅꯤ 바루니 ꯃꯔꯧ ꯂꯩꯅ ꯋꯥ ꯉꯥꯡꯅꯒꯨꯝꯁꯤ ꯑꯁꯦꯡꯕꯗꯣ ꯍꯦꯛꯇ ꯍꯥꯏꯅꯁꯤ ꯃꯔꯧꯗꯤ ꯅꯪꯅ ꯍꯧꯕꯅꯤ ꯅꯤꯡꯊꯦꯝ ꯂꯩꯀꯥ ꯑꯩꯒꯤ ꯄꯥꯕꯨꯡꯅ ꯃꯊ꯭ꯋꯥꯏꯅ ꯄꯥꯝꯖꯅ ꯑꯗꯨꯒ ꯑꯩꯅꯁꯨ ꯈꯣꯏꯗꯥꯖꯅ ꯍꯥꯏꯅ ꯁꯤꯡꯅꯔꯕ ꯅꯨꯄꯤꯅꯤ ꯍꯥꯏꯕꯁꯤ ꯈꯪꯅ ꯈꯪꯅ ꯅꯪꯅ ꯃꯉꯣꯟꯗ ꯑꯔꯣꯟꯕ ꯃꯔꯤ ꯊꯝꯅꯕ ꯍꯣꯠꯅꯔꯤꯕ ꯑꯗꯣ ꯀꯔꯝꯕ ꯃꯔꯣꯝꯒꯤ ꯂꯤꯆꯠꯅꯣ 바루니 ꯅꯪꯗꯤ ꯃꯔꯨꯞ ꯅꯠꯇꯦ ꯅꯤꯡꯊꯦꯝ ꯅꯪꯗꯤ ꯃꯔꯨꯞꯀꯤ ꯇꯧꯕꯤꯕ ꯃꯁꯛ ꯈꯪꯗꯕ ꯅꯁꯥ ꯑꯣꯏꯖꯕꯇ ꯊꯤꯕ ꯕꯤꯁ꯭ꯋꯥꯁꯘꯥꯇꯛꯅꯦ ꯕꯤꯁ꯭ꯋꯥꯁꯘꯥꯇꯛ ꯅꯪꯕꯨ ꯑꯩꯅ ꯊꯥꯖꯔꯨꯕ 이상하게 굳은다 띵캉이나 보였네. 바로니 능 아이부 막비요. 아이 능이 나품다 얌란 그래. 능기 람비다. 아이 띵캉 아무 오이라. 이석 어세 까나기 마품다 웃나봐 후직 아이기 방글 레이트레 마루 아이 혹시 짝하게 아이 얌라 짝하게 닝템 아이 뭐 와로 낭짝히노 닝템 닝템 낭짝히노
ꯇꯥꯃꯣꯏ ꯄꯥꯕꯨꯡ 이베만나 ꯆꯥꯛ ꯂꯣꯏꯔ ꯃꯥꯅꯦ ꯆꯥꯛ ꯆꯥꯊꯣꯛꯅꯕ ꯇꯧꯔꯁꯤꯔꯥ ꯌꯥꯔꯦ ꯌꯥꯔꯦ ꯂꯥꯛꯑꯒꯦ 이봉원 닝템다. ꯑꯧ ꯄꯥꯕꯨꯡ ꯂꯥꯎ ꯂꯥꯎ. ꯄꯥꯕꯨꯡ ꯑꯩ ꯌꯥꯝ ꯂꯨꯕ ꯊꯕꯛ ꯑꯃꯒꯤ ꯍꯌꯦꯡꯁꯤ ꯌꯨꯝꯗ ꯆꯠꯇꯕ ꯄꯥꯎ ꯑꯁꯤ ꯄꯥꯕꯨꯡꯅ ꯇꯝꯖꯅꯤꯡꯗꯨꯅ ꯂꯥꯛꯆꯔꯤꯕ ꯀꯔꯝꯕ ꯑꯔꯨꯕ ꯊꯕꯛꯀꯤꯅꯣꯅꯦ ꯏꯕꯨꯡꯉꯣ? ꯄꯥꯕꯨꯡ ꯊꯤꯀꯥꯒ ꯃꯔꯤ ꯂꯩꯅꯅ ꯑꯩ ꯁꯤꯂꯣꯡꯗ ꯆꯠꯀꯗꯕꯅꯤ ꯌꯨꯝꯗ ꯍꯥꯟꯅ ꯆꯪꯉꯝꯃꯒ ꯁꯤꯂꯣꯡꯗ ꯑꯃꯨꯛ ꯆꯠꯈꯤꯗꯧꯅꯤ ꯑꯣ ꯑꯗꯨꯗꯤ ꯅꯪꯒꯤ ꯄꯥꯕꯨꯡ ꯑꯃꯗꯤ ꯅꯪꯒꯤ ꯃꯔꯨꯞꯁꯨ ꯃꯐꯝ ꯑꯁꯤꯗ ꯂꯥꯛꯀꯅꯤꯅ ꯇꯧꯔꯤꯁꯤꯗꯤ ꯅꯪꯗꯤ ꯎꯅꯔꯔꯣꯏꯗ꯭ꯔꯥ? ꯑꯩ ꯃꯈꯣꯏꯒ ꯎꯅꯕ ꯅꯪꯅꯕ ꯁꯣꯏꯗꯅ ꯂꯥꯛꯆꯒꯦ ꯊꯕꯛꯀꯤ ꯃꯇꯥꯡꯅ ꯌꯥꯗꯅ ꯇꯧꯕꯅꯤ ꯇꯥꯃꯪꯒꯤꯗꯤ ꯑꯗꯨꯝ ꯂꯩꯍꯧꯅꯤꯗ ꯄꯥꯕꯨꯡ ꯍꯣꯏ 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 ꯀꯝꯗꯧꯅꯤ ꯊꯕꯛꯅꯤ ꯍꯦꯟꯅ ꯂꯨꯏꯗꯅ ꯁꯣꯏꯗ ꯉꯥꯝꯗꯅ ꯆꯠꯂꯨꯀꯣ ꯌꯥꯔꯕꯗꯤ ꯃꯌꯥꯝ ꯁꯤꯗ ꯂꯩꯔꯤꯉꯩꯗꯅꯦ ꯅꯪ ꯑꯃꯨꯛ ꯍꯜꯂꯛꯎꯀꯣ ꯑꯩ ꯁꯣꯏꯗꯅ ꯍꯟꯖꯔꯛꯀꯦ ꯑꯗꯨꯗꯤ ꯑꯩ ꯍꯌꯦꯡ ꯑꯌꯨꯛꯀꯤ ꯕꯁꯇ ꯌꯥꯎꯖꯈ꯭ꯔꯒꯦ ꯃꯪꯒꯣꯜ ꯑꯣꯏꯔꯣ ꯃꯪꯒꯣꯜ ꯑꯣꯏꯔꯣ ꯂꯩꯀꯥ ꯑꯃꯝꯕꯁꯤꯗ ꯀꯩꯗꯧꯔꯤꯅꯣ ꯀꯔꯝꯕ ꯀꯌꯥꯃꯨꯛ ꯌꯥꯝꯅ ꯂꯨꯕ ꯊꯕꯛꯅꯣ ꯅꯪꯅ ꯑꯁꯨꯛ ꯂꯨꯔꯕ ꯇꯥꯟꯖꯥ ꯑꯁꯤꯗ ꯑꯩꯕꯨ ꯊꯥꯗꯣꯛꯇꯨꯅ ꯆꯠꯀꯗꯧꯔꯤꯕꯁꯦ ꯑꯣ ꯑꯗꯨꯗꯤ ꯅꯪꯁꯨ ꯄꯥꯎꯁꯤ ꯇꯥꯔꯦ ꯅꯠꯇ꯭ꯔꯥ ꯌꯥꯝ ꯐꯔꯦ ꯅꯪꯉꯣꯟꯗ ꯇꯥꯛꯂꯝꯗꯦ ꯍꯥꯏꯒꯅꯤ ꯍꯥꯏꯗꯨꯅ ꯄꯥꯕꯨꯡꯅ ꯄꯥꯎꯁꯤ ꯇꯝꯂꯝꯕꯅꯤ ꯅꯤꯡꯊꯦꯝ ꯅꯪ ꯑꯩꯕꯨ ꯊꯥꯗꯣꯛꯂꯒꯦ ꯈꯜꯂꯕ꯭ꯔꯣ ꯏꯁꯥꯅ ꯌꯥꯅꯤꯡꯗ ꯌꯥꯅꯤꯡꯗꯅ ꯑꯩꯕꯨ ꯃꯤꯒꯤ ꯑꯣꯏꯈ꯭ꯔꯣ ꯍꯥꯏꯕ꯭ꯔꯣ ꯀꯔꯤꯒꯤꯅꯣ ꯅꯪꯅ ꯑꯩꯕꯨ ꯑꯁꯥ ꯀꯨꯝꯍꯩꯗ ꯂꯪꯁꯤꯟꯅꯕ ꯍꯣꯠꯅꯔꯤꯕ ꯑꯃꯨꯛꯇ ꯇꯞꯊꯈꯣ ꯑꯩꯅ ꯅꯪꯕꯨ ꯀꯩꯗꯧꯉꯩꯗ ꯊꯥꯗꯣꯛꯀꯦ ꯈꯟꯗꯦ ꯃꯇꯥꯡꯅ ꯌꯥꯗꯗꯨꯅ ꯇꯧꯕꯅꯤ ꯑꯩ ꯁꯣꯏꯗꯅ ꯅꯪꯕꯨ ꯊꯨꯅ ꯂꯧꯕ ꯂꯥꯛꯀꯅꯤ ꯅꯪ ꯍꯜꯂꯛꯇ꯭ꯔꯕꯗꯤ ꯑꯩꯗꯤ ꯍꯨꯆꯥꯠꯅ ꯁꯤꯒꯅꯤ ꯈꯪꯉꯣ ꯍꯩꯗꯤ ꯑꯉꯥꯎꯕꯤꯁꯤꯗꯤ ꯂꯩꯉꯣꯏ ꯑꯩꯒꯤ ꯃꯔꯨꯞ ꯕꯥꯔꯨꯅꯤꯗꯣ ꯌꯥꯝꯅ ꯐꯕ ꯌꯥꯝꯅ ꯆꯝꯕ ꯃꯤꯅꯤ ꯑꯩ ꯍꯜꯂꯛꯇ꯭ꯔꯤꯉꯩꯗ ꯃꯥ ꯂꯥꯛꯂꯕꯗꯤ ꯅꯪꯅ ꯃꯥꯕꯨ ꯍꯔꯥꯎ ꯍꯔꯥꯎ ꯇꯧꯕꯤꯌꯨ 이반이기 말이시 그이동의도 멍원다 큰배야 되고 하이 이베마 라이카 나무 가다이다 라이게 이베마 오 마마 깨들어게 에이스텔라예 가다이다 너마는 고마이시나 짱크롤레가 이마 바보는 강크러가 바즈디 능 아이나 하이키버싱도 그이동의도 까오구노 능 투나 로고 닉템 투나 로고 ꯂꯩꯀꯥ ꯅꯪ ꯑꯩꯕꯨ ꯋꯥꯔꯧꯒꯅꯨꯀꯣ ꯃꯔꯨꯞꯀꯤ ꯅꯨꯡꯁꯤꯕꯅ ꯄꯨꯟꯈꯤꯕꯅ ꯅꯪꯒꯤ ꯅꯨꯡꯁꯤꯕꯕꯨ ꯃꯤꯔꯥꯏꯕ ꯇꯥꯈ꯭ꯔꯦ ꯍꯟꯗꯛꯀꯤ ꯃꯄꯣ ꯑꯁꯤꯗꯗꯤ ꯅꯪꯒꯤ ꯅꯨꯡꯁꯤꯕꯒꯤ ꯂꯃꯜ ꯁꯤꯡꯕ ꯉꯝꯒꯅꯤ ꯊꯥꯖꯗ꯭ꯔꯦ ꯑꯩꯕꯨ ꯉꯥꯛꯄꯤꯌꯨꯀꯣ ꯂꯩꯀꯥ
ताइबुंग हेक्ट लेंसलो फनी फनी या इबुंग बानी लेंसलो कोई गनो फनी फनी लेंसिन से ताइबुंग एकोई बाय नमस्ते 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 लेंसिन से अखोई युमान सिदी नातई चाव नते ताइबुंग नोंने बिनो को ए करी वानो इबुंगो तो मालो असुक निंथीना फजना पालिबो युमबो हे ताइबुंग होइगे कइनो चाना थंगनबा चा नुंगा दु तौरोदना होय तौजरअगे अइगी चा निंथेमदी उदेना मादी ठिकागी थबक अमगी इम्फालदा थोखिबनी शिलोंगदा मुक चटकिनि हारमिना ताइबुंगोगा पाउ फाउनो बिदब्रा अखोई सिदा लाखना हैबा बाबाना हना पाउ पीदब्रा पीहोद्रे अइना मंगोंदा सरप्राइज अमा पीगे खनबनी अदु शिलोंगदा टेलीकॉम डिपार्टमेंट की अचौबा टेंडर अमाबुदी लेबनी अदुदा मादी अइगोंदा चटकनी सु ताकलमदे सिनिने इबुंगो तो मालो थबकी मी हाइबसिदी अदुगा ताइबुंगो खोइना जिरिदे क्याम कुइना लेबिगिदोरिबा लाइफम साफम सिना कमाइन तौने सिनसेबा ए लाइफमगिदमक्तदी थोइदोकना वाबिरुनो इबुंगो होटेल अमदा हेक्टर लेरगा लोइरे अइना लेरिंगसिदा थबकी फिबमसु येंसिनजबा पामजबा ए कदाइदिगिनोदा सिदला आगबो करिगी होटेल दे लेदुइनो नुंगाइरबसु नुंगाइत्रबसु अइगी युमसे लेमिनरगा लोइरे केनो होइदा याइदा इनाउसिदी लाओ ताइबुंगो आइगी इचा नुपीनी ममिंगना लेका कौवे बाबू पियो नखोई पाबुंगी चादो पियो बाबा चा पाइसे ममो चा पाइबियो यारे फमो फम्मुने नंगसु वरी सासी अदुदा फमो इचादी ओंथोकनी इंग तपख्रेदा क्लास दी कराई फाउ तमलबा बी पास तौजरे पाबू इस याम तम पोटनीना अदुनी सासीदी नुपी हाइबसिदी इंग तपकदबनी यामना ज्ञान तागदबनी चलो नंगी अतोपना थौ तौजरुरो चलो फनी पाबू इबुंगो तो मालो नंगदी ओंथोकना नाराइबक फखरेदा अमत पोक्चरबसु नचानुपीसी सनागुंबा हेकपोई खंगदेदा ताइबुंगो ईश्वर की थौजाल हाइबदुनी कइनोमतंग जाउगेबा करी ओइरमदो अइबु कौबिरब्रा अइने खनबददी अइखोइ हानसु उनख्रे नत्रा काउटे ए हजि फाबो निंसिंजरी थैंक गॉड कौबियमद्रिबसिमा आइगिदी इराइबा याम फबने आइगी मरुप निंथेमबुदी खंबिबा नत्रा होय खंजे इबानी याम लुना याम नुसिनना मादी याम फबा अदुगा याम सुचमजबा मिने माना आइगिदमक नत्रगा अइना मागिदमक तौबुंगमलोइदबा थबक करिसु लेथि कइदोरे लेका अइगी वाहिदा असोइबा याउख्रब्रा याउदे वा हाइबा लोइरपति अइ चचबा याद्रा वाफम अमतंगा
이바니기 말함다 아할라만 칭나 앙나리보 와펌시다 낭기 오이바 못보 그리 레이버게 아이 강저비 야가드라 ꯑꯩꯗꯤ ꯏꯃꯥ ꯏꯄꯥꯒꯤ ꯃꯤꯠꯌꯦꯡ ꯈꯥꯗ ꯂꯩꯖꯔꯤꯕꯅꯤ ꯑꯩ ꯏꯁꯥꯒꯤ ꯃꯣꯠ ꯑꯃ ꯍꯥꯏꯕ ꯂꯩꯖꯗꯦ ꯅꯪꯒꯤ ꯅꯨꯡꯁꯤꯕꯗ ꯉꯥꯎꯔꯦ ꯑꯩꯗꯤ ꯅꯪꯒꯤ ꯅꯨꯡꯁꯤꯕꯗ ꯉꯥꯎꯔꯦ ꯑꯩꯗꯤ 이제 애기들 하리버시니 애기 말라다나 또빠 까나다스 로호가 ngaplo hauzik oirakliba phibamsida mala hauzik phawa lakribase aibu mirarage khanba natra ngai kholeka kapkhino ningthiamna nangbu mirai gani haibati ai thajati magi aruba thadokpa yadaba thabak leirangani ye nangsu kharadi khanthaba tabani bema aidi mana ngaram haibagi ngaibani natrabadi nahana ai pukningi wase makhoida loina phongdoklangadabani lakini hairaga hayeng aroiba matamdu phoba mahak lakrabadi kumdawba iche adubu haiba nongmani ni dangdi ngai duna yengkhisi kaidawrage adu phauba laktradi kari tausige haibado amuk khanaraga loiredana iche hauzik ima kholdubu karino aisu khangde lako yengosi lako kanasu leiteda yum leima oiram tare nate ibema wakaldo onare aingonda aduguma wakal amata khanba leijade aigi haibabu makhoi masel nungsinana chana chinana mapunsi lenja howa bas maduma khaktani ताइबुंगोगी वाखन्नाबो अदु यौरबदी अखोइगिदी करि निंगाय लेजदे अखोइगिदी इखुना सरगा लांबा फंबगुंबनी ताइबुंगो अदुदी इबुंगो तोमालो नयामबदी वाफमसी स्वाइदा सुम यानरे खंजरे अदु इनाउगी मोट करी लेबा अमुक्ता हायुदना ताइबुंगो नानाउगी थोदोकपा मोट लेजदे आइगी हाइबबु मोय पाबुगी मोसु अमतनी ताइबुंगो ताइबुंगो अमदी इबुंगो बारिनिना लेपिरबदी अखोइगिदी अयरपा अमता लेजररोय ताइबुंगो याम नुंगाइजरे इबेमा अदुगा वाफम अमतंगा होदोकजनिंगी हेक्ते ताकपियु ताइबुंगो अइने इम्फालदा हंद्रिङै सिदा लेरिङै सिदा अंगांग अनिगी वारोय पोट पुबगी थौरमसी चावना पांथोकजनिंगी अइगी माइकैदगी अहलमन मरी मता थोइदोकपा याउद्रबसु करिसु काइदे खल्ली हयेंग लोहोंगबदा मयाम पुमनमक लाक्लगा लोइरे ताइबुंगो मदुगी दमक्तदी थोइदोकना सिंगनाबिरुनुदा थौरमदो चावना हेक पांथोअगा लोइरे अफबा नुमि अमदुम लेपथोकनरसी बाबा नंगसु लाएदना बाबा अखोइने इम्फालदा हंद्रिङै ngasi nong nini sida afaba numit ama yenglaga nabaniगी waroi pot pubagi thauram pangthoklamba haina lepnare maduda nangna kari hairiba बाबा होइना सिनबिबा थबकतुदा आइगिदे करि स्वाइसे निंगा लेजते अदा बाबा याम लुब थबा मगी आई हौजिमा इम्फाल जतब याद्रे करिनो ने पामसा नंगी दमा मसिदगी हेना लुबा करम थबा म लेरिबुगे बाबा मधु एक्सप्लेन तौरनबा हौजिक आइंगोंदा मतम लेजे
ꯑꯩꯕꯨ ꯊꯥꯖꯕꯤꯌꯨ ꯑꯩ ꯌꯥꯝ ꯊꯨꯅ ꯃꯨꯛ ꯂꯥꯅꯕ ꯍꯣꯠꯅꯖꯒꯦ ꯊꯧꯔꯝ ꯑꯗꯨ ꯅꯪꯅꯕ ꯑꯩ ꯁꯣꯏꯗꯅ ꯌꯧꯖꯔꯛꯀꯅꯤ 바루니 바디 밥 아무 따드레 나띠 까리기노 낭나 따봉어 짜짜라스노 까이수 까이디 마기 소이다나 로바 타바 말레랑거니 파레 파레 짜짜르로 아두가 앵어이 투나 할락나 버허노바 아이코이 마얌 낭봉 나이롱 가도리바니 강나브라 ꯑꯗꯨꯏ ꯕꯕꯥ ꯑꯩ ꯆꯠꯂꯨꯈꯤꯒꯦ ꯕꯕꯥ ꯏꯃꯥ ꯑꯩ ꯆꯠꯂꯨꯈꯤꯒꯦ ꯆꯠꯂꯨꯔꯣ ꯆꯠꯂꯨꯔꯣ 이베마 마탐시 야나 팅크레 tumnanaba tawrodana Pabung, ay tumningdri. Pabung wala tumbiruro. leka ipana haripse munna tawne ipana nangbu nungaina noktuna lengkiba punsido yengjaba pami isagi apamba ningbada ipana kaidungaidasu yeningdi adubune leka naha oiringai mapung phadribu wakhalna lamjingdunane lemoriba tungi punsi wahanba pamdene Pabunggi, aning ba apamba do? Nasa hekta habiyo. Idema namano honariba thaurang sisu nangi punsina nungaina lenkinaba ngaktani matang asida nangna aikogi mai ngalatrabadi migi mamangda aikogi jatse lekha tana mangkhraganine Pabung, Pabung hoy na ay mingon na thajadring ay nasagi pukning iwati ang bikrabla lan thum paisakag tana nasagi tonggi punsida dugay na linawa ni kanbra adubu bema magi puningi wa nangmu kadai phobu yongna khanglabage hauzik chirab matam asi phawbada masa yorpadi lairagani pawma phawba khang tibasigi maramda kani Pabung, ay itamoy na kanda tajay mak soy na lalaki ni mak soy na lalaki ni Pabung mak soy na lalaki ni Angang sa, nakoy po tuloy sa loko. Ibungo, nang mataw-taw ang kakalo. Ibungo, lang kisakri da somdang da tangjalo. Bima, nakola eda na. Hoy, Zango, ine. zango, zango. Pusalo. Ibungo, somda pampamu, som zango. Ay ma, mo pa bungo, tay bungo hoy la e. Lengsin biro tay bungo. Tay bungo hoy mayam lakpa ngay jerami bani. 이bungo 바르니디 여럭드리브로 hauzik phawbudi yauraktri bema kari tawrabano khangde yaurakpadi mayarabani thoina nunang birunu taibungo marane yogjaranida soidana aruba tabama laiduna torijani hoi hoi bungo angangsinggi waroi pot pubagi thauram su loirabanina aisu hayengsi yumda hallasira haidana khalliba kainone taibungo akhoi nongmane ni dang laimina basida akhoi masen tatok tasin taunaduna luhong base mai pakna pangthok taba yada bane taibungo aduni ne bema aisu yum yauraga madugi amuk chen chongludaba yadriba salamdai sida ngang masel masak khangna jaba oina ngasigi chaklen asimatang sinjaningduna tawbuni ibema hoina pangwa wabire waro biba yadeko 마두기다막다디 토이독대다 따이붕어 하이마
이붕어수 여비레에다나 ꯑꯩꯈꯣꯏꯗꯤ ꯀꯔꯤ ꯇꯧꯈ꯭ꯔꯕꯅꯣ ꯍꯥꯏꯗꯅ ꯅꯨꯡꯁꯥ ꯊꯤꯗꯅ ꯍꯧꯖꯤꯛꯇ ꯋꯥꯔꯤ ꯁꯥꯟꯅꯔꯝꯃꯤꯕꯅꯤ ꯃꯕꯦꯝꯃ ꯑꯩ ꯌꯥꯗꯗꯅ ꯈꯔ ꯊꯦꯡꯗꯣꯛꯈ꯭ꯔꯦ ꯅꯠꯇꯦ ꯅꯪꯕꯨ ꯅꯪꯒꯤ ꯃꯔꯨꯞ ꯅꯤꯡꯊꯦꯝꯗꯨꯕꯨ ꯊꯦꯡꯅꯔꯝꯕ꯭ꯔꯣ ꯕꯕꯥ ꯃꯁꯥꯗꯤ ꯎꯅꯕ ꯐꯪꯂꯛꯇ꯭ꯔꯦ ꯑꯗꯨꯕꯨ ꯐꯣꯟꯗꯗꯤ ꯄꯥꯎ ꯐꯥꯎꯅꯈ꯭ꯔꯦ ꯕꯕꯥ ꯃꯥ ꯊꯕꯛꯄꯨꯗꯤ ꯌꯥꯝ ꯆꯤꯜꯂꯤ ꯍꯥꯏ ꯑꯗꯨꯕꯨ ꯑꯩꯅꯗꯤ ꯂꯥꯛꯇꯕ ꯌꯥꯔꯣꯏ ꯍꯥꯏꯈ꯭ꯔꯕꯅꯤ ꯀꯔꯤ ꯍꯥꯏꯕ 이bungo ꯂꯥꯛꯑꯅꯤ 이bungo 또 말로 이사 ꯅꯤꯡꯊꯦꯝ ꯁꯣꯏꯗꯅ ꯂꯥꯛꯑꯅꯤ 마기 마루 바루니노부 하이크르바디 까나나 수마부 팅방 암러로 ꯑꯗꯨꯗꯤ ꯇꯥꯏꯕꯨꯡꯉꯣ ꯂꯦꯛꯁꯤꯟꯅꯕ ꯇꯧꯔꯁꯦ ꯍꯣꯏ ꯄꯥꯕꯨꯡ 랭진씨 딸궁 랭진씨 야래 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 이사싱 ngasi mayam sakhang maikhang na bo oina chaklen macha matang sinbasida mayam pumnamak harau harau chaminasiko aduga ꯑꯩꯈꯣꯏ ꯃꯌꯥꯝ ꯁꯛꯈꯪ ꯃꯥꯏꯈꯪꯅꯕꯁꯤꯗ ꯑꯩꯅ ꯑꯩꯒꯤ ꯃꯔꯨꯞ ꯅꯤꯡꯊꯦꯝꯕꯨꯁꯨ ꯌꯥꯎꯍꯟꯅꯤꯡꯉꯤ ꯑꯗꯨꯕꯨ ꯃꯍꯥꯛ ꯍꯧꯖꯤꯛꯃꯛꯀꯤꯗꯤ ꯃꯐꯝ ꯑꯁꯤꯗ ꯌꯧꯔꯛꯇ꯭ꯔꯤ ꯃꯥ ꯁꯣꯏꯗꯅ ꯂꯥꯛꯀꯅꯤ ꯑꯗꯨꯅ ꯃꯌꯥꯝ ꯃꯥ ꯂꯥꯛꯄ ꯐꯥꯎꯕꯗꯪꯗꯤ ꯃꯥꯕꯨ ꯉꯥꯏꯃꯤꯟꯅꯈꯤꯁꯤꯀꯣ ꯑꯗꯨꯗꯤ ꯅꯤꯡꯊꯦꯝ ꯉꯥꯏꯕ ꯑꯣꯏꯅ ꯂꯩꯀꯥꯗꯒꯤ ꯏꯁꯩ ꯑꯃ ꯇꯥꯊꯣꯛꯁꯤ ꯇꯥꯊꯣꯛꯁꯤ ꯇꯣꯛꯑꯣ ꯏꯅꯥꯎꯁꯤꯗꯤ ꯀꯩꯗꯧꯋꯦꯒꯦ ꯀꯅꯥꯅ ꯈꯪꯅꯤ ꯃꯥꯕꯨ ꯂꯥꯛꯄ ꯉꯥꯏꯕꯗ ꯃꯇꯝ ꯉꯥꯏꯍꯥꯛꯇ ꯑꯣꯏꯔꯁꯨ ꯁꯥꯡꯗꯣꯛꯀꯅꯤ ꯁꯛꯇꯣꯛꯑꯣꯕ
닉템, 아유, 그러기로 하여. 난 나의 모습 얌나와 할리바, 나의 모습 그랑 할리바. 난 나에게 눅시바고, 까리엠 나도 날락나리브라. 세, 뻐콤비요. 까리기 좀 날라이브로. 난 나의 몸이라에게 갈라버리대. 아유, 세. 뻐콤비요, 닉템. 아유. 뭉시바 angakpani nanginagol marup ni thiam aina singnaram batumok chumle ai hisang yeng mai pakle 바로니, 아이 봉tung 학비요. 아이, 낭이 마음도 얌 란그래. kari wano maro marup ki thamoy bo aina hana masak khangudaba aigi iralne ngapiu haijagadabadi aina namodare nangna igon haijagadaba natte 바로니, aseman ningthem aina mafam asida lakti phawdi nanga leikagi leinaramba ai khangude adubu thamoi sida asum jingnaba madi phawki ai asengbodo kaino khangninki nongma ngai kholega kap khino ningthiamna nangbu miraigani haibati ai thajati magi aruba thadokpa yadaba thabak leirangani ye nang sukharadi khanthaba tabani bema Tamo, nawai khoi tamo na aingondda sithi tharakpada tamogi sithi ma yauri. Tamo thengna dabduda pidraba. Puthoro ura. puthoro chalo my dear. 타복나 senkhibana. nangonda sithi ama phawa iba ngamkidi. Aibu warogano. Adugi sumatakta. Ari amada sithi paduna. Nangi study matam hatpa pamde. Nang na imphana thorolba matung. Sithi se hek phangbaga thintadana jiri da lao. Mafam sida aina nangonda kanagumi amaga sakang nange. Mahak atay kanasu nate. Noma imoinu ibem pokila singda thengna kibi. Imoinu ibem pokna sayol tobi kibaduni. Mamingna leka kawi. Hojikti ma ai thamoi sakang nare. Nahaki maru ningthem. mimia adudi nui tamuda kadik to waya number nangonda lebra Leye tamo. Nongma nangna aibu nanggi nungsimi yengna yengbirappo mikupto.
ꯅꯨꯃꯤꯠ ꯊꯥ ꯑꯁꯤꯅ ꯍꯦꯛ ꯂꯩꯔꯤꯃꯈꯩ ꯑꯩ ꯅꯪꯕꯨ ꯉꯥꯏꯈꯤꯅꯤ ꯄ꯭ꯔꯤꯇꯤ ꯀꯩꯗꯧꯔꯦ ꯄ꯭ꯔꯤꯇꯤ ꯑꯗꯨꯃꯨꯟꯅ ꯌꯦꯡꯉꯤꯗꯤ ꯅꯪ ꯑꯩꯕꯨ ꯃꯁꯛ ꯈꯪꯗ꯭ꯔꯕꯣ ꯕꯥꯔꯨꯅꯤ ꯅꯪ ꯃꯐꯝ ꯑꯁꯤꯗ ꯃꯥꯅꯦ ꯑꯩꯅꯦ ꯄ꯭ꯔꯤꯇꯤ ꯄ꯭ꯔꯤꯇꯤ ꯑꯩꯕꯨ ꯉꯥꯛꯄꯤꯌꯨ ꯑꯩꯅ ꯅꯪꯒꯤ ꯅꯨꯡꯁꯤꯕꯕꯨ ꯂꯠꯅ ꯑꯩ ꯌꯥꯝ ꯅꯤꯡꯉꯝꯂꯛꯇ꯭ꯔꯦ ꯄ꯭ꯔꯤꯇꯤ ꯕꯥꯔꯨꯅꯤ ꯄ꯭ꯔꯤꯇꯤ ꯑꯩ ꯅꯪꯕꯨ ꯎꯅꯤꯡꯕꯅ ꯃꯐꯝ ꯃꯇꯝ ꯌꯦꯡꯗꯅ ꯅꯅꯥꯛꯇ ꯍꯦꯛꯇ ꯂꯥꯛꯂꯕꯅꯦ ꯍꯥꯏꯌꯨ ꯄ꯭ꯔꯤꯇꯤ ꯅꯪ ꯑꯩꯕꯨ ꯉꯥꯛꯄꯤꯔꯔꯣꯏꯗ꯭ꯔꯥ ꯕꯥꯔꯨꯅꯤ ꯃꯤꯀꯨꯞ ꯈꯨꯗꯤꯡ ꯅꯪꯒꯤ ꯑꯁꯤꯒꯨꯝꯕ ꯋꯥꯍꯩꯁꯦ ꯇꯥꯅꯅꯕ ꯉꯥꯏꯖꯔꯛꯄꯅꯤ ꯉꯁꯤꯗꯤ ꯅꯪꯅ ꯑꯩꯒꯤ ꯅꯤꯡꯖꯔꯛꯄꯁꯦ ꯇꯨꯡꯍꯟꯕꯤꯔꯦ ꯅꯤꯡꯊꯦꯝ ꯑꯩꯅ ꯉꯛꯂꯤꯕꯗꯤ ꯅꯪꯅ ꯍꯧꯖꯤꯛ ꯐꯥꯎꯕ ꯑꯩꯒꯤ ꯊꯃꯣꯏꯕꯨ ꯃꯁꯛ ꯈꯪꯂꯝꯗꯕꯁꯤꯅꯤ ꯕꯥꯔꯨꯅꯤ ꯃꯔꯨꯞ ꯅꯪꯅ ꯑꯩꯒꯤꯗꯃꯛ ꯀꯠꯊꯣꯛꯂꯒꯦ ꯈꯜꯂꯤꯕ ꯅꯪꯒꯤ ꯊꯋꯥꯏꯗꯒꯤꯁꯨ ꯍꯦꯟꯅ ꯅꯨꯡꯁꯤꯖꯔꯕ ꯄꯣꯠꯁꯛꯇꯣ ꯑꯩꯅꯗꯤ ꯅꯪꯒꯤ ꯅꯐꯝꯗ ꯑꯃꯨꯛ ꯀꯠꯊꯣꯛꯄ ꯉꯝꯂꯣꯏ ꯈꯟꯕ꯭ꯔꯅꯦ ꯃꯔꯨꯞ ꯑꯩꯕꯨ ꯑꯗꯨ ꯄꯨꯛꯆꯦꯜ ꯄꯤꯛꯄ꯭ꯔꯅꯦ ꯅꯤꯡꯊꯦꯝ ꯅꯪꯒꯤꯗꯃꯛꯇꯤ ꯃꯔꯨꯞ ꯂꯩꯀꯥꯗꯤ ꯊꯝꯕꯨ ꯊꯝꯀꯣ ꯊꯋꯥꯏ ꯑꯁꯤ ꯊꯥꯗꯣꯛꯂꯕꯁꯨ ꯀꯔꯤꯃꯠꯇ ꯆꯤꯡꯅꯕ ꯂꯩꯔꯣꯏ ꯃꯔꯨꯞ ꯋꯥꯈꯟ ꯊꯦꯟꯕ ꯑꯩꯒꯤ ꯁꯥꯖꯠꯅꯤ ꯑꯩ ꯅꯉꯣꯟꯗ ꯌꯥꯝꯅ ꯂꯥꯟꯈ꯭ꯔꯦ ꯃꯔꯨꯞ ꯅꯤꯡꯊꯦꯝ ꯍꯧꯖꯤꯛ ꯂꯨꯔꯤꯕꯗꯤ ꯃꯤꯅ ꯑꯩꯕꯨ ꯎꯔꯒ ꯆꯤꯕꯣꯟ ꯉꯥꯡꯅꯕ ꯑꯩꯒꯤ ꯏꯃꯨꯡ ꯃꯅꯨꯡꯅ ꯆꯣꯞꯄ ꯅꯪꯕꯗꯨ ꯅꯠꯇꯦ ꯂꯨꯔꯤꯕꯗꯤ ꯊꯃꯣꯏꯅ ꯀꯔꯤ ꯍꯥꯏꯔꯦ ꯍꯥꯏꯕꯁꯤꯅꯤ ꯅꯪꯒꯤ ꯊꯃꯣꯏꯅ ꯀꯔꯤ ꯍꯥꯏꯔꯤ ꯂꯩꯀꯥꯒꯤ ꯊꯃꯣꯏꯅ ꯀꯔꯤ ꯍꯥꯏꯔꯤ ꯃꯁꯤꯅꯤ ꯂꯨꯔꯤꯕ ꯕꯥꯔꯨꯅꯤ ꯅꯤꯡꯊꯦꯝ ꯑꯩꯁꯨ ꯑꯩꯒꯤ ꯊꯃꯣꯏꯁꯤꯅ ꯀꯔꯤꯅꯣꯃꯗꯤ ꯍꯥꯏꯔꯤ ꯇꯥꯃꯪꯒꯤ ꯅꯤꯡꯊꯦꯝ ꯑꯩꯒꯤ ꯊꯃꯣꯏꯅ ꯍꯥꯏꯔꯤꯕꯁꯦ ꯃꯍꯥꯛꯄꯨꯅꯤ ꯅꯤꯡꯊꯦꯝ ꯃꯍꯥꯛꯄꯨꯅꯤ ꯄ꯭ꯔꯤꯇꯤ ꯃꯍꯥꯛ ꯃꯥꯅꯤ ꯅꯤꯡꯊꯦꯝ ꯕꯕꯥꯅ ꯃꯇꯝ ꯄꯨꯝꯅꯃꯛꯇ ꯅꯁꯥꯒꯤ ꯌꯥꯏꯐꯅꯕ ꯅꯁꯥꯒꯤ ꯑꯄꯥꯝꯕ ꯅꯨꯡꯉꯥꯏꯅꯕ ꯊꯤꯕꯤꯔꯤꯕ ꯂꯝꯕꯤꯗꯨꯗ ꯃꯥꯕꯨ ꯄꯨꯟꯁꯤ ꯆꯨꯞꯄꯒꯤ ꯈꯣꯡꯂꯣꯏ ꯑꯣꯏꯖꯒꯦ ꯄꯥꯕꯨꯡ ꯌꯥꯔꯦ ꯍꯥꯏ ꯃꯤꯁꯥ ꯁꯥ ꯂꯥꯎ ꯆꯪꯉꯛꯑꯣ ꯅꯄꯥꯕꯨꯡꯕꯨ ꯈꯨꯔꯨꯝꯃꯨꯔꯣ ꯌꯥꯔꯦ ꯑꯗꯨꯗꯤ 이봉호 ꯇꯣꯃꯥꯜꯂꯣ ꯑꯩꯈꯣꯏꯒꯤ ꯂꯨꯍꯣꯡꯕꯁꯤꯗꯤ ꯑꯃꯨꯛꯇꯗ ꯑꯅꯤꯃꯛ ꯍꯣꯡꯕ ꯇꯥꯔꯦꯗꯅ ꯄꯥꯕꯨꯡ ꯑꯅꯤꯃꯛ
ꯏꯃꯥ ꯏꯕꯦꯝꯃꯁꯨ ꯑꯩꯈꯣꯏ ꯂꯨꯍꯣꯡꯕꯁꯤ ꯑꯍꯨꯝ ꯁꯨꯕꯝ ꯊꯣꯛꯏꯗ 이해 아이디 까오부 까오루래드나 아두다 한기 까이나부 한기 봐봐 ꯃꯌꯥꯝ ꯄꯨꯝꯅꯃꯛ ꯑꯩꯈꯣꯏ ꯁꯨꯞꯅ ingau ngau re aigi wakhal se ngasidi nangi nungsibada ngau re aidi ayuk nungthil ani makta nangna kaura boita ningle aidi